ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯧꯅ ꯈꯨꯔꯨꯝꯖꯔꯤ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ ꯋꯥꯔꯤ ꯑꯁꯤꯕꯨ ꯏꯕꯤꯔꯛꯄꯅ ꯖꯦꯅꯤꯁ ꯊꯧꯅꯥꯎꯖꯝ ꯍꯧꯖꯤꯛ ꯃꯌꯥꯝꯗ ꯋꯥꯔꯤ ꯑꯁꯤ ꯂꯥꯟꯊꯣꯛꯇꯨꯅ ꯇꯥꯍꯟꯖꯗ꯭ꯔꯤꯉꯩ ꯃꯉꯣꯏꯅꯅ ꯑꯏꯕꯒꯤ ꯃꯥꯏꯀꯩꯗꯒꯤ ꯋꯥꯔꯣꯜ ꯈꯔꯗ ꯋꯥꯔꯤ ꯑꯁꯤ ꯃꯃꯥꯡ ꯊꯛꯇ ꯍꯥꯞꯆꯈ꯭ꯔꯕ ꯑꯉꯥꯎꯕꯤ ꯐꯖꯇꯣꯟ ꯍꯥꯏꯔꯤꯕ ꯋꯥꯔꯤ ꯑꯗꯨꯒꯤ ꯃꯈꯥ ꯆꯠꯊꯖꯔꯛꯄ ꯁꯔꯨꯛ ꯅꯠꯆꯗꯦ ꯃꯌꯥꯝꯒꯤ ꯀꯣꯃꯦꯟꯠꯁꯤꯡ ꯑꯃꯗꯤ ꯅꯨꯡꯁꯤꯕꯤꯕ ꯑꯗꯨꯅ ꯃꯃꯤꯡꯁꯤꯡ ꯑꯁꯤ ꯂꯧꯊꯣꯛꯆꯗꯨꯅ ꯑꯇꯣꯞꯄ ꯋꯥꯔꯤ ꯑꯃꯗ ꯑꯃꯨꯛ ꯁꯥꯒꯠꯆꯕꯅꯤ ꯃꯌꯥꯝꯅ ꯁꯄꯣꯔꯠ ꯇꯧꯕꯤꯕꯒꯤꯗꯃꯛꯇ ꯍꯟꯅ ꯍꯟꯅ ꯏꯀꯥꯏ ꯈꯨꯝꯅꯕ ꯎꯠꯆꯔꯤ ꯑꯃꯁꯨꯡ ꯔꯥꯏꯇꯔꯁꯤꯡꯕꯨꯁꯨ ꯍꯦꯟꯅ ꯍꯦꯟꯅ ꯅꯨꯡꯁꯤꯕꯤꯌꯨ ꯄꯨꯛꯅꯤꯡ ꯊꯧꯒꯠꯄꯤꯌꯨ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯒꯦ ꯃꯌꯥꯝ ꯄꯨꯟꯅ ꯇꯥꯃꯤꯟꯅꯔꯁꯤ ꯃꯤꯁꯤꯛ ꯃꯤꯔꯥꯈꯣꯜ ꯇꯥꯗ꯭ꯔꯕ ꯁꯖꯤꯛ ꯃꯁꯣꯡ ꯀꯥꯔꯕ ꯃꯇꯝꯅꯤ ꯑꯆꯧꯕ ꯕꯪꯒꯣꯔ ꯑꯃꯒꯤ ꯑꯆꯧꯕ ꯀꯥꯅꯨꯡ ꯑꯃꯗꯅꯤ ꯀꯥꯗꯨ ꯍꯦꯛ ꯌꯦꯡꯕꯗ ꯏꯆꯝ ꯆꯝꯕ ꯃꯤꯑꯣꯏ ꯑꯃꯒꯤ ꯀꯥꯗꯤ ꯃꯥꯟꯗꯦ ꯈꯨꯠꯁꯦꯝꯒꯤ ꯑꯣꯏꯕ ꯂꯩꯇꯦꯡ ꯀꯌꯥ ꯑꯃꯁꯨ ꯂꯩꯔꯤ ꯈꯨꯠꯍꯩꯕꯁꯤꯡꯇꯅ ꯃꯇꯝ ꯆꯪꯅ ꯈꯨꯠꯌꯦꯛ ꯆꯪꯅ ꯁꯦꯝꯂꯕ ꯃꯃꯜ ꯇꯥꯡꯂꯕ ꯄꯣꯠꯁꯛ ꯀꯌꯥ ꯑꯃꯁꯨ ꯀꯥꯗꯨꯒꯤ ꯃꯅꯨꯡꯗ ꯂꯩꯔꯤ ꯄꯤꯛꯇꯛ ꯇꯧꯅ ꯂꯩꯔꯤꯕ ꯊꯣꯡꯅꯥꯎ ꯃꯆꯥ ꯑꯗꯨꯒꯤ ꯅꯥꯀꯜ ꯑꯣꯏꯔꯞ ꯃꯨꯁꯤ ꯃꯨꯁꯤ ꯇꯧꯅ ꯉꯥꯜꯂꯤꯕ ꯊꯥꯡꯃꯩ ꯃꯆꯥ ꯑꯗꯨꯅ ꯑꯃ ꯃꯥꯅ ꯈꯨꯗꯨꯝ ꯆꯟꯁꯤꯟꯅꯕꯒꯤꯗꯃꯛꯇ ꯉꯥꯏꯗꯨꯅ ꯂꯩꯔꯤꯕ ꯀꯥꯗꯨꯒꯤ ꯃꯉꯥꯜꯁꯨ ꯑꯣꯏꯔꯤ ꯃꯔꯛ ꯑꯁꯤꯗ ꯑꯃꯨꯛ ꯇꯥꯔꯛꯏ ꯀꯅꯥꯒꯨꯝꯕ ꯑꯃꯅ ꯌꯥꯝꯅ ꯋꯥꯅ ꯁꯣꯔꯗꯨ ꯆꯥꯎꯅ ꯆꯥꯎꯅ ꯍꯣꯟꯕꯒꯤ ꯈꯣꯟꯖꯦꯜ ꯑꯃ ꯑꯃꯨꯛꯁꯨ ꯋꯥꯔꯕ ꯍꯛꯆꯥꯡ ꯑꯗꯨꯅ ꯇꯞꯅ ꯃꯆꯤꯟꯗ ꯑꯁꯨꯝꯅ ꯁꯣꯜꯂꯤ ꯅꯪ ꯀꯅꯥꯅꯣ ꯀꯔꯤꯒꯤꯅꯣ ꯅꯪ ꯂꯩꯕꯨ ꯑꯁꯨꯛ ꯑꯣꯜꯂꯤꯕꯁꯦ ꯉꯥꯏꯍꯥꯛ ꯋꯥꯅ ꯂꯩꯔꯨꯔꯕ ꯃꯇꯨꯡ ꯅꯨꯄꯥꯗꯨ ꯋꯥꯈꯜ ꯇꯥꯔꯛꯂꯕ ꯃꯥꯜꯂꯤ ꯃꯃꯤꯠ ꯑꯗꯨ ꯁꯠ ꯄꯥꯡꯊꯣꯔꯛꯇꯨꯅ ꯁꯣꯔꯗꯨ ꯁꯥꯡꯅ ꯁꯥꯡꯅ ꯍꯣꯜꯂꯤ ꯃꯪꯂꯥꯟ ꯑꯣꯏꯔꯝꯂꯤ ꯈꯜꯂꯨꯔꯤꯕ ꯋꯥꯈꯜ ꯑꯗꯨ ꯃꯆꯤꯟ ꯑꯗꯨꯗ ꯅꯣꯛꯐꯦꯠ ꯇꯧꯗꯨꯅ ꯑꯃꯨꯛ ꯁꯣꯟꯖꯩ ꯑꯍꯤꯡ ꯑꯁꯤꯗ ꯀꯔꯝꯕ ꯅꯨꯆꯥꯕꯨ ꯑꯣꯏꯔꯤꯒꯕ ꯑꯣꯟꯊꯣꯛꯄ ꯃꯪꯂꯥꯟ ꯆꯥꯅꯤꯗ ꯃꯆꯤꯟꯗ ꯑꯁꯨꯝꯅ ꯈꯖꯤꯛ ꯁꯣꯜꯂꯝꯗꯨꯅ ꯑꯃꯨꯛ ꯇꯨꯝꯊꯈ꯭ꯔꯦ ꯅꯨꯄꯥ ꯑꯣꯏꯕ ꯃꯍꯥꯛ ꯑꯗꯨ ꯃꯊꯪꯒꯤ ꯅꯨꯃꯤꯠꯅꯤ ꯅꯣꯡꯉꯥꯜꯂꯤ ꯄꯨꯡꯖꯥꯁꯤꯁꯨ ꯌꯥꯝꯅ ꯊꯦꯡꯂꯤ ꯑꯗꯨꯕꯨ ꯍꯧꯒꯠꯂꯛꯇꯦ ꯉꯔꯥꯡꯒꯤ ꯁꯛꯈꯪꯗꯕ ꯅꯨꯄꯥ ꯑꯗꯨꯗꯤ ꯃꯆꯥꯅꯨꯄꯥꯅ ꯁꯨꯛ ꯊꯦꯡꯂꯕꯁꯤ ꯐꯥꯎꯕ ꯇꯨꯝ ꯍꯧꯒꯠꯂꯛꯇꯕꯗꯨꯗ ꯃꯄꯥ ꯑꯣꯏꯔꯤꯕ ꯄꯨꯟꯈꯣꯏꯗꯨ ꯃꯅꯥꯛ ꯑꯗꯨ ꯂꯩꯔꯤꯕ ꯂꯥꯟꯃꯤ ꯑꯃꯗ ꯑꯁꯨꯝ ꯅꯣꯟꯁꯤꯟꯗꯨꯅ ꯍꯥꯏꯔꯛꯂꯝꯃꯤ ꯑꯆꯥꯟꯕ ꯑꯩꯒꯤ ꯏꯆꯥꯅꯨꯄꯥꯗꯨ ꯍꯧꯖꯤꯛ ꯐꯥꯎꯕ ꯍꯧꯒꯠꯂꯛꯇ꯭ꯔꯤꯅꯦ ꯑꯃꯨꯛꯇ ꯌꯦꯡꯂꯨꯁꯨ ꯆꯠꯂꯨ ꯂꯥꯟꯃꯤꯗꯨ ꯈꯖꯤꯛ ꯃꯀꯣꯛ ꯅꯣꯟꯗꯨꯅ ꯐꯒꯅꯤ ꯏꯅꯤꯡꯊꯧ ꯅꯅ ꯌꯦꯡꯖꯔꯨꯒꯦ ꯑꯁꯤ ꯍꯥꯏꯗꯨꯅ ꯅꯤꯡꯊꯧꯒꯤ ꯀꯥꯗꯨꯗꯒꯤ ꯊꯣꯛꯂꯛꯇꯨꯅ ꯃꯖꯥꯏꯕꯨꯡꯉꯣꯒꯤ ꯃꯅꯥꯛ ꯇꯝꯅ ꯂꯥꯛꯂꯝꯃꯤ ꯊꯣꯡ ꯑꯗꯨ ꯈꯖꯤꯛ ꯃꯌꯥ ꯀꯥꯗꯨꯅ ꯂꯩꯔꯝꯕꯗꯨꯗ ꯃꯈꯨꯠ ꯑꯗꯨꯅ ꯈꯖꯤꯛ ꯏꯟꯊꯣꯛꯇꯨꯅ ꯀꯥ ꯃꯅꯨꯡ ꯑꯗꯨꯗ ꯆꯪꯂꯛꯂꯝꯃꯤ ꯑꯗꯨꯒ ꯅꯣꯜꯂꯨꯛꯅ ꯃꯀꯣꯛ ꯑꯗꯨ ꯈꯖꯤꯛ ꯅꯣꯟꯊꯗꯨꯅ ꯃꯖꯥꯏꯕꯨꯡꯉꯣꯕꯨ ꯏꯅꯤꯡꯊꯧꯅ ꯀꯔꯤ ꯇꯧꯔꯨꯕꯒꯦ ꯍꯥꯏꯅ ꯍꯪꯒꯠꯄꯤꯔꯛꯏꯗꯣ ꯏꯔꯤꯛꯍꯜ ꯃꯃꯤꯠ ꯑꯗꯨ ꯁꯨꯔꯨꯁꯨ ꯅꯩꯗꯨꯅ ꯑꯆꯥꯟꯕ ꯄꯨꯡꯖꯥ ꯑꯁꯤꯕꯨ ꯀꯌꯥꯃꯨꯛ ꯌꯥꯝꯅ ꯊꯦꯡꯂꯕꯒꯦ ꯊꯦꯡꯕꯒꯤ ꯋꯥꯗꯤ ꯑꯣꯟꯊꯣꯛꯅ ꯊꯦꯡꯂꯤꯗ ꯃꯖꯥꯏꯕꯨꯡꯉꯣ ꯉꯁꯤꯒꯤ ꯀꯣꯅꯨꯡꯒꯤ ꯊꯕꯛ ꯊꯧꯔꯝ ꯑꯌꯥꯝꯕꯗꯤ ꯂꯣꯏꯅꯃꯛ ꯄꯨꯡꯂꯣꯏ ꯂꯣꯏꯁꯤꯟꯈ꯭ꯔꯦ ꯂꯨꯛ ꯍꯥꯕꯒꯤ ꯃꯇꯝꯕꯨ ꯌꯧꯁꯤꯜꯂꯛꯂꯦꯗ ꯑꯁ ꯑꯣꯟꯊꯣꯛꯅ ꯊꯦꯡꯂꯤꯗ ꯐꯔꯦ ꯐꯔꯦ ꯑꯩ ꯍꯧꯒꯠꯅꯕ ꯇꯧꯔꯒꯦ ꯑꯁꯤ ꯍꯥꯏꯗꯨꯅ ꯃꯖꯥꯏꯕꯨꯡꯉꯣꯗꯨ ꯍꯧꯒꯠꯂꯛꯂꯝꯃꯤ ꯁꯣꯝꯗꯅ ꯅꯤꯡꯊꯧꯒꯤ ꯗꯔꯕꯥꯔ ꯃꯅꯨꯡꯗꯅꯤ ꯅꯤꯡꯊꯧ ꯌꯥꯎꯅ ꯅꯤꯡꯊꯧꯒꯤ ꯑꯆꯥꯟꯕꯁꯤꯡ ꯑꯃꯗꯤ ꯅꯤꯡꯊꯧꯒꯤ ꯃꯆꯤꯟ ꯆꯠꯄꯁꯤꯡ ꯑꯗꯨꯒ ꯋꯥ ꯈꯟꯅꯔꯤ ꯑꯆꯥꯟꯕ ꯑꯃꯅ ꯏꯅꯤꯡꯊꯧ ꯑꯩꯈꯣꯏꯒꯤ ꯂꯩꯔꯤꯕ ꯂꯥꯟꯃꯤ ꯇꯦꯡꯒꯣꯜ ꯑꯁꯦ ꯃꯁꯥ ꯁꯣꯟꯕ ꯈꯔ ꯌꯥꯎꯔꯦ ꯃꯈꯣꯏꯁꯤꯡ ꯑꯁꯤ ꯀꯔꯝ ꯇꯧꯁꯤꯒꯦ ꯀꯔꯝꯅꯗꯤ ꯇꯧꯒꯅꯤ ꯃꯇꯝ ꯀꯨꯏꯅꯗꯒꯤ ꯀꯣꯅꯨꯡ ꯑꯁꯤꯗ ꯂꯥꯟꯃꯤ ꯑꯣꯏꯗꯨꯅ ꯂꯥꯛꯄꯅꯤ ꯀꯔꯝꯅ ꯃꯈꯣꯏꯕꯨ ꯀꯣꯅꯨꯡꯗ ꯂꯥꯛꯀꯅꯣ ꯍꯥꯏꯒꯅꯤ ꯑꯆꯥꯟꯕ ꯂꯥꯟꯃꯤ ꯂꯨꯈꯣꯏꯅ ꯅꯤꯡꯊꯧꯒꯤ ꯃꯅꯥꯛ ꯑꯗꯨꯗ ꯐꯝꯗꯨꯅ ꯂꯩꯔꯤꯕꯤ ꯃꯍꯥꯔꯥꯅꯤꯗ ꯑꯣꯟꯁꯤꯟꯗꯨꯅ ꯏꯃꯥꯁꯤ ꯏꯕꯦꯝꯃ ꯏꯃꯥꯁꯤꯅ ꯈꯔ ꯍꯥꯏꯕꯤꯌꯨ ꯑꯗꯨ ꯅꯠꯇ꯭ꯔꯕꯗꯤ ꯌꯦꯛꯅꯕꯁꯤꯡꯒꯤ ꯃꯐꯝꯗ ꯂꯩꯕꯥꯛ ꯑꯁꯦ ꯁꯣꯟꯊꯕ ꯇꯥꯔꯦ ꯂꯩꯕꯥꯛ ꯑꯃ ꯈꯨꯠꯀꯟ ꯄꯥꯡꯒꯟꯅ ꯄꯥꯟꯕ ꯍꯥꯏꯕꯁꯦ ꯂꯥꯟꯃꯤꯁꯤꯡꯒꯤꯁꯨ ꯃꯈꯥ ꯌꯥꯝꯅ ꯄꯣꯜꯂꯤꯗꯣ ꯃꯍꯥꯔꯥꯅꯤ ꯁꯤꯖꯅ ꯍꯣꯏꯗ ꯑꯆꯥꯟꯕꯁꯤꯡ ꯑꯩ ꯂꯣꯏꯅ ꯍꯥꯏꯒꯦꯀꯣ ꯑꯅꯧꯕ ꯇꯦꯡꯒꯣꯜ ꯑꯃꯃꯨꯛ ꯁꯦꯝꯅꯕ ꯇꯧꯁꯤ ꯌꯥꯔꯣꯏ ꯑꯃꯠꯇ ꯁꯦꯝꯕ ꯌꯥꯔꯣꯏ ꯀꯜꯂꯞꯅ ꯍꯥꯏꯔꯛꯂꯤꯕ ꯈꯣꯟꯖꯦꯜ ꯑꯗꯨꯗ ꯃꯌꯥꯝ ꯑꯗꯨ ꯈꯣꯟꯖꯦꯜꯗꯨꯒꯤ ꯃꯥꯏꯀꯩꯗ ꯂꯣꯏꯅ ꯌꯦꯡꯅꯔꯛꯏ ꯍꯥꯏꯔꯛꯂꯤꯕ ꯋꯥꯍꯩ ꯑꯗꯨ ꯑꯇꯩ ꯀꯅꯥꯅꯁꯨ ꯅꯠꯇꯦ ꯂꯩꯕꯥꯛ ꯑꯁꯤꯒꯤ ꯅꯤꯡꯊꯧ ꯑꯣꯏꯔꯤꯕ ꯄꯨꯟꯈꯣꯏꯒꯤ ꯃꯆꯥꯅꯨꯄꯥ ꯑꯍꯜ ꯃꯖꯥꯏꯕꯨꯡꯉꯣ ꯏꯔꯤꯛꯍꯜꯅꯤ
ꯃꯁꯥꯒꯤ ꯃꯇꯧ ꯑꯗꯨꯗ ꯃꯃꯥ ꯁꯤꯖ ꯈꯨꯝꯃꯨꯗꯨ ꯇꯞꯅ ꯏꯃꯥꯒꯤ ꯕꯨꯡꯉꯣ ꯀꯔꯤꯅꯣ ꯅꯪꯅ ꯇꯧꯔꯤꯕꯁꯦ ꯑꯉꯝꯕ ꯃꯌꯥꯝ ꯑꯃꯁꯨ ꯄꯨꯜꯂꯤ ꯏꯁꯥꯅ ꯍꯥꯏꯅꯤꯡꯕ ꯈꯨꯗꯤꯡꯃꯛ ꯅꯃꯥ ꯑꯩꯉꯣꯟꯗ ꯍꯥꯏꯕ ꯌꯥꯗꯕ꯭ꯔꯥ ꯃꯁꯤ ꯂꯝ ꯌꯥꯝꯅ ꯍꯦꯟꯗꯧꯔꯤꯀꯣ ꯏꯔꯤꯛꯍꯜ ꯃꯄꯥꯒꯤ ꯃꯅꯥꯛꯇ ꯆꯪꯁꯤꯟꯗꯨꯅ ꯃꯀꯣꯛ ꯑꯗꯨ ꯈꯖꯤꯛ ꯅꯣꯟꯗꯨꯅ ꯈꯨꯔꯨꯝꯖꯩ ꯑꯗꯨꯒ ꯇꯞꯅ ꯏꯄꯥ ꯏꯕꯨꯡꯉꯣ ꯅꯁꯥꯅ ꯍꯥꯏꯖꯕꯗꯤ ꯃꯁꯥ ꯁꯣꯜꯂꯦ ꯍꯥꯏꯔꯤꯕ ꯂꯥꯟꯃꯤꯁꯤꯡ ꯑꯁꯦ ꯀꯣꯅꯨꯡꯗ ꯀꯥꯔꯛꯂꯅꯨ ꯍꯥꯏꯕꯒꯤ ꯃꯍꯨꯠ ꯑꯐꯕ ꯆꯤꯟꯖꯥꯛ ꯄꯤꯖꯗꯨꯅ ꯃꯈꯣꯏꯕꯨ ꯃꯁꯥ ꯁꯥꯖꯦꯟ ꯇꯧꯍꯟꯗꯨꯅ ꯂꯥꯟꯒꯤ ꯂꯥꯜꯂꯣ ꯃꯍꯩꯁꯤꯡꯁꯦ ꯑꯃꯨꯛ ꯅꯧꯅ ꯇꯝꯍꯟꯅꯤꯡꯉꯤꯗꯨꯅ ꯆꯥꯗꯦ ꯄꯨꯟꯈꯣꯏ ꯅꯣꯛꯇꯨꯅ ꯏꯁꯥꯒꯤ ꯋꯥꯗꯨꯁꯨ ꯂꯥꯟꯗꯦ ꯑꯗꯨꯕꯨꯅꯦ ꯍꯩ ꯂꯥꯟꯃꯤꯁꯤꯡ ꯑꯁꯦ ꯑꯍꯟ ꯑꯣꯏꯕꯗ ꯅꯠꯇꯅ ꯃꯁꯥꯁꯨ ꯌꯥꯝꯅ ꯁꯣꯜꯂꯤ ꯑꯗꯨꯅ ꯑꯉꯝꯕꯁꯤꯡ ꯑꯁꯤꯒ ꯇꯥꯟꯅꯔꯤꯕꯁꯤꯅꯤ ꯏꯁꯥꯅ ꯑꯇꯩ ꯀꯔꯤ ꯍꯥꯏꯅꯤꯡꯕ ꯏꯔꯤꯛꯍꯜ ꯃꯄꯥ ꯏꯕꯨꯡꯉꯣ ꯄꯨꯟꯈꯣꯏꯗ ꯍꯥꯏꯐꯦꯠ ꯌꯦꯡꯗꯨꯅ ꯏꯄꯥ ꯏꯕꯨꯡꯉꯣ ꯅꯁꯥꯅ ꯋꯥꯐꯝ ꯈꯔꯗꯪ ꯊꯝꯖꯒꯦ ꯂꯥꯟꯃꯤꯁꯤꯡ ꯑꯁꯤ ꯃꯁꯥ ꯁꯣꯜꯂꯛꯂꯤ ꯀꯣꯅꯨꯡꯗ ꯊꯝꯕ ꯄꯥꯝꯗ꯭ꯔꯦ ꯍꯥꯏꯔꯕꯗꯤ ꯂꯥꯟꯃꯤꯁꯤꯡ ꯑꯁꯤꯒꯤ ꯄꯤꯕꯥ ꯄꯣꯛꯄ ꯌꯥꯎꯔꯕꯗꯤ ꯃꯈꯣꯏ ꯑꯣꯏꯅ ꯀꯣꯅꯨꯡꯗ ꯊꯝꯁꯤ ꯍꯥꯏꯅ ꯍꯥꯏꯕꯤꯈꯣ ꯃꯗꯨꯅ ꯈꯨꯗꯤꯡꯃꯛꯀꯤ ꯋꯥꯈꯜꯁꯨ ꯆꯝꯂꯒꯅꯤ ꯃꯆꯥꯅꯨꯄꯥꯒꯤ ꯋꯥ ꯑꯗꯨꯗ ꯄꯨꯟꯈꯣꯏ ꯅꯣꯛꯇꯨꯅ ꯃꯥꯒꯤ ꯑꯉꯝꯕꯁꯤꯡ ꯑꯃꯗꯤ ꯇꯤꯜꯂꯤꯕ ꯃꯤꯌꯥꯝ ꯑꯗꯨꯗ ꯌꯥꯊꯪ ꯇꯥꯎꯊꯈꯤꯔꯝꯃꯤ ꯑꯁꯨꯝꯅ ꯋꯥ ꯈꯟꯅꯕꯗꯨꯁꯨ ꯂꯣꯏꯔꯕꯅꯤꯅ ꯂꯩꯔꯝꯂꯤꯕ ꯃꯤꯌꯥꯝ ꯑꯗꯨ ꯀꯥꯗꯨꯗꯒꯤ ꯂꯣꯏꯅ ꯊꯣꯛꯅꯈ꯭ꯔꯤ ꯃꯇꯥꯡ ꯑꯗꯨꯗ ꯍꯤꯌꯥꯏ ꯑꯗꯨ ꯆꯣꯡ ꯆꯣꯡꯗꯨꯅ ꯀꯥꯗꯨ ꯆꯪꯂꯛꯏ ꯃꯇꯧ ꯑꯗꯨꯗ ꯏꯃꯥꯒꯤ ꯕꯨꯡꯉꯣ ꯍꯤꯌꯥꯏ ꯀꯔꯤꯒꯤꯅꯣ ꯏꯆꯥꯁꯤ ꯉꯁꯤꯗꯤ ꯃꯈꯦ ꯌꯥꯝꯅ ꯂꯥꯡꯉꯤꯗ ꯑꯗꯨꯕꯨ ꯏꯃꯥꯁꯦ ꯑꯩꯒꯤ ꯑꯄꯤꯁꯛꯅ ꯑꯩꯒꯤ ꯀꯕꯣꯛ ꯈꯨꯏꯗꯨꯝ ꯁꯥꯕꯤꯅꯤ ꯍꯥꯏ ꯑꯗꯨꯅ ꯑꯩꯗꯤ ꯋꯥꯈꯜ ꯌꯥꯝ ꯅꯨꯡꯉꯥꯏ ꯌꯥꯝꯅꯁꯨ ꯅꯨꯡꯁꯤꯗ ꯑꯩꯒꯤ ꯌꯥꯝꯆꯥꯁꯦ ꯍꯤꯌꯥꯏ ꯆꯍꯤ 8ꯇꯃꯛ ꯉꯥꯏꯔꯤꯕ ꯑꯉꯥꯡ ꯃꯆꯥ ꯑꯃꯅꯤ ꯍꯥꯏꯅꯤꯡꯕꯗ ꯍꯥꯏ ꯉꯥꯡꯅꯤꯡꯕꯗ ꯉꯥꯡꯏ ꯑꯗꯨꯅ ꯀꯣꯅꯨꯡ ꯑꯁꯤ ꯂꯩꯔꯤꯕ ꯃꯤꯄꯨꯝ ꯈꯨꯗꯤꯡꯃꯛꯅ ꯃꯥꯕꯨ ꯂꯣꯏꯅ ꯅꯨꯡꯁꯤ ꯃꯁꯥꯒꯤ ꯃꯇꯧ ꯑꯗꯨꯗ ꯅꯣꯛꯇꯨꯅ ꯄꯨꯟꯈꯣꯏꯅ ꯅꯪꯒꯤ ꯑꯩꯒꯤ ꯌꯥꯝꯆꯥꯒꯤ ꯀꯕꯣꯛ ꯈꯨꯏꯗꯨꯝꯗꯣ ꯉꯁꯤꯗꯤ ꯏꯄꯥꯁꯨ ꯆꯥꯕ ꯇꯥꯔꯦ ꯍꯣꯔꯦꯟꯅꯦ ꯂꯥꯏꯗ ꯀꯠꯄ ꯂꯣꯏꯔꯒ ꯏꯄꯥꯒ ꯄꯨꯟꯅ ꯆꯥꯁꯤꯀꯣ ꯍꯣꯏ ꯌꯥꯏꯌꯦ ꯏꯄꯥ ꯏꯕꯨꯡ ꯑꯗꯨꯗꯤ ꯑꯩꯒꯤꯗ ꯀꯕꯣꯛꯇꯣ ꯈꯔ ꯌꯥꯝꯅ ꯁꯦꯝꯃꯨꯅ ꯍꯥꯏꯔꯨꯈꯤꯒꯦꯀꯣ ꯑꯁꯤ ꯍꯥꯏꯗꯨꯅ ꯍꯤꯌꯥꯏꯗꯨ ꯑꯃꯨꯛ ꯄ꯭ꯔꯞ ꯄ꯭ꯔꯞ ꯆꯦꯟꯊꯣꯛꯈ꯭ꯔꯤ ꯏꯔꯤꯛꯍꯜꯁꯨ ꯃꯅꯥꯎꯒꯤ ꯃꯇꯨꯡ ꯑꯗꯨꯗ ꯏꯟꯅꯗꯨꯅ ꯃꯥꯁꯨ ꯇꯥꯟꯅꯈꯤꯔꯝꯃꯤ ꯃꯜꯂꯕ ꯁꯅꯥ ꯌꯨꯝꯖꯥꯎ ꯑꯃꯒꯤ ꯆꯥꯛꯈꯨꯝꯗꯅꯤ ꯅꯨꯄꯤ ꯃꯆꯥ ꯑꯃꯈꯛ ꯁꯤꯡ ꯑꯗꯨꯕꯨ ꯀꯟꯅ ꯀꯥꯝꯂꯤ ꯀꯥꯝꯖꯩ ꯍꯥꯏꯕꯒꯤ ꯋꯥꯇꯅꯤ ꯃꯩꯗꯤ ꯑꯃꯠꯇꯁꯨ ꯆꯥꯛꯄ ꯅꯠꯇꯦ ꯊꯥꯔꯤꯕ ꯁꯤꯡ ꯑꯗꯨꯁꯨ ꯆꯣꯠꯄꯅꯔꯥ ꯀꯥꯗꯨ ꯃꯩꯈꯨꯅ ꯄꯨꯡꯃꯝ ꯍꯦꯛ ꯃꯝꯃꯤ ꯑꯃꯨꯛꯁꯨ ꯁꯥꯎꯅ ꯁꯣꯟꯖꯩ ꯃꯁꯤꯅꯗꯨꯗ ꯉꯁꯤꯅꯦ ꯈꯣꯏꯗꯧꯁꯤ ꯁꯥꯎꯒꯠꯂꯛꯇꯅꯅꯦ ꯎꯇꯣꯡꯒ ꯂꯣꯏꯅ ꯃꯩ ꯊꯥꯗꯣꯛꯀꯅꯤꯀꯣ ꯉꯁꯥꯏꯗꯩ ꯀꯥꯝꯃꯤꯁꯦ ꯍꯧꯗꯦ ꯍꯥꯏꯕꯅꯤꯗ ꯄꯥꯔꯤꯅ ꯏꯆꯦ ꯆꯥꯛ ꯊꯣꯡꯉꯤꯔꯣ ꯅꯠꯇ꯭ꯔꯒ ꯃꯩꯈꯨ ꯑꯣꯝꯃꯤꯔꯣ ꯅꯧꯄꯥꯒꯤ ꯄꯨꯛꯁꯦ ꯉꯥꯏꯍꯥꯛ ꯂꯩꯔꯗꯤ ꯅꯣꯡ ꯈꯥꯛꯂꯛꯑꯅꯤ ꯅꯃꯤꯠꯇꯨ ꯎꯗ꯭ꯔꯣ ꯉꯁꯥꯏꯗꯩ ꯑꯩꯅ ꯇꯧꯔꯤꯁꯦ ꯁꯤꯡ ꯆꯥꯛꯇꯕꯁꯤꯕꯨ ꯑꯩꯅꯔꯣ ꯑꯩꯅꯔꯕꯁꯦ ꯑꯁ ꯑꯩꯅ ꯊꯣꯛꯆꯧꯔꯒꯦꯗ ꯏꯁꯧ ꯂꯥꯡꯈ꯭ꯔꯗꯤ ꯀꯨꯝꯁꯤꯒꯤꯅꯦ ꯅꯣꯡ ꯂꯥꯛꯇ꯭ꯔꯤ ꯐꯥꯎꯕ ꯑꯗꯨꯝ ꯂꯥꯡ ꯂꯩꯔꯅꯤ ꯊꯣꯛꯈ꯭ꯔꯣ ꯅꯕꯨꯛꯇꯣ ꯂꯥꯝꯂꯒꯅꯅꯦ ꯏꯁꯤꯡꯗꯣ ꯇꯦꯛꯁꯤꯗꯨꯃ ꯊꯛꯆꯤꯜꯂꯨ ꯅꯕꯨꯛꯇꯣ ꯀꯪꯂꯒ ꯂꯩꯅꯕ ꯀꯪꯈꯠꯂꯒ ꯄꯥꯔꯤ ꯃꯆꯦꯅ ꯍꯥꯏꯕꯒꯤ ꯃꯇꯨꯡ ꯏꯟꯅ ꯃꯅꯥꯛꯇ ꯂꯩꯔꯤꯕ ꯇꯦꯛꯁꯤꯗꯨ ꯂꯧꯗꯨꯅ ꯏꯁꯤꯡ ꯑꯗꯨꯕꯨ ꯀꯟꯗꯨꯅ ꯂꯣꯏꯅꯃꯛ ꯊꯛꯆꯤꯜꯂꯝꯃꯤ ꯑꯗꯨꯒ ꯃꯄꯥꯟꯂꯣꯝꯗ ꯑꯃꯨꯛ ꯊꯣꯛꯈ꯭ꯔꯤ ꯐꯖꯇꯣꯟ ꯌꯥꯝꯅ ꯋꯥꯅ ꯃꯩꯗꯨ ꯀꯥꯝꯗꯨꯅ ꯎꯆꯤꯟꯅꯥꯆꯤꯟꯅ ꯆꯥꯛ ꯑꯗꯨ ꯐꯥꯎꯕꯗꯤ ꯊꯣꯡꯕ ꯂꯣꯏꯁꯤꯜꯂꯕ ꯃꯇꯨꯡ ꯆꯥꯛ ꯑꯗꯨ ꯃꯈꯣꯏ ꯄꯨꯟꯅ ꯆꯥꯃꯤꯟꯅꯔꯝꯃꯤ ꯅꯨꯡꯊꯤꯜ ꯇꯥꯜꯂꯛꯅꯤ ꯀꯣꯛꯆꯥꯏ ꯐꯖꯇꯣꯟ ꯍꯣꯏꯒꯤ ꯃꯅꯥꯛ ꯑꯣꯏꯔꯞꯅ ꯍꯧꯔꯤꯕ ꯈꯣꯡꯅꯥꯡ ꯃꯈꯣꯡ ꯑꯗꯨꯗ ꯐꯝꯗꯨꯅ ꯐꯖꯇꯣꯟꯕꯨ ꯊꯣꯛꯂꯛꯄ ꯉꯥꯏꯔꯝꯃꯤ ꯇꯣꯝꯕꯅ ꯑꯁ ꯏꯇꯥꯎ ꯅꯪꯒꯤꯁꯦ ꯃꯩꯗꯧ ꯃꯥꯟꯗꯦꯗ ꯅꯨꯃꯤꯠ ꯆꯞ ꯌꯨꯡꯕꯁꯤꯗꯅꯦ ꯅꯨꯄꯤ ꯂꯨꯝꯕ꯭ꯔꯥꯕꯨ ꯀꯣꯡꯒꯣꯜ ꯀꯥꯔꯁꯤꯅꯤꯀꯣ ꯅꯪꯁꯦ ꯃꯤꯒꯤ ꯊꯧꯅꯥ ꯍꯟꯊ ꯋꯥ ꯌꯥꯝ ꯉꯥꯡꯈ꯭ꯔꯦꯗ ꯃꯇꯥꯡꯗꯨꯗ ꯄꯥꯔꯤꯗꯨ ꯃꯈꯨꯠꯇ ꯅꯣꯕꯥꯞ ꯑꯃ ꯄꯥꯏꯗꯨꯅ ꯃꯌꯨꯝꯒꯤ ꯊꯣꯡꯒꯥꯜ ꯑꯗꯨ ꯂꯥꯛꯂꯝꯃꯤ ꯇꯣꯝꯕꯅ ꯍꯩ ꯄꯥꯔꯤ ꯁꯤ ꯂꯥꯎꯅꯦ ꯀꯔꯥꯏ ꯆꯠꯂꯨꯝꯅꯣ ꯅꯪꯕꯣ ꯇꯥꯇꯣꯝꯕ ꯑꯕꯣꯛ ꯇꯣꯝꯕꯤ ꯍꯣꯏꯗꯒꯤ ꯅꯣꯕꯥꯞ ꯂꯧꯔꯨꯕꯅꯤ ꯏꯆꯦꯅ ꯆꯥꯒꯦ ꯍꯥꯏꯌꯦꯅ ꯂꯥꯎꯅꯦ ꯋꯥ ꯍꯪꯒꯦ ꯂꯥꯎꯅꯦ ꯄꯥꯔꯤ ꯇꯣꯝꯕꯒꯤ ꯃꯅꯥꯛ ꯑꯗꯨ ꯆꯪꯁꯤꯟꯗꯨꯅ ꯀꯔꯤ ꯋꯥꯕꯨ ꯂꯩꯕꯒꯤ ꯇꯥꯇꯣꯝꯕ ꯏꯆꯦꯅ ꯉꯥꯏꯔꯝꯃꯅꯤ ꯀꯣꯛꯆꯥꯏꯅ ꯍꯩ ꯂꯝ ꯍꯦꯜꯂꯤꯗ ꯃꯁꯤ ꯑꯉꯥꯡꯁꯦ ꯃꯤꯅ ꯉꯥꯏꯈꯣꯔꯗꯤ ꯀꯣꯛ ꯉꯥꯏꯈꯣꯗꯅ ꯇꯣꯝꯕꯅ ꯄꯥꯔꯤ ꯅꯪꯒ ꯃꯆꯥ ꯏꯕꯨꯡꯉꯣ ꯍꯤꯌꯥꯏꯒ ꯆꯥꯟꯅ ꯃꯔꯨꯞ ꯑꯣꯏꯕꯗꯣ ꯑꯣꯏꯒꯅꯨ ꯐꯠꯇꯦꯅꯦ ꯅꯪꯕꯣ ꯅꯊꯧ ꯀꯔꯤ ꯂꯩꯒꯦ ꯑꯩꯒ ꯃꯆꯥ ꯏꯕꯨꯡꯉꯣꯒ ꯇꯤꯟꯅꯕꯗ ꯀꯣꯛꯆꯥꯏꯅ ꯃꯁꯤ ꯉꯥꯡꯁꯤ ꯃꯥꯒꯤ ꯐꯅꯕ ꯍꯥꯏꯕꯤꯔꯁꯨ ꯌꯥꯗꯦꯅꯦ ꯍꯩ ꯃꯤꯗꯤ ꯅꯤꯡꯊꯧꯒꯤ ꯃꯆꯥꯅꯤꯅꯦ ꯅꯪꯅ ꯂꯝꯆꯥ ꯃꯆꯥꯅꯤ ꯍꯌꯦꯡ ꯅꯪꯕꯨ ꯃꯣꯏꯅ ꯎꯁꯤꯠꯄꯤꯔꯣꯏꯅꯦ ꯇꯥ ꯀꯣꯛꯆꯥꯏ ꯃꯗꯨꯒꯤ ꯑꯣꯏꯔꯗꯤ ꯃꯆꯥ ꯏꯕꯨꯡꯉꯣꯅ ꯑꯩꯕꯨ ꯌꯥꯝ ꯅꯨꯡꯁꯤꯕꯤ ꯅꯣꯏꯅ ꯋꯥꯕꯤꯒꯅꯨ ꯑꯁꯤ ꯍꯥꯏꯔꯝꯗꯨꯅ ꯄꯥꯔꯤ ꯃꯌꯨꯝꯂꯣꯝꯗ ꯑꯃꯨꯛ ꯆꯪꯈꯤꯔꯝꯃꯤ ꯄꯥꯔꯤꯅ ꯅꯣꯕꯥꯞ ꯑꯗꯨꯃꯒ ꯃꯆꯤꯟꯗꯨ ꯇꯨꯝꯊꯣꯛꯇꯨꯅ ꯁꯥꯎꯅ ꯊꯣꯡꯒꯥꯜꯂꯣꯝꯗꯒꯤ ꯆꯪꯂꯛꯄꯗꯨ ꯎꯕꯗ
Mamai bima pisakna. Hey, kaidaura, isana mo, piragalak libadubo, ha? Pari, mamana hangli waga da kumda, Mongol dari duda, higda pamtay. Mataw duda, pisak, masagi manak adu sang sinduna. Imagi bungo, isabu kaidaura bagi. Ma, kaigino, tingtim sagay sina, asu yamna mga haigalise. Ibungo, nang kaidaw nungda, makoy gamana bayade ko. Makoy di, kukan pangan basagay ni. Ay koy gamoy ga, yek na batamay di ko. Ma, takok sa isa, kradi hamalabani. Ay naman sa mga tinabada, mo'y na hiktangang. Pisak kasik nokto na. Imahagi bungo. Ay gitungda, ay gimaramda. Waya mahay na ba? Yang sinamalari makoy singado. Adudagi, nanggi punsisina. Yan na manggulay ba helibani. Maramdi, magul yaw daba, pasak kuding mag, mina pam na di. Yang ning bapukti. Aduna na, makoy isagi punsibu, kalagpagi tawribani, haysasano. Adoy ma, masay mo na hariba, ay sa haying sauraga, lani o isay. Aduna, hausiktagi, langi kang nun tamba, tsakya kunungda. Masagi wa aduda, bisag, kasik pakat na. Atomba, nang angang yam uiri. Matang sadri, imana na, nang umatang sarabaganda, soy na makitamhan ki. Adum na, mamamasana, wari sana ringay, nakandagi kusum na. Atomba, inya, kay wari sana ino, pazato nilay tabra. Hay ma, kusum, pazato ando, yan nakada, nung siya heklo ni Haidun sa kibani niya. Ye, lakulay ito. Pazato na. Isya kusum, lairo. Isya lagpa, tanyam sari. Nubam ipasaki si, ay na, ato mo di hagaluri ni. Hoy yahi sasi, ay sunya, saning larami ni Haisi. Asi Haidun na, makoy puna, haymit padubo sa amin na rami. Ay hingi matam ni. Ibu, ay din ang nungsi ko, nungsi ay sini. Irighal, kazik nokto na. Saktibi, nasa ititigay, ay nungsi kay, sakta siga. Nang nangon na, mingsil piyin na, masaktiba mahapsilito, kay gino. Mingsil hay basidi, asoy baran kuding magpo, tagliba. Mamalyamba, pasagamani. Nang nasaktiraga, kay gino, mingsil na tayo naride. Nupi ado, kazik sausin na duna. Hoy, ay naloy na lan ba ni? Hawgalo dudi, hawgalo hay ba ni si? Hawgalo ba? Sana ribu wari asiga, lorakpagi, hawgalo hay ba wahay asiga. Isan sana dang man ba duda, irighal, mamit ado, satpang turai. Nagala duda, manang oy riba hiyay na, mabutum mahagdok lamado ubada. Kangli, kudimag manglan ni hay ba? Kanano kangda, lamlan ni mabusu, tiruba tawda, kudimag. Adum manglan oy heli. Irighal na. Sana, karihan yung ginang mo. Yambo, ipay bungo na lukhabagi kahori. Kay ito ba ino, humang suloy na kari. Manaw na pa na harakli wado na irighal nokto na. Ay di nga tumlurida na, law. Yambo nga po na salasi. Hekta tumdo layba. Kunda koy basu nung da pubide, ay kimarup to, yam uning. Ay na, kunong wang walang ito baga, imasinyek na ngang. Kahingang liba. Ay di, ay ginaw na sa ningong pamsat pada, mayamay niyari sini. Dum sa sikidawge. Irighal, manaw no pao makutsam duna, saksa pangka dum tam na sang minaray. Mapay bungo madi, mamasi jasu, hana na makoy pangay dun layrami. Hiyay, mamasiki managda sang sinduna, harang no pao tamsay. Masya, yamong na ibu, kunda koy mapubini hay. Ay gisana sa marup dusu, unarake kwa. Wakalay bi kumuni, manafana, yaning daba pam daba layrabasu, sagot patawda, ingna tapna, masabot hemba haybini, tapna hayray. Naganda, tara saksa dun layriba, masano pa tomba, Raskumar, hiyay doon sinduna. Hiyay, nang di angang ni. Nang giyamong yaw na, kay dong nungda, kunungi mapandalan bayati ko. Imana haribase, nang gawgano. Kunung asidadi, nang nangang ni, ipangpang na layba ni. Kunung mapan hiklan hibada, nang siya. Masay bungo ni, yek na bayami, nang gaw bayati ko. Hoy masi, ay kawri. Ipay bungo, nasa kawzaroy ko. Irighal, manaw no pada nung sini yengi, naduga, mapay bungo madi, mamasi doon sinduna. Masi, ipay bungo. Haying di, inaw siya. Kunza ko yung putok lugi. Maginingay da, ay layfam country. Ay kaya pisagso, tabag to pom ta country. Magi marup to, amuk to unalugi. Punkoy na, bungo, nanaw siya ngang nine. Mana to ba kudi, nang naso, hiktayaga no. Ning taway gi isa ka, isam-sam yoy maga, lundin na na. Samin tang inabato ba base, madu, napaigi, izat kiwani. Masinang kako.
लेबाक मयाम सिना करी हाइनगनी मदु नंग कावनुने असी हाइरमदुना मपाइबुंग पुनखोइदु साक सारंबदगी फुहौगतुना थोख्रे ममा सिजना मसानिबु थेमसिनबिरमी अयुकी मतमनी कोनुंगी अहल नुपी अमना हियाइदो ओनसिनदुना मजाइबुंग अतोंबा ओंथोकनसु फजख्रेदा खमेन मपानगी फैजोम असिमगा लाइबकी संदनदुमगा ओंथोकनसु नुंगसिख्रेदा हियाइ नोक्तुना बोक्सिया यामुंग राजकुमार इरिगहनसु फजरिबसिदी अइना कशु हेंदेदा असी हाइरमदुना मयामबना लाई खुरुमदु लैरिबा मनाकदु संगसिनदुना तपनाइरे मखों खुनिंगादु खजि कंखतुना यम्बो अय्या पिसकी बर्तीसे अयाइगे इरिगहलना सना अय्या पिसकी बर्तीसे नंगना पाइबा यारोइको तवैदे नपुक फते यामुंगना असी हाइदुना मपाइबुंग पुनखोइगी मनाक अदुदा अमुक संगसिली अदुगा इपाइबुंग अय्या पिसकी बर्तीसे अयाइगे यम हाइनिंगे इसाबु भर्ती हाइनिंगबरने हाइदोक्सु गाइदना असी हाइदुना हियाइबु पंखतली अदुगा पिसक्तगी भर्ती अमखक लौदुना हियाइगी मखुत अदुदा पाइहनदुना हाइहल्ली निंगथौ पुनखोइ असि मसाबुदी असुकी मतिक लुना साना तौसै नोंमता अकनबु वा ngángदे नुंगथुलगी मतम यौरबदा हाइनाखिबगी मतुंग इना हियाइ अमदी मयामबैबुंगो इरिगहलदु खुंजा कोइबा लाक्लम्मी सगोलानमी खरसु लोइनादुना याउरी असुम लाकपदा उरी लंपाक मनाक अदुदा राजकुमार मसागी सानजबा मरुप अदुना फमदुर लैरिबदु मदु उबदा हियाइना हराउना मरुप ताब्रो मरुप पारी कौरक्ली माइकैदुदा मंगंग अदु थांगतुना येंगलाई मजाइबुंग ओइरमबदुदा हराउना चेंसिली अदुबु इरिगहल अमदी लानमिसिंग यावरमबदुदा मखुरु अदु लेबाक मखा तादुना मकोक अदुसु नोंदुना खजिक खुरुमी अदुगा हराउना मजाइबुंगो हियाइना कईगी मजाइबुंगोनो अइना मरुप कवारगो नंगदी मजाइबुंग हेक्ता कौरे अदुगी नतेदा अमुक ममित अदु इरिगहल अमदी लानमिसिंग अदुदा किरुप येंगी मतौ अदुदा इरिगहल नोक्तुना नंगी मिंगबु करी कौगी पारी कौजैदो मजाइबुंगो अइगी नाव असिना नंगबु तुम सोने फरे तबानिंग हैक पुलो सानरो अइ मतम पीगे अइगी नाव असे लानमिसिगा ngak thanamge ai noigi thangnaba yumasidane amta sangluge marak asida aigi nawbu tangna seksine sinongko asok panya honba yaroi khanglabra pari phagani mazaibung nanai seksine sena jaramge irikhal manawu sagol adudagi thangthabiduna parigi manak aduda lehalamduna irikhaldu satkirami hiyai amadi parisu haraungna wari sanadun leiri parina mazaibung kaigino toina lakchido मीना नंग तीनबसे ngangi aidi lamja masani haiduna hiyai magi marup ki waduda nungaitana aina lake tawbani imasing ekta thingi adu marup nang konung da lakera nungtige mazai bunga aina konung da karam lakani aidi konung da thabak tawbu sunatana adu gidi kaishu khangano ai gaga ipai bungo ga haiduna nangbu jagoi sabi loisangda kahangi nangdi jagoi sam hairi dudi pari harauna asing bagi mazai bunga hiyaisu magi maruki matau aduda harauna magi puri khaw adudagi kabo khudum khara piyemana yomduna tawthorei pari ngakna karinu sidi hiyaisu noktuna kabo khudumne aina ne aiga pisakta sanmani che horena isega puna samino nopa hiyaina pirakpani hayuko pari harauna kabo khudum adubu lawsili asumna wari sari ngai irik hasu laktuna manawnu pada konung mai kai panglasi haina hairakle marup anidu amu kainabagi pungja yaurakle hiyai sagola du ka khatkhre pari nungai tana yengzai magi marupu hiyaina marup nang konung de soida law ko aisalage ko hoi ai soida lake irighal tonglibu sagol adu konungi damak khongsa lage haidun tawbaga khangauti atomba nang bula pax de kedori law isege yum de salasi thauge taramba sagol adu chaplepi khonjela du mamang thaga takraba magum khasik wakhala duda ningsingna honazai matung adu haifet onthoktuna yengbadadi saktam adu uge phangkhidi uzau pamel amana thatuna thamkhre irik hal upai lekta adumak konung tamna hankhirami lambi duda chana chana parina je si kainu siba mazai bungo yaina ne pirambani mana aiga pisakta sanbani hai kabo khoidumni Fazaton khazik noktuna kabo khoidum adubu amalak thoktuna sai madu ubada pari pakhatna ja lamjau da kabok to kanan janage
Horen hingsabi changnabra sidi hingsabi changloida ipanane maseigidamakta thamoi sengna pirakpani aidi nopa natabra chamane hayo mazai bungoga aigadi amatani phajaton tapna adoma ise wa haige nang mazai bungo hiyaisa nushibra ja madi aiga sengu marupni aigi thawai ni aina kaigi manu shiroiduino adoma adubu moidi Rajkumar ni nang moiga naksina tinaba yade ko isini wagidi ima swami sinatana kanasu leite masinang kaw yade ko hoi bai je ai kaw deba pot phamdani bilana ichia pot pu karam tawbage posit phat phatabro khangtre de bilai bema handak se mi itak tai posit mayeng am tai da aduni che handak se lai bai khoidi manthok na suware da isi hoi gidi isa nu pi na su phaiga phaini imung puri do ai khoi gidi iwa son basiga as siba ngai ba haiduni pisakna tawhoi deda adumna su haiganu nongma nongmagi ima mahakna chanbi ba haibaduni hoi che adumne hek khandokpada taredana somdana koksai phajatona phi suduna leiribadugi manak aduda phamdur leiri phajaton koksaugi mataudu hainadraduna ta koksai nachanda kari hainingba lege haigada boirabadi khara thuna haibiro aise thaba khara chingba aina haigada khuding nafamdo leina haikre ina ngarisha pakhum nini bema oh adugi oiradi nasangi pakhum ani sujati chapikro itaw tomba talini side tomba na nasakto yeningdaba yorongani hai tomba minai nathibong nei gisarga kari wana mi ngangliba aise ningthemsa kanamtana aigi tak wangang bayar ngangu samatik nati phajaton sauna ningthemsa oradi sikhang breko asi haiduna sanabula tu yariba ising sing adu koksai da loin haijilami madu ubada thadoi pakhatna ida as kanang taisibo lekai wa thoi batare asabudo ongta pathaw nangbo ida kharse malabani konungda nisar taholabasu tahonsa mayam hemenkre koksai sauna kokta ising haijilene lamja masa nangbu nupini khanduna ina phatharaga lakni ei kadano haiba nang khanglibu natra ha Anido phagi dagi khanarak patare khanduna thadoina koksai gi maphamda lale haina haijarami thadoina lale hairabada koksaudu tomana tawduna puraga satkirami phajatona ida nang kaidobagi lale hairuino masigi ningthem masase hainadi parama tambigi tawraga ida nang ngaurabro nang sinu pini migi tawgi dangambadu ka manaraga hayeng mangzatoise nang taniko Phajaton amuk makha taruda phi subadu suloiraduna mayumlamda halaklami Mokpana mangola duda kaplaga leirambadu ubada Phajaton pakhana atomba kaidorage nangbo je imana puriba nangbu kari hairage imada pari kapduna je ei konungda chatke masai punguna lawai rami aduga imana chake yadriba Phajaton soradu sangnu hondoi masu khangi Mazai bungo hiyaiga magi mokpaga asuki matik luna sana tinai haiba adubu hiyai di ningthaugi masani aduga parina lairabi lukhrabi masa amani yeknabagi pallasi asuki matik wangshre nauzariba marup anigi maphamdadi mokpagi awabadu busu yengba ngamda chalu haibasu haingamda masi oibi sina hena waba haibadu oikre somdasu ningai tawri hiyai mapidusu taba lepte pai bungo aigi marupta jagoi sabido isangda kahanbi Aini yaro ko kahanda ba yaro aisi kumutap na atomba nang lamyam hindawri ko nayam bunga manati kaigino asuk haibe intribasibo hiyai pamunga duda masadu suru nei duna mamai dudi yenglakta na haire imasi noyam pate aigi maru kaigadi adum tinani sukai kainaroi punkhoi masanu pabu themduna bungo se bagane tarasak zarusi isadi maramokpani Horendi ipaga kabung mayam sasise hiyai du makaptuna jaro imasida mahatina ba yaroi hai aina ngasi jogoi sabi sangda ai hi marsu jogoi tamhangani haibata abok sibina su aingonda ngangi masagi mataududa yaroi khanduna ningthopun khoi manakta lariba magi nupida haifet makut aduna pusinnaduna igino nangna isa tomada tinaba yaroi haridi ha masi kumu Mapuroi bagi mataududa kapsinaduna ayo as na yining thoi bungo nanai nupi lanjari
ꯍꯤꯌꯥꯏ ꯃꯄꯥꯏꯕꯨꯡꯉꯣ ꯑꯃꯗꯤ ꯃꯃꯥꯁꯤꯖꯒꯤ ꯃꯇꯧꯗꯨꯗ ꯌꯥꯔꯦ ꯊꯣꯛꯄꯤꯈ꯭ꯔꯣ ꯌꯥꯝꯕꯨꯡꯕꯨ ꯀꯧꯁꯤꯟꯕꯤꯔꯣ ꯑꯩ ꯃꯥꯒ ꯋꯥꯔꯤ ꯁꯥꯒꯦ ꯃꯆꯥꯅ ꯑꯗꯨꯝꯅ ꯍꯥꯏꯔꯛꯄꯗꯨꯗꯗꯤ ꯄꯨꯟꯈꯣꯏꯒ ꯀꯨꯝꯃꯨꯒꯗꯨ ꯃꯆꯥꯅꯨꯄꯥꯒꯤ ꯀꯥꯗꯨꯗꯒꯤ ꯊꯣꯛꯈꯤꯔꯝꯃꯤ ꯑꯗꯨꯒ ꯄꯟꯊꯕ ꯇꯧꯗ ꯃꯌꯥꯝꯕꯨꯡ ꯏꯔꯤꯛꯍꯜꯁꯨ ꯀꯥꯗꯨ ꯆꯪꯂꯛꯂꯝꯃꯤ ꯏꯔꯤꯛꯍꯜꯅ ꯁꯅꯥ ꯀꯩꯗꯧꯔꯒꯦ ꯀꯩꯒꯤꯅꯣ ꯑꯉꯥꯡꯅ ꯅꯤꯡꯉꯥꯏ ꯌꯥꯝ ꯇꯧꯔꯤꯗꯤ ꯌꯥꯝꯕꯣ ꯑꯩꯒꯤ ꯃꯔꯨꯞꯇꯣ ꯂꯧꯕꯤꯔꯨꯆꯣ ꯑꯩ ꯃꯥꯒ ꯄꯨꯟꯅ ꯆꯥꯛ ꯆꯥꯒꯦ ꯏꯔꯤꯛꯍꯜ ꯍꯤꯌꯥꯏꯁꯤ ꯑꯉꯥꯡ ꯑꯣꯏꯔꯕꯁꯨ ꯑꯃꯨꯛ ꯍꯥꯏꯈꯤ ꯋꯥꯗ ꯑꯅꯤꯔꯛ ꯍꯟꯗꯕ ꯅꯤꯡꯈꯤꯕ ꯋꯥ ꯍꯣꯡꯗꯕ ꯃꯅꯥꯎꯅꯤ ꯍꯥꯏꯕ ꯃꯥ ꯈꯪꯏ ꯑꯗꯨꯅ ꯎꯄꯥꯏ ꯂꯩꯔꯣꯏ ꯈꯟ ꯃꯥꯅ ꯑꯣꯏꯅ ꯄꯥꯔꯤꯒꯤ ꯃꯌꯨꯝ ꯇꯝꯅ ꯍꯪꯗꯨꯅ ꯂꯥꯛꯂꯝꯃꯤ ꯎꯆꯤꯟ ꯅꯥꯆꯤꯟꯅ ꯃꯌꯨꯝ ꯑꯗꯨꯁꯨ ꯌꯧꯔꯗꯨꯅ ꯀꯣꯟꯊꯣꯡ ꯑꯗꯨ ꯂꯦꯞꯇꯨꯅ ꯃꯍꯥꯛ ꯂꯩꯔꯤ ꯃꯥꯅ ꯑꯗꯨꯝꯅ ꯂꯩꯔꯤꯉꯩ ꯇꯨꯡꯂꯣꯝꯗꯒꯤ ꯑꯉꯝ ꯑꯣꯏꯕꯤꯔꯕ꯭ꯔꯥ ꯏꯔꯤꯛꯍꯜ ꯃꯃꯥꯏꯗꯨ ꯃꯇꯨꯡꯂꯣꯝꯗ ꯁꯠ ꯑꯣꯟꯊꯣꯛꯇꯨꯅ ꯌꯦꯡꯂꯛꯏ ꯂꯦꯞꯂꯝꯂꯤꯕ ꯃꯤꯁꯛꯇꯨ ꯎꯕꯗ ꯇꯁꯦꯡꯅ ꯑꯉꯛꯄ ꯍꯥꯏꯕꯗꯨ ꯑꯣꯏꯈ꯭ꯔꯦ ꯃꯥꯅꯤ ꯃꯥꯒꯤ ꯃꯪꯂꯥꯟꯅ ꯍꯦꯛ ꯂꯥꯛꯇꯨꯅ ꯏꯕꯨꯡ ꯍꯥꯏꯅ ꯀꯧꯔꯛꯈꯤꯕꯤ ꯂꯝꯂꯥꯟꯕꯤ ꯃꯍꯥꯛ ꯑꯗꯨꯅꯤ ꯏꯔꯤꯛꯍꯜ ꯃꯤꯠꯐꯝ ꯍꯣꯡꯗ ꯉꯛꯅ ꯌꯦꯡꯉꯤ ꯐꯖꯇꯣꯟ ꯃꯆꯥꯏꯕꯨꯡ ꯑꯣꯏꯔꯝꯕꯗꯨꯗ ꯈꯨꯔꯨ ꯑꯗꯨ ꯂꯩꯕꯥꯛ ꯃꯈꯥ ꯇꯥꯗꯨꯅ ꯃꯀꯣꯛ ꯑꯗꯨ ꯅꯣꯟꯗꯨꯅ ꯈꯨꯔꯨꯝꯃꯤ ꯑꯗꯨꯒ ꯇꯞꯅ ꯃꯆꯥꯏꯕꯨꯡꯉꯣ ꯂꯥꯏꯔꯕ ꯁꯪꯒꯥꯏꯗ ꯂꯥꯛꯄꯗꯤ ꯀꯔꯤ ꯄꯥꯎꯗꯝꯕꯨ ꯂꯩꯔꯕꯒꯦ ꯏꯔꯤꯛꯍꯜ ꯃꯤꯠꯌꯦꯡ ꯑꯗꯨ ꯈꯖꯤꯛ ꯆꯣꯏꯊꯣꯛꯇꯨꯅ ꯍꯪꯂꯤ ꯋꯥꯍꯪ ꯑꯗꯨꯒꯤ ꯑꯣꯟꯅ ꯇꯩꯅꯕꯗ ꯑꯣꯏꯅ ꯍꯥꯏꯔꯛꯂꯝꯃꯤ ꯑꯣꯟꯊꯣꯛꯅꯁꯨ ꯐꯖꯈ꯭ꯔꯦ ꯅꯨꯖꯥ ꯅꯍꯥꯛꯇꯤ ꯀꯔꯤ ꯃꯤꯡꯂꯦꯟꯕꯨ ꯀꯣꯛꯄꯒꯦ ꯀꯅꯥꯒꯤ ꯃꯆꯥꯕꯨ ꯑꯣꯏꯔꯤꯒꯕ ꯃꯆꯥꯏꯕꯨꯡꯉꯣ ꯅꯅꯥꯏ ꯑꯩꯒꯤ ꯂꯝꯆꯥꯅꯤ ꯊꯣꯡꯒꯥꯜ ꯑꯁꯤꯗꯒꯤ ꯎꯔꯤꯕ ꯃꯜꯂꯕ ꯁꯅꯥ ꯁꯪꯒꯥꯏ ꯑꯁꯦ ꯅꯅꯥꯏ ꯑꯩꯒꯤ ꯏꯌꯨꯝꯅꯤ ꯂꯦꯡꯁꯤꯟꯕꯤꯁꯤꯗꯣ ꯏꯔꯤꯛꯍꯜ ꯋꯥꯈꯜ ꯑꯃ ꯈꯪꯂꯛ ꯂꯥꯛꯄꯒꯣ ꯑꯩꯁꯦ ꯄꯥꯔꯤ ꯍꯥꯏꯗꯨꯅ ꯑꯉꯥꯡ ꯑꯃꯈꯛ ꯁꯨꯝ ꯊꯤꯖꯔꯛꯄꯅꯤ ꯐꯖꯇꯣꯟ ꯄꯥꯈꯠꯅ ꯄꯥꯔꯤ ꯍꯥꯏꯔꯤꯕꯗꯣ ꯅꯅꯥꯏ ꯑꯩꯒꯤ ꯏꯔꯦꯝꯈꯥꯛꯅꯤ ꯀꯔꯤ ꯑꯁꯣꯏꯕ ꯇꯧꯔꯝꯂꯕꯒꯦ ꯑꯁꯣꯏꯕ ꯌꯥꯎꯔꯕꯁꯨ ꯑꯄꯪꯕꯅꯤ ꯈꯟꯅ ꯉꯥꯛꯄꯤꯌꯨ ꯑꯗꯨꯒꯤ ꯅꯠꯇꯦꯗ ꯑꯩꯒꯤ ꯏꯅꯥꯎ ꯍꯤꯌꯥꯏꯗꯣ ꯉꯔꯥꯡꯗꯒꯤ ꯆꯥꯛ ꯃꯔꯨ ꯑꯃ ꯐꯥꯎꯕ ꯆꯥꯎ ꯍꯥꯏꯕ ꯌꯥꯗ꯭ꯔꯦ ꯃꯥꯒꯤ ꯃꯔꯨꯞ ꯌꯥꯎꯗ꯭ꯔꯕꯗꯤ ꯆꯥꯔꯣꯏ ꯍꯥꯏꯗꯨꯅ ꯅꯤꯡꯉꯥꯏ ꯇꯧꯍꯧꯔꯤ ꯑꯗꯨꯅ ꯄꯥꯔꯤꯕꯨ ꯀꯣꯅꯨꯡ ꯐꯥꯎꯕꯗꯪ ꯄꯨꯔꯨꯒꯦ ꯍꯣꯔꯦꯟ ꯄꯨꯡꯖꯥ ꯃꯥꯅ ꯊꯦꯡꯗ꯭ꯔꯤꯉꯩ ꯑꯃꯨꯛ ꯊꯤꯜꯂꯛꯀꯦ ꯐꯖꯇꯣꯟ ꯃꯆꯥꯏꯕꯨꯡꯉꯣꯒꯤ ꯋꯥꯗꯨꯗ ꯍꯤꯛꯇꯣꯛꯄꯁꯨ ꯉꯝꯗ ꯃꯃꯥꯗ ꯐꯖꯅ ꯍꯥꯏꯔ ꯃꯇꯨꯡ ꯃꯧꯄꯥ ꯅꯨꯄꯥꯕꯨ ꯀꯣꯅꯨꯡꯗ ꯄꯨꯍꯟꯈ꯭ꯔꯦ ꯍꯤꯌꯥꯏ ꯐꯃꯨꯡ ꯃꯊꯛ ꯑꯗꯨꯗ ꯀꯞꯇꯨꯅ ꯂꯩꯔꯤ ꯃꯥꯅ ꯑꯗꯨꯝ ꯂꯩꯔꯤꯉꯩꯗ ꯃꯆꯥꯏꯕꯨꯡꯉꯣ ꯈꯣꯟꯖꯦꯜ ꯑꯗꯨꯇꯗ ꯈꯪꯏ ꯃꯥꯒꯤ ꯆꯥꯟꯅꯖꯕ ꯃꯔꯨꯞꯇꯨꯅꯤ ꯍꯥꯏꯕ ꯍꯤꯌꯥꯏ ꯃꯥꯒꯤ ꯃꯔꯨꯞꯄꯨ ꯀꯣꯟꯁꯤꯟꯗꯨꯅ ꯀꯞꯄꯤ ꯄꯥꯔꯤꯅ ꯃꯆꯥꯏꯕꯨꯡꯉꯣ ꯅꯪ ꯀꯩꯒꯤ ꯆꯥꯛ ꯆꯥꯗ꯭ꯔꯤꯅꯣ ꯂꯥꯛꯑꯣ ꯑꯩꯒ ꯄꯨꯟꯅ ꯆꯥꯁꯤ ꯍꯤꯌꯥꯏꯁꯨ ꯍꯔꯥꯎꯅ ꯍꯣꯏ ꯆꯥꯁꯤ ꯑꯩ ꯅꯪꯕꯨ ꯂꯥꯛꯄ ꯉꯥꯏꯔꯝꯃꯤꯅꯤ ꯃꯔꯨꯞ ꯅꯪ ꯀꯅꯥ ꯂꯧꯕ ꯂꯥꯛꯀꯦ ꯃꯆꯥꯏꯕꯨꯡꯉꯣ ꯑꯍꯟꯅ ꯑꯩ ꯂꯧꯕ ꯂꯥꯛꯏ ꯑꯁꯨꯝꯅ ꯃꯔꯨꯞ ꯑꯅꯤꯗꯨ ꯅꯨꯡꯁꯤꯅ ꯄꯨꯜꯂꯤ ꯏꯔꯤꯛꯍꯜ ꯋꯥꯈꯜꯗꯨ ꯏꯔꯥꯡ ꯂꯥꯡꯏ ꯇꯁꯦꯡꯅ ꯂꯥꯏꯔꯕꯤ ꯂꯝꯖꯥ ꯃꯍꯥꯛꯄꯨ ꯊꯃꯣꯏꯗ ꯅꯨꯡꯁꯤꯕ ꯐꯥꯎꯈ꯭ꯔꯦ ꯑꯁꯨꯝꯅ ꯍꯤꯌꯥꯏꯒꯤ ꯅꯤꯡꯉꯥꯏꯗ ꯄꯥꯔꯤꯕꯨꯁꯨ ꯖꯒꯣꯏ ꯁꯥꯕꯤ ꯂꯣꯏꯁꯪꯗ ꯈꯟꯅꯕꯒꯤ ꯑꯌꯥꯕꯗꯨꯁꯨ ꯅꯤꯡꯊꯧ ꯃꯍꯥꯛꯅ ꯄꯤꯈ꯭ꯔꯦ ꯈꯔ ꯑꯃꯗꯤ ꯍꯥꯏꯅꯩ ꯂꯝꯖꯥ ꯑꯉꯥꯡ ꯑꯃꯅ ꯖꯒꯣꯏ ꯁꯥꯕꯤ ꯂꯣꯏꯁꯪꯗ ꯀꯥꯕ ꯍꯧꯅꯕ꯭ꯔꯥ ꯏꯅꯤꯡꯊꯧ ꯑꯁꯤ ꯉꯥꯎꯔꯕ ꯖꯥꯠꯂ ꯍꯥꯏꯅ ꯑꯉꯥꯡꯅ ꯍꯥꯏꯔꯤꯈꯩ ꯌꯥꯏ ꯍꯥꯏꯗꯅ ꯑꯗꯨꯕꯨ ꯍꯥꯏꯕꯒꯤ ꯋꯥꯅꯤ ꯃꯊꯤꯗꯤ ꯐꯣꯡꯕ ꯅꯠꯇꯦ ꯐꯖꯇꯣꯟꯒ ꯏꯔꯤꯛꯍꯜꯒꯁꯨ ꯇꯞꯅ ꯇꯞꯅ ꯎꯅꯕ ꯋꯥꯔꯤ ꯁꯥꯕ ꯍꯧꯔꯛꯂꯝꯃꯤ ꯅꯣꯡꯃꯒꯤ ꯅꯨꯡꯊꯤꯜꯅꯤ ꯄꯤꯁꯛꯅ ꯍꯩ ꯅꯈꯣꯏꯅꯤꯕꯨ ꯀꯣꯏꯆꯦꯟ ꯆꯦꯟꯒꯅꯨ ꯍꯥꯏꯕꯅꯤꯅꯦ ꯀꯣꯛꯁꯤ ꯉꯥꯎꯋꯦꯕ ꯄꯥꯔꯤ ꯅꯣꯛꯇꯨꯅ ꯑꯩꯒ ꯄꯤꯁꯛ ꯃꯆꯥꯏꯕꯨꯡꯉꯣꯁꯦ ꯑꯩꯉꯣꯟꯗ ꯇꯥꯟꯅꯔꯒ ꯑꯗꯨꯝ ꯂꯩ ꯑꯃꯨꯛꯇ ꯍꯥꯏꯌꯨ ꯃꯆꯥꯏꯕꯨꯡꯉꯣ ꯀꯩꯒꯤꯅꯣ ꯅꯪꯅ ꯄꯥꯔꯤꯗ ꯇꯥꯟꯅꯔꯤꯕꯗꯤ ꯑꯩꯒ ꯄꯤꯁꯛ ꯑꯩꯒꯤ ꯃꯔꯨꯞꯁꯦ ꯃꯕꯨꯛ ꯐꯠꯇꯦ ꯏꯆꯦꯅ ꯄꯤꯔꯛꯄ ꯉꯥꯃꯨꯛꯄꯨ ꯑꯩꯉꯣꯟꯗ ꯄꯤꯖꯗꯦꯅꯦ ꯅꯆꯤꯟ ꯊꯤꯒꯅꯨ ꯃꯆꯥꯏꯕꯨꯡꯉꯣ ꯅꯪꯅ ꯍꯦꯟꯅ ꯑꯗꯨꯝ ꯆꯥꯔꯤꯗꯨꯗꯤ ꯑꯃꯨꯛ ꯅꯣꯛꯃꯤꯟꯅꯩ ꯑꯅꯤꯗꯨ ꯑꯗꯨꯒ ꯅꯥꯀꯟꯅ ꯂꯩꯔꯤꯕ ꯕꯥꯔꯇꯤ ꯑꯗꯨ ꯄꯥꯏꯗꯨꯅ ꯃꯔꯨꯞ ꯑꯅꯤꯗꯨ ꯍꯥꯏꯗꯨꯅ ꯁꯥꯟꯅꯩ ꯌꯥꯏ ꯕꯥꯔꯇꯤꯗꯨ ꯍꯥꯏꯅ ꯏꯁꯣꯔ ꯏꯕꯨꯡꯉꯣ ꯑꯩꯒꯤ ꯃꯔꯨꯞꯀ ꯑꯩꯒ ꯀꯥꯏꯅꯍꯟꯕꯤꯒꯅꯨꯀꯣ ꯄꯥꯔꯤꯁꯨ ꯅꯣꯛꯇꯨꯅ ꯏꯁꯣꯔ ꯏꯕꯨꯡꯉꯣ ꯑꯩꯒꯤ ꯃꯔꯨꯞꯀꯁꯨ ꯀꯥꯏꯅꯍꯟꯕꯤꯒꯅꯨꯀꯣ ꯄꯤꯁꯛꯅ ꯍꯩ ꯕꯥꯔꯇꯤꯁꯤꯕꯨ ꯄꯥꯏꯗ ꯂꯩꯔꯝꯃꯤꯅꯤ ꯃꯁꯤꯒꯤ ꯂꯝꯍꯦꯟꯕꯅꯤꯁꯦ ꯄꯥꯔꯤ ꯅꯣꯏꯒꯤ ꯑꯣꯖꯥꯁꯨ ꯂꯥꯛꯈ꯭ꯔꯦ ꯆꯠꯂꯣ ꯆꯠꯂꯣ ꯖꯒꯣꯏꯗꯨ ꯇꯝꯂꯨꯔꯣ ꯑꯩ ꯍꯣꯔꯦꯟꯒꯤ ꯂꯥꯏꯒꯤꯅꯦ ꯊꯧꯔꯝꯒꯤ ꯁꯦꯝꯕ ꯂꯣꯏꯈꯤꯒꯦ ꯂꯩ ꯂꯦꯡꯕꯤꯁꯤꯡ ꯅꯈꯣꯏ ꯂꯩ ꯂꯦꯡꯕꯗꯨ ꯀꯨꯏꯃꯟꯈ꯭ꯔꯦꯀꯣ ꯃꯤ ꯑꯣꯏꯔꯔꯣꯏ ꯂꯩ ꯂꯦꯡꯕꯤ ꯑꯃꯅ ꯂꯣꯏꯔꯦ ꯑꯩꯒ ꯉꯁꯤꯗꯣ ꯈꯔ ꯊꯦꯡꯗꯣꯛꯈ꯭ꯔꯦ ꯑꯗꯨꯒꯤꯅꯤ ꯅꯈꯣꯏ ꯃꯇꯣꯏꯅꯔ ꯂꯥꯏꯒꯤ ꯊꯧꯔꯝꯕꯨ ꯑꯗꯨꯛ ꯇꯤꯡꯈꯤꯠ ꯂꯩꯈꯤꯠꯃꯜꯂꯤ ꯁꯅꯥꯈ꯭ꯌꯥꯒꯤ ꯆꯩꯔꯥꯛꯄꯨ ꯀꯤꯗꯕ ꯇꯧꯅꯨꯀꯣ ꯑꯩꯒ ꯄꯤꯁꯛ ꯁꯤꯟꯗ ꯌꯥꯎꯒꯅꯨ ꯀꯅꯥꯅꯁꯨ ꯈꯪꯂꯣꯏ ꯍꯤꯌꯥꯏ ꯑꯩꯒꯗ ꯑꯣꯟꯁꯤꯟꯗꯨꯅ ꯑꯩꯒ ꯃꯆꯥ ꯑꯩꯁꯨ ꯖꯒꯣꯏ ꯁꯥꯕꯤ ꯂꯣꯏꯁꯪꯗ ꯆꯠꯂꯨꯒꯦ ꯃꯆꯥꯏꯕꯨꯡꯉꯣ ꯍꯣꯔꯦꯟ ꯃꯍꯥꯔꯥꯅꯤ ꯏꯕꯦꯝꯃꯅ ꯍꯪꯂꯛꯂꯕꯗꯤ ꯅꯅꯥꯏ ꯈꯨꯝꯐꯝ ꯈꯪꯂꯣꯏ ꯆꯠꯈꯤꯅꯨ ꯑꯩꯗꯤ ꯆꯠꯀꯅꯤ ꯍꯣꯔꯦꯟ ꯏꯃꯥꯁꯤꯗ ꯐꯖꯅ ꯍꯥꯏꯌꯨ ꯑꯁꯤ ꯍꯥꯏꯔꯝꯗꯨꯅ ꯃꯔꯨꯞ ꯑꯅꯤꯗꯨ ꯃꯈꯨꯠ ꯁꯝꯅꯗꯨꯅ ꯆꯦꯟꯈꯤꯔꯝꯃꯤ ꯄꯤꯁꯛꯁꯨ ꯋꯥ ꯍꯥꯏꯕ ꯅꯪꯍꯧꯗ ꯑꯗꯨꯃꯛ ꯂꯩꯍꯧꯔꯝꯃꯤ ꯃꯇꯧ ꯑꯗꯨꯗ ꯖꯥꯟꯗꯣꯅ
ꯂꯝꯖꯥ ꯉꯥꯡ ꯑꯁꯤꯕꯨ ꯀꯅꯥꯅ ꯖꯒꯣꯏ ꯁꯥꯕꯤ ꯂꯣꯏꯁꯪꯗ ꯀꯥꯍꯜꯂꯤꯕ? ꯀꯅꯥꯅ ꯈꯜꯍꯜꯂꯤꯕꯅꯣ? ꯅꯠꯇꯦꯅꯦ, ꯏꯅꯤꯡꯊꯧꯁꯦ ꯉꯥꯎꯔꯕ ꯖꯥꯠꯂꯥ? ꯃꯇꯧ ꯇꯝꯅꯔꯛꯄ ꯇꯥꯔꯦ, ꯃꯍꯥꯔꯥꯅꯤꯁꯨ ꯑꯗꯨꯝ ꯃꯉꯥꯏꯔꯦ꯫ ꯏꯅꯦ ꯖꯥꯟꯗꯣ, ꯀꯔꯤꯅꯣ ꯇꯥꯔꯗꯤ ꯂꯩꯕꯥꯛ ꯋꯥꯊꯣꯛ ꯑꯣꯏꯕ ꯇꯥꯔꯦ꯫ ꯖꯥꯟꯗꯣ ꯃꯕꯨꯛ ꯐꯠꯇꯕꯒꯤ ꯍꯧꯅꯕꯤ ꯃꯀꯥ ꯐꯣꯡꯂꯛꯂꯝꯃꯤ꯫ ꯃꯆꯥ ꯏꯕꯨꯡꯉꯣ ꯑꯇꯣꯝꯕꯁꯤꯕꯨ ꯏꯅꯤꯡꯊꯧꯒꯤ ꯃꯆꯥꯔꯣ? ꯇꯧꯖ ꯁꯥꯔꯤꯁꯦꯕꯨ ꯑꯌꯣꯛꯄ ꯃꯆꯥ ꯑꯃ ꯍꯦꯛ ꯊꯝꯖꯤꯜꯂꯒ ꯃꯤꯡꯒꯧ ꯑꯁꯤꯗꯕꯨ ꯀꯧꯗ ꯌꯥꯗꯕꯒꯤ ꯀꯧꯔꯕꯅꯤ꯫ ꯉꯥꯟꯕꯤꯅꯃꯨꯛ ꯅꯣꯛꯄꯨ ꯅꯣꯛꯅꯤꯡꯉꯤ ꯇꯧꯖ ꯁꯥꯔꯤꯁꯦ꯫ ꯏꯆꯝ ꯆꯝꯕ ꯑꯉꯥꯡ ꯑꯃꯕꯨ ꯀꯣꯅꯨꯡꯁꯤꯗ ꯌꯣꯛꯂꯒ ꯍꯦꯛ ꯊꯝꯃꯤ, ꯑꯗꯨꯒ ꯑꯩꯈꯣꯏꯅ ꯃꯆꯥ ꯏꯕꯨꯡꯉꯣ ꯀꯥꯏꯅ ꯈꯨꯔꯨꯝꯂꯤꯕ꯫ ꯃꯌꯦꯛꯀꯤꯗꯤ ꯍꯤꯌꯥꯏꯁꯦ ꯑꯌꯣꯛꯄ ꯃꯆꯥꯅꯤ, ꯅꯤꯡꯊꯧ ꯁꯨꯔꯣꯟꯁꯨ ꯅꯠꯇꯦ, ꯅꯤꯡꯊꯧꯒꯤ ꯏꯁꯨ ꯅꯠꯇꯦ, ꯃꯁꯥꯁꯦ ꯃꯥꯁꯨ ꯃꯤꯅꯥꯏꯒꯨꯝꯕꯅꯤꯗ꯫ ꯑꯁꯤ ꯍꯥꯏꯗꯨꯅ ꯃꯈꯣꯏ ꯄꯨꯂꯞ ꯅꯣꯛꯏ꯫ ꯁꯥꯟꯅꯔꯤꯕ ꯋꯥꯔꯤꯗꯨ ꯍꯤꯌꯥꯏꯁꯨ ꯂꯣꯏꯅ ꯇꯥꯔꯝꯃꯤ꯫ ꯋꯥꯈꯜ ꯂꯧꯁꯤꯡ ꯂꯩꯕ ꯍꯤꯌꯥꯏꯅꯤ, ꯋꯥ ꯑꯝꯇꯗꯤ ꯍꯥꯏꯗꯦ꯫ ꯃꯥꯒꯤ ꯃꯔꯨꯞꯀꯤ ꯃꯅꯥꯛ ꯑꯗꯨꯗ ꯆꯪꯁꯤꯟꯗꯨꯅ ꯇꯨꯃꯤꯟꯅ ꯐꯝꯃꯤ꯫ ꯅꯍꯥꯟ ꯃꯈꯩꯒ ꯃꯥꯟꯅꯗꯕꯗꯨꯗ ꯍꯤꯌꯥꯏꯒꯤ ꯃꯇꯧꯗꯨꯗ꯫ ꯃꯆꯥ ꯏꯕꯨꯡꯉꯣ, ꯀꯩ ꯇꯧꯔꯒꯦ? ꯍꯤꯌꯥꯏ ꯃꯃꯤꯠ ꯑꯅꯤꯗꯨ ꯃꯄꯤꯔꯥ ꯆꯦꯟꯕ ꯃꯈꯩ꯫ ꯃꯔꯨꯞ, ꯑꯩꯅ ꯅꯉꯣꯟꯗ ꯃꯆꯥ ꯏꯕꯨꯡꯉꯣ ꯀꯧꯒꯅꯨꯅ ꯍꯥꯏꯕ ꯅꯠꯇ꯭ꯔꯣ? ꯀꯩꯒꯤꯅꯣ ꯃꯆꯥ ꯏꯕꯨꯡꯉꯣꯗ ꯃꯆꯥ ꯏꯕꯨꯡꯉꯣ ꯀꯧꯗꯅ ꯀꯩ ꯀꯧ ꯍꯥꯏꯕꯅꯣ ꯑꯩꯕꯣ? ꯏꯅꯤꯡꯊꯧꯒꯤ ꯆꯩꯔꯥꯛ ꯐꯪꯍꯟꯒꯦꯔꯣ? ꯃꯔꯨꯞ, ꯑꯩꯈꯣꯏꯅꯤ ꯀꯥꯏꯅꯒꯨꯝꯁꯤꯀꯣ꯫ ꯑꯩꯅ ꯀꯣꯅꯨꯡꯗ ꯂꯩꯔꯁꯨ ꯃꯔꯨꯞꯄꯨꯗꯤ ꯑꯗꯨꯝ ꯅꯤꯡꯁꯤꯡꯉꯤ꯫ ꯀꯥꯏꯅꯔꯣꯏꯌꯦ, ꯀꯩꯒꯤ ꯀꯥꯏꯅꯗꯣꯏꯅꯣ? ꯏꯕꯥꯅꯤ ꯑꯗꯨꯝ ꯇꯤꯟꯅꯗꯣꯏꯅꯤ꯫ ꯁꯤ ꯀꯕꯣꯛ ꯇꯨꯝꯆꯥꯎ꯫ ꯑꯁꯤ ꯍꯥꯏꯗꯨꯅ ꯉꯁꯥꯏ ꯑꯩꯒꯥ ꯄꯤꯁꯛꯇꯒꯤ ꯇꯨꯃꯤꯟ ꯂꯍꯧꯕ ꯀꯕꯣꯛ ꯑꯗꯨ ꯍꯤꯌꯥꯏꯗ ꯏꯟꯕꯤꯔꯝꯃꯤ꯫ ꯍꯤꯌꯥꯏꯁꯨ ꯍꯔꯥꯎꯅ ꯀꯕꯣꯛ ꯑꯗꯨꯕꯨ ꯆꯥꯔꯝꯃꯤ꯫ ꯁꯣꯝꯗꯅ ꯐꯖꯇꯣꯟꯗꯨ ꯄꯨꯈ꯭ꯔꯤ ꯃꯄꯥꯟ ꯑꯗꯨꯗ ꯐꯝꯗꯨꯅ ꯂꯩ꯫ ꯑꯔꯥꯞꯄꯗ ꯇꯥꯔꯛꯏ ꯁꯒꯣꯜ ꯑꯃꯈꯛ ꯈꯨꯔꯨꯞ ꯊꯥꯗꯨꯅ ꯊꯧꯔꯛꯄꯒꯤ ꯈꯣꯟꯖꯦꯜ ꯑꯃ꯫ ꯃꯃꯥꯏꯗꯨ ꯈꯖꯤꯛ ꯅꯣꯛꯐꯦꯠ ꯇꯧꯏ꯫ ꯈꯪꯂꯤ ꯂꯥꯛꯂꯤꯕꯗꯨ ꯃꯥꯒꯤ ꯃꯆꯥ ꯏꯕꯨꯡꯉꯣ ꯏꯔꯤꯛꯍꯜꯅꯤ ꯍꯥꯏꯕ꯫ ꯏꯔꯤꯛꯍꯜꯁꯨ ꯐꯖꯇꯣꯟꯒꯤ ꯃꯅꯥꯛ ꯌꯧꯔꯕꯗ ꯁꯒꯣꯜ ꯑꯗꯨꯗꯒꯤ ꯀꯨꯝꯊꯗꯨꯅ ꯐꯖꯇꯣꯟꯒꯤ ꯃꯅꯥꯛ ꯑꯗꯨꯗ ꯆꯪꯁꯤꯜꯂꯛꯏ꯫ ꯏꯁꯤꯡꯁꯨ ꯑꯣꯔꯤꯔꯣ? ꯍꯣꯏ ꯃꯆꯥ ꯏꯕꯨꯡꯉꯣ꯫ ꯏꯔꯤꯛꯍꯜ ꯇꯞꯅ ꯃꯈꯥ ꯇꯥꯔꯛꯏ꯫ ꯄꯥꯎꯈꯨꯝ ꯑꯗꯨꯗꯤ ꯄꯤꯔꯛꯇꯦ꯫ ꯀꯌꯥꯝ ꯀꯨꯏꯅ ꯉꯥꯏꯈꯣ ꯍꯥꯏꯕꯅꯣ? ꯅꯇꯥ ꯂꯩꯔꯥꯡꯅ ꯀꯔꯤꯝꯇ ꯇꯝꯃꯛꯇꯕ꯭ꯔꯥ? ꯏꯇꯥꯅ ꯇꯝꯂꯛꯏ꯫ ꯃꯆꯥ ꯏꯕꯨꯡꯉꯣ ꯈꯨꯗꯤꯡꯃꯛ ꯂꯣꯏꯅ ꯍꯥꯏꯔꯛꯏ, ꯑꯗꯨꯕꯨ ꯑꯁꯨꯛꯀꯤ ꯃꯇꯤꯛ ꯈꯦꯟꯅꯈ꯭ꯔꯦ꯫ ꯃꯆꯥ ꯏꯕꯨꯡꯉꯣꯒꯤ ꯊꯃꯣꯏꯅ ꯄꯦꯟꯒꯗꯕ ꯄꯥꯎꯈꯨꯝ ꯑꯗꯨꯗꯤ ꯑꯩꯉꯣꯟꯗ ꯂꯩꯖꯗꯦ꯫ ꯉꯥꯛꯄꯤꯒꯅꯤꯗꯣ? ꯈꯦꯟꯅꯕ ꯈꯦꯟꯅꯗꯕ ꯑꯩꯉꯣꯟꯗ ꯀꯩꯁꯨ ꯂꯩꯇꯦ꯫ ꯅꯪꯒꯤ ꯄꯥꯎꯈꯨꯝ ꯑꯗꯨꯗꯅꯤ ꯑꯩꯅ ꯇꯥꯅꯤꯡꯕꯗꯤ꯫ ꯑꯁꯨꯝꯅ ꯏꯔꯤꯛꯍꯜꯅ ꯅꯨꯡꯇꯤ ꯅꯨꯃꯤꯠ ꯈꯨꯗꯤꯡꯒꯤ ꯂꯥꯛꯇꯨꯅ ꯐꯖꯇꯣꯟꯕꯨ ꯅꯨꯡꯁꯤ ꯐꯣꯡꯂꯕꯗ ꯐꯖꯇꯣꯟꯁꯨ ꯏꯔꯤꯛꯍꯜꯕꯨ ꯅꯨꯡꯁꯤꯕ ꯐꯥꯎꯔꯛꯂꯝꯃꯤ꯫ ꯑꯗꯨꯅ ꯈꯟꯊꯕ ꯇꯧꯗ ꯌꯥꯔꯦ ꯍꯥꯏꯅ ꯍꯥꯏꯈꯤꯔꯝꯃꯤ꯫ ꯅꯣꯡꯃꯒꯤ ꯅꯨꯃꯤꯠꯅꯤ ꯍꯤꯌꯥꯏ ꯃꯥꯒꯤ ꯀꯥꯗꯨꯗ ꯀꯞꯂꯒ ꯂꯩꯔꯤ꯫ ꯃꯅꯥꯎꯅ ꯀꯥꯗꯨꯗ ꯃꯄꯥꯟ ꯊꯣꯛꯇꯅ ꯀꯞꯂꯒ ꯂꯩꯕꯗꯨꯗ ꯏꯔꯤꯛꯍꯜ ꯃꯅꯥꯎꯒꯤ ꯃꯅꯥꯛꯇ ꯆꯪꯁꯤꯟꯗꯨꯅ, ꯁꯅꯥ, ꯀꯩꯗꯧꯔꯒꯦ? ꯀꯩꯒꯤ ꯀꯞꯄꯤꯅꯣ ꯅꯪꯕꯣ? ꯍꯤꯌꯥꯏ ꯇꯞꯅ, ꯌꯝꯕꯣ, ꯑꯩꯁꯦ ꯌꯝꯕꯣꯡꯒꯤ ꯑꯁꯦꯡꯕ ꯅꯔꯦꯝꯈꯥ ꯑꯣꯏꯔꯝꯂꯕꯗꯤ ꯌꯥꯝ ꯅꯨꯡꯉꯥꯏꯒꯅꯤꯀꯣ? ꯏꯔꯤꯛꯍꯜ ꯉꯛꯅ, ꯑꯩꯒꯤ ꯏꯅꯥꯎꯗ ꯀꯅꯥ ꯀꯔꯤ ꯍꯥꯏꯔꯛꯏ? ꯌꯝꯕꯨꯡꯗ ꯍꯥꯏꯌꯣ꯫ ꯌꯝꯕꯣ, ꯑꯩꯁꯦ ꯏꯃꯥꯁꯤꯒ ꯄꯥꯕꯨꯡꯒꯒꯤ ꯑꯁꯦꯡꯕ ꯃꯆꯥ ꯅꯠꯇꯕ꯭ꯔꯥ ꯌꯝꯕꯣ? ꯃꯅꯥꯎ ꯅꯨꯄꯥꯒꯤ ꯑꯁꯤꯒꯨꯝꯕ ꯃꯇꯧ ꯑꯁꯤꯗ ꯏꯔꯤꯛꯍꯜ ꯑꯗꯨꯛꯀꯤ ꯃꯇꯤꯛ ꯉꯛꯂꯝꯃꯤ꯫ ꯀꯅꯥꯒꯨꯝꯕ ꯈꯔꯅ ꯃꯥꯒꯤ ꯃꯅꯥꯎꯒꯤ ꯊꯃꯣꯏ ꯁꯣꯛꯅꯕ ꯋꯥ ꯍꯥꯏꯔꯦ ꯍꯥꯏꯕ ꯃꯥ ꯈꯪꯂꯝꯃꯤ꯫ ꯑꯗꯨꯅ ꯇꯞꯅ, ꯁꯅꯥ, ꯀꯅꯥꯅ ꯅꯪꯕꯨ ꯑꯩꯒꯤ ꯏꯅꯥꯎ ꯅꯠꯇꯦ ꯍꯥꯏꯔꯤꯕꯅꯣ? ꯌꯝꯕꯨꯡꯅ ꯍꯤꯡꯂꯤꯕꯁꯦ ꯅꯪꯒꯤꯗꯃꯛꯇꯅꯤ꯫ ꯏꯃꯥꯁꯤꯒ ꯄꯥꯕꯨꯡꯒꯅ ꯇꯥꯔꯒ ꯅꯨꯡꯉꯥꯏꯈꯤꯔꯣꯏ꯫ ꯅꯪ ꯑꯗꯨꯝꯅ ꯍꯥꯏꯕ ꯌꯥꯗꯦ꯫ ꯅꯪ ꯂꯩꯕꯒꯤ ꯌꯝꯕꯨꯡꯅ ꯆꯥꯎꯊꯣꯛꯆꯔꯤꯕꯅꯤ꯫ ꯍꯤꯌꯥꯏ ꯀꯞꯇꯨꯅ, ꯌꯝꯕꯣ, ꯑꯩꯁꯨ ꯏꯃꯥꯁꯤꯒ ꯄꯥꯕꯨꯡꯒꯒꯤ ꯑꯁꯦꯡꯕ ꯃꯆꯥ ꯑꯣꯏꯗꯦ꯫ ꯃꯣꯏꯅ ꯑꯩꯕꯨ ꯑꯌꯣꯛꯄ ꯃꯆꯥꯅꯤ ꯍꯥꯏ꯫ ꯑꯩꯒꯤ ꯏꯃꯥꯒ ꯏꯄꯥꯒ ꯃꯁꯛ ꯇꯥꯛꯄꯤꯌꯨ ꯌꯝꯕꯣ꯫ ꯑꯩ ꯃꯆꯥ ꯏꯕꯨꯡ ꯑꯣꯏꯅꯤꯡꯗꯦ꯫ ꯃꯅꯥꯎꯒꯤ ꯃꯇꯧ ꯑꯗꯨꯗ ꯏꯔꯤꯛꯍꯜꯅ ꯃꯅꯥꯎꯕꯨ ꯃꯊꯥꯗ ꯀꯣꯟꯁꯤꯟꯕꯤꯗꯨꯅ ꯊꯦꯝꯕꯤꯔꯝꯃꯤ꯫ ꯑꯁꯨꯝꯅ ꯃꯇꯝ ꯈꯔ ꯍꯧꯈ꯭ꯔꯦ꯫ ꯇꯥꯏꯕꯪ ꯃꯤꯑꯣꯏꯕꯒꯤ ꯃꯆꯤꯟꯕꯨ ꯀꯌꯥꯝ ꯀꯨꯏꯅ ꯊꯤꯡꯗꯨꯅ ꯊꯝꯕ ꯉꯝꯒꯅꯤ? ꯐꯖꯇꯣꯟꯒ ꯏꯔꯤꯛꯍꯜꯒꯒꯤ ꯃꯔꯝꯗ ꯈꯨꯟꯖꯥ ꯃꯤꯌꯥꯝꯅ ꯅꯤꯟꯐꯨꯡ ꯉꯥꯡꯅꯕ ꯍꯧꯔꯛꯂꯦ꯫ ꯑꯁꯤꯗꯁꯨ ꯅꯠꯇꯅ ꯅꯧꯖꯔꯤꯕ ꯍꯤꯌꯥꯏꯒꯤ ꯃꯔꯝꯗꯁꯨ ꯑꯌꯣꯛꯄꯅꯤ ꯍꯥꯏꯗꯨꯅ ꯃꯊꯤ ꯐꯣꯡꯕ ꯍꯧꯔꯛꯂꯦ꯫ ꯍꯥꯏꯅꯔꯤꯕꯁꯤꯡ ꯑꯁꯤ ꯇꯥꯕꯗ ꯃꯍꯥꯔꯥꯅꯤ ꯑꯃꯗꯤ ꯃꯄꯥ ꯏꯕꯨꯡꯉꯣ ꯄꯨꯟꯈꯣꯏ ꯃꯆꯥ ꯑꯅꯤꯒꯤ ꯈꯟꯕꯗ ꯑꯍꯤꯡ ꯀꯌꯥ ꯇꯨꯝꯕ ꯆꯥꯕ ꯌꯥꯗ꯭ꯔꯦ꯫ ꯆꯨꯝꯃꯤ, ꯍꯤꯌꯥꯏ ꯑꯁꯤ ꯄꯨꯟꯈꯣꯏꯒ ꯑꯉꯥꯡ ꯑꯣꯏꯔꯤꯉꯩ ꯃꯇꯝꯗꯒꯤ ꯂꯨꯅ ꯆꯥꯅ ꯇꯤꯟꯅꯖꯔꯛꯄ ꯇꯣꯃꯥꯜꯒꯤ ꯃꯆꯥꯅꯤ꯫ ꯂꯥꯏꯕꯛ ꯊꯤꯕ ꯊꯧꯗꯣꯛ ꯑꯃꯗ ꯇꯣꯃꯥꯜ ꯑꯃꯗꯤ ꯃꯥꯒꯤ ꯅꯨꯄꯤ ꯇꯝꯐꯥ ꯃꯈꯣꯏ ꯑꯅꯤ ꯄꯨꯟꯅ ꯂꯩꯈꯤꯔꯝꯗꯦ꯫ ꯊꯧꯗꯣꯛ ꯑꯁꯤꯗꯒꯤ ꯄꯤꯛꯂꯤꯕ ꯍꯤꯌꯥꯏꯕꯨ ꯀꯣꯅꯨꯡꯗ ꯄꯨꯔꯛꯇꯨꯅ ꯄꯨꯟꯈꯣꯏ ꯑꯃꯗꯤ ꯃꯍꯥꯔꯥꯅꯤ ꯑꯅꯤꯅ ꯄꯣꯛꯄ ꯃꯆꯥꯃꯛꯅꯤ ꯈꯟꯅ ꯌꯣꯛꯆꯔꯛꯈꯤꯕꯅꯤ꯫ ꯅꯣꯡꯃꯗꯤ ꯃꯍꯥꯔꯥꯅꯤ ꯀꯨꯃꯨ ꯌꯥꯝꯅ ꯁꯥꯎꯅ ꯃꯅꯥꯏꯁꯤꯡꯒ ꯂꯣꯏꯅꯗꯨꯅ ꯐꯖꯇꯣꯟ ꯍꯣꯏꯗ ꯂꯥꯛꯂꯝꯃꯤ꯫ ꯑꯗꯨꯕꯨ ꯑꯁꯥꯎꯕꯗꯨꯗꯤ ꯎꯠꯇꯦ꯫ ꯑꯇꯣꯞꯄ ꯈꯣꯟꯖꯦꯜꯗ ꯏꯀꯥꯏꯕ ꯄꯤꯗꯨꯅ ꯍꯥꯏꯔꯛꯏ, ꯕꯦꯝꯃ, ꯌꯦꯡꯉꯨ, ꯑꯩꯈꯣꯏꯒ ꯅꯣꯏꯒ ꯊꯥꯛ ꯌꯥꯝ ꯈꯦꯠꯅꯩ꯫ ꯑꯗꯨꯒꯤꯁꯨ ꯃꯊꯛꯇ
lamza nanga aigi isa ka lamba ya bahuna de konungbu masak thina bane nangna singano Fazaton tapna Ima Maharani nanai nupi ai bungak piyo ai soikre wakal kasi kandaru tre wakal ten batai bang miyoi bani ai saute matungda aigi isa ka unabu yaroi naupa nupa dusu ngasidagi konungda tharakano athumu matamda aigi isa irigal luhongna masingani ngasaidagi wangangda tumi leptuna leiriba pisakadu Maharani da khurumduna Maharani bema isa singlan kibi yarubusu atun manasa nanai khanduna amuk tangak piyo yare yare ai salage ai na hariba singsida kawgano asi hairamduna Maharani du konung mai kai pangre Fazatondi thamoi du hena kaire asigo mikup ama oirakani khangna khangna nungsi hibani mazai bungo mahakpo mathamoi warak pangam dabi madi wazaba tabani konungdani pari hiyagi manakta sangsinduna nungaitana haire azai bungo asidagidi ai konungda karar kaigino imasi na ngangra ngangde nangaiga marup oibusu tosi amuk hanibani unarugumsi noi ningthau masa singsa napan yam kai larba sing munushidi hiyai magi marup ki matau tu ngakna marup kaidoroke nangonda kari haike ai toke kanana kai hai nang konung da karakta bayaroi ko kanamtana kemta haide ngasidagi marup sanab tosi lamza masaiga sumloinarabadi hayeng mazai bungobu mina thina haina kini asi haiduna pari satkige tawi hiyai pari gi makhut adubu phaduna maro nang chakinu aigidi nang natana kanap leiti isi busu aigi hekpo minaba isi gumna nusi nang laktrabadi ayam nuwa ai kanaga sanna tuina maro aigi sedi ai khakini nang yawde asi hairamduna konung adudagi satkirami hiyai magi marupna sakhibadubu kaptuna yenglaga lehurami numit asidagi hiyai sada thaktabana maram oiraga masado yamna sonjilami pukri mapandagi irikhalna Fazaton ibani karaidum sakrasi punsida ayi oiba phangloido pusaka ma hairagadi mazai bungo nahakni ayi lairabi imabu amuk hana awapamda tahanba ai pamde ai bungak piyo adudi ngasi makonung chalasi ayi bai bungoda nangmu loksimbiyo haina ai haijage madu yaroi ayi wakal thadukbiyo amuk hana lamzai gi nakta lakpigano ningthogi seirakpu aina kina chachai asi haiduna Fazaton mayum tamna satkirami numidangi matamni kumu sauna ibungo kaigino nangna lamza mahakpu unaribadi imasi nasa kari taw haibano lamza mahakpudi aina suki matik nungsijarure madu yaba nate khunza miyam asina khangnaraktabadi napabungi isati kari oigani nang madu khangdabra ngasidagi amuk hana nang konunggi mapa lanba yaroi ko irikhal kari sukhumda tumina dumak leirami nongma nini haukri irikhal Fazatonbu uningbana numidangi matamda Fazatonbu unaba hainopami makhong adu tamna laklami Fazaton su taha thulaktuna anidu wari sanarami makhoina wari sanaribadu ningthaugi lanmi amana lonuk hobadugi Maharani gi maphamda pau tamlami madu tabada Maharani du mayhawu makai saroduna kudakta Fazaton pharaga purau hairami mathangi numini yasanglakpa matamni lanmi khara Fazaton hoida laktuna Fazaton bu phaba laklami madu ubda pisakna angam asing aigi isabu ukhido kaino toribasibo Fazatona kaino toribasibo aibungda thadukpiyo aina kari lankrabage bema kishu tawgadaba nate Maharani bemagi yathangni janaba tawsi ai mu thadukpiyo angam asing ima nachabu kanbiyo ima pisak upai leita kaptuna imagi bema imabu kari oirasige isabu khibaya isabu thabiramo pisakna kaplibdu tada Fazaton sagol thakthapkatuna pukre matam asi paridi mayumda leitaba matamni ngaki matung konung yorubada Maharani yamna sauna Fazaton gi mamaida khupakna tharami lamketpi karigi aigi wabu thawaide kanade lamza masase kaisum samna namsinko chak marum ta phau pisaba yaroi irikhal sauna imasi kaini masin toribasibo hey nang aigi sinthakta khumgano aina toriba khudingmak ase napabungi phanabani nakhoi kaidori lamhen bido pusin khruchalo asi haiduna Fazaton bu kaisum sanga du pusin khirami Fazaton
इरिक हलदा अमुक्तंग पिरोइनब मिट येंगने येंगदुना अदुमक सोरसोर सिंगदुना पुख्रे इमासे अतुक यामना थमोइ कलमगन हैबदि इ खलुदबनि नचाइगे पामसु खसितंग खंबियो इमासिने खुदिंगमक खंगी यारे यारे बुंगा चमो नंगी गादा अइबुने वा मखाब तानगनो इरिक हल ममासिगी सिंथक्ता हंगना खुम्ब सुंगमदा मथ्वाइदु वाना मनावगी काद ओइना सगलकलमी हियाय फामुंग अदुदा उतुब ताबगुमना तादु लैरी मसादुसु यामना सोक्लमी मतौदुदा हेना थमोइ सोकु हाइबदु ओइख्रे इरिक हलगी मफमददि सना इनहौबु करी सानिंगमगे यमुंग सेबलुगे हियाय तपना यम्बो इमासिगा खनब्रा अइ मखोन ताखि इसे फजदो लाकब्रा चेदो अइ बिया वररुंगनिको मनावगी मतौदुदा इरिक हल मपीरा चेंदुना खनदिदा कहीं खनदोइनो नसे फजदुनसु लाक्ते हियाय इरिक हलगी तारक्लिबा मपीदु मखुत मसादुना तैथोकपिदुना यम्बो अइना सिख्रदि यमुंग कौकद्रा अइगी मरुपसु कौकद्रा सना कइदो नंगना हाइदो कइदोबुगि सिदुइनो यमुंगिदि नंगना पुंगनमकनि नंग लेट्रबदि यमुंगदि कनागा सानगनि यम्बो इपा इबुंगुसु अयुबगा कप्पे इमासिसु कप्पे इतोन जावरेन हाइरिबा ऐसा लाई थोए फुरी हौदोए उपाय लेरोय हाय इरिक हल मनावबो कोनसिनबिदुना यमुंग लेरिगैदा एगी नाव सोकपंगम कनामता लेते नंगिदमा नंगी यमुंग लरिसिदि नंग मसि कावगनुको हियाय कप्तुना एगी मरपता याम पुनिंगे उदप कुइरे इमासिने एगी मरपता कोनुंग करगनु हाय हाय अबोक्सिदा तम्बे असी हाइदुना हि कपले हियाइदो मनावगी मतौदुदा इरिक हलसु थेंबिरी पारिसु कपली मादी मसे पुख्रे हाइबसि हौजिक्तमक खंगी मसागी मतौदुदा पिसकना अतोंबा लाओ चाकसे खर सानब तौसि नसेदो कशु तौरैदा पारी कप्तुना इमा इसे याउदना ऐ कमाइ चाक चादुइनो नोंमता मपा याउदना बोदमदा चादब इचेने ऐ इचेबु लरुगी इमा अतोंबा मदु यादे मखोइनना सेबुने कशु तौरई नंगी मसाइ बुंगोसु लैरिबदुदि मसाइ बुंगो पलकपदुदा पारी हेन नुंगाइतबा हाइबदु ओइरे खुंजासिंगना हाइनबदा मासु ताखिबनि हियाय यामना कना नारी हाइबा मान हेन चटनिंगी उननिंगी अदुबु करमनदि चट्टुना उनबा ngамगनि कुमुना माबु कोनुं कारकनु हाइना ngankhibani जगोइ साबि लोइसंगमक्तदा खरा मनदि कलकपेनाखिबनि मतवदुदा नुमिदांगी मतम ओइरे इरिखन फजतोनबु उनिंगबनि अदुबु लानमिसिंग अदुना माबु सेक्सिना सेनादु लैख्रे फजतोनदि कैसुम संगमनुंग अदुदा कप्तुन लैरि माना दम लैरिङै तपना जे इचे नौपानी फजतोन कपलमदु लेप्तुना कनानो हाइनि येंगलकपदुदि याय ओइरमबदुदा पाखतना मसाइबो नंदी करमना इसिदा लाक्लिबा नंग नुंगांबिबा तारे चको नंगी कादा हियाय थवासादा जे अइने सपतदि कनामतना nganglui si jakjasi asi haiduna mana tumina kana ujingi purakhiba sakhadubu masigi manakta thammi fajaton kaptuna masai bungo si sakjaninte ayu pato machi yaudabata jakmaru phau charamlaroi aduna aisi sakjar je aidi nangi no pana tabra aibodi nusidabra fajaton mabukning adu hena nusiduna ma kapne थमोइ सोकना मतौदुदा हियाय जागदु खजिक मखुत अदुना तोतुना मसेदे इनबिराई इचे ची चासिलो दोपाना नुसिने इनबने फजतोन मपेतुदि ताबा लेप्ते अदुमा सानिंगदा हियायगी मतौदुदा जागदु तपना चारम्मी जे यम्बुंगसु लामिसिंगना छंगदु लैरे मागी कादगी हेंदुक यात्रे मसाइबु खुदिमक अइना लानबने नंगी यम्बुंगदि अइबो यामना नुसिजबने अदुबु लाइबक्तदि तमलमने याय कप्तुना इचे मसाइबुंगो कौगनो अइबुसु नुंसिना अइगी मरुपता कौबुगुमना कौबियु इचे फजतोनसु कप्तुना इचेगी बुंगो मथांगी मपोक्तदि इपाबुसु इचेगी हेक इरेम खावैना फंजगेको सोमदना पारी नुमिदांगी मतम अदुदा ममादा फाउताकलमदना कोनुंग तमना लोना सेलकलमे माना कोनुंग चंगलक्लिबदु थोंगाक्लिबसिंग अदु तुमथाखि मतम ओइबना अमता खंगलमदे लोना सुम चंगलकपदा मसिबु फादोन थमलिबा कैसुम संगदु यौरक्ली
मसे के हियाई के लेरंबदु उबदा खजिक पाखत पोक्लमी अदुबे हियाईना मरो इसेबु लौबु लाक्लिब्रा जे कना खंग्रिङै तुमिना पुख्रो पारी ngakna मजाइबुको जे ऐ लंबी ताके तुमिना तोख्रो असी हाइदुना हियाईना रोनबे लंबी ताक्तुना पारी अमदि फजतोनबु कोनुंगी वांगु फावबा थिंदोकपिरमी पारी ngasai makai फजने येंगदुदबनी अदुबु मागी मरुपके ओइरमलिबे फिबम मदुदा ngakna ngak yengi मसादु इसन सोले मयांग अदुसु यामना कंसिली पारी नुंगाइतना मजाइबुको नंगी फिबम सिबु कइनो नंग कइ दौरगे मरो हौजिक मदुगी मतम नते इसेबु थुना फुदुना चक्रो फजतो नुंसीना हियाइदे येंगदुना इचेगी बुको इसे सलगे को असे हाइदुना फजतोनगा पारीगदु सखिरमे हियाइसु पंथबा तौदा मागी कातमना प्रप्रप लाक्तुना तुमसिना किरमी नोंगालबा मतुंग फजतो लोना सेंग्रा हाइदुना निंथौदु यामना साउखी अदुबु अमुक हन्नदी नुजा महाकु फारुचे नुमित असिगी मतुंग हियाई हानदगी हेना कना नारमी अते कनाना खंग्रबसु कोनुंगी अमाय भाइतोनदी खंगी हियाईगी पुंसी सेंगदे लोइरे हाइबा वरुल खुदिंगमक निंथौदसु तमदुना खंगहली ममा ओइ बिमादी वना थोइना कप्पी मसागी मतौबसु येंगबा ngamsedi हियाई तपना इपाइबुगो नसाना सोइबा थबक अमा तौख्रे इसे फजतोनबो ऐना कैसुम संगदुदगी थादोखिबनी अरोइबोइना नचा कहिगुम्बम तनिसगे इपागी बुको करिनो इसारनीगी हाइबबो इसाना हाइबा खुदिंगमक इपाना लोइना पीगे हियाई ममा सीजदा मुक येंगी अदुगा मखुद अदु लोनदुना मासे इचे फजतोनबो यामुंगी ओइना लौसिनबियो मसी मतंग नचानै मासिगी मफौदा निजगे मथंग मपोक हाइबदु लेरमलबदी अइबु हे नबुक तोकी नचा ओहनबियो कोइ मासे कुमु मसाबु कोंदुना पेना कप्पी इमागी बुको इमासी इसाबु थादोकपा ngamलोइ ममा ओइबि कनाना खांगबा ngamलोइदबा वाबदो नंगने इमासीगी मफमदा पिरमगन कोइबुगो पुनखोइ सुकप्तुना इसाना हाइबु खुदिंगमक इपानी यागनी ngasimak नंगी यंबुंगबो फजतोनगा लुहोंगनी हायो इसागी गरी वाट लैबगे नंगी पाबुंग लैरिबसिदि इरिखल सुकप्तुना सना नंग लैत्रबदि यंबुंगदि कदागा सानगनी हियाई वाना यंबो ऐगी मरुपु अमुता कौबियो इमा उनिंग यंबो हियाईना दुमना हाइरकपदुदा मनाइसिंगदा पारीगा फजतोनगबु लरुनबा थाख्रे हियाई कप्तुना बाबो इबासी यंबो ऐ सिनिंगदि ऐ बहिगनबियो ऐ हिंदिंगि मसागी मतौदुदा ममा मपा ओइबा अनिदुदि हेना थमोइ काइबा हाइबदु ओइरे मसाबु पुबा यारोइ हाइना चेना कोनसिनदुना थम्मी ममा ओइबिदुना अदुबु मागी मागी मतमना यौरक्लबदा कयाम कुइनबु फजिनदुना थम्बा यारमगनी कनाना ngamगनी हियाई सोरदो साउना साउना होली लरिबा सिंगदुसु हेना पाखली हियाई मागी याबुंगदा अमुक्तंग नुसीना येंगी अदुगा तपना हाइरे यंबो नंग ऐबु काउगनु को यंबो लोइरे मिकुप असिना करिगसु मपोक थिना तमलंबनो ओथोनसु तेलिदा योइबगी मपोक असे हराव हराव सेंसिलई मागी मरुप अदुबु उरनी खन चानसम मरुप अदुबु ओइरमलि मतौ अदुदा मागी मसा इबुंगोबु कोंदुना कप्पी पेना असुक यामना वाबा असुक थमोइ सुक मिकुप अमु ओइरकनी हाइबदी नौजरिबा मखोइ अनिनदी खंगबा नत्ति पारी कप्तुना मजाइबुगो नंग चकिबा यारोइ ऐ कनागा मरुप सानदोइनो ऐ लायम कलो नंग कई ऐ गैरपत्रिनो ऐगे पुना चाकसा से मजाइबुगो अगलो फजतोन सुकप्तुना इचेगी बुगो इपागी नुसीबा सक्तमसे ngasidagiди इचेना उबा फंगलेरोइको इरेगल मनाउबु कोंदुना सना यमुंगी सना नंग लैबगी यमुंगी हराउफम ओइबनी नंग लैत्रबदी यमुंगी कना येंगतु लेहोगनी सना ऐना नवंदा मजाइबुंगो कौबदो नंग याम साउताइने ngasidi saoroidro lao ai gap saki kabo khoidum charusi hagolo machai bungo
ꯍꯧꯒꯠꯂꯣꯕꯁꯦ ꯑꯁꯨꯝꯅ ꯑꯋꯥꯕ ꯃꯔꯛꯇ ꯍꯤꯌꯥꯏꯒꯤ ꯃꯊꯧ ꯃꯉꯝ ꯄꯨꯝꯕꯁꯨ ꯂꯣꯏꯈ꯭ꯔꯦ ꯀꯣꯅꯨꯡꯒꯤ ꯃꯤꯌꯥꯝ ꯄꯨꯝꯕ ꯇꯦꯡꯊꯥꯗꯨꯅ ꯀꯞꯄꯤ ꯃꯇꯝ ꯈꯔꯒꯤ ꯃꯇꯨꯡ ꯍꯤꯌꯥꯏꯅ ꯍꯥꯏꯔꯝꯕꯒꯤ ꯃꯇꯨꯡ ꯏꯟꯅ ꯃꯖꯥꯏꯕꯨꯡꯉꯣ ꯏꯔꯤꯛꯍꯜꯒ ꯐꯖꯇꯣꯟꯒꯁꯨ ꯂꯩꯕꯥꯛ ꯄꯨꯡꯖꯥꯎ ꯊꯤꯟꯅ ꯂꯨꯍꯣꯡꯂꯝꯃꯤ ꯄꯥꯔꯤꯅ ꯃꯔꯨꯞ ꯅꯪ ꯂꯩꯔꯝꯂꯕꯗꯤ ꯃꯤꯀꯨꯞꯁꯦ 이번이 harauni yenglamganiko 이리칼수 만화오고 닝싱두나 갑자이 미쿠빠시다 닝템콘다 뽐자비 마셈 아훔 아마디 마붕 아니기 마락타 이톤토나 야우자비 saktasуда helabi liklai khombini mahagine haibada karisu wate lariba masem singsu loina sagai onkhre mabung singsu nupi angang thinakhre liklai khombi magi su matang matam sapchar duna ningthemcha amada mayum panjare mahak luhongbada samu tongki onthokna su phajaki khumalai adu kumhai ama oikhibani mabu pokpa ningthau khuman yoingai purumbana su onthokna luna tawjaba masa tombini nongmata manamda set thade masagi pukningna nungairoi wafam amatasu haide handaki masanu bilik lai khombina luhongba sida mapa oriba ningthau mahaksu mabukning nushina mamitegi mapita na kapkhibani masagi luhongba sida karimata watlamde ningthau konga oire awun potlamda sanadagi lupadagi hekta haitai adubudi tawfam thokpa tabani awul law oina pari mangane piriba mabungo salai khomba magisu mayum thoina noppa oide mapa mapu haktaktagi hauna sana konungda thawgai sanglai lariba phamdau humpu marigi manungda amasu oiraklibani salai khomba madi ningthaugi masana pilik lai khombi bu laurabada amuka hena nungai zari salai khomba hariba nupa asi maringjel khai nupa ma oibagi magul sapsana mangonda yawi mahaki loinabina magi mathakta wangang ba yade magi maphamda lanba yade minam soiriba amata yade ngasi kauba nongdi ningthemba mahak khuman singoi kaduna umang hutna chattuna yarusa mabu sadaloi waira khongol leirubagi wangpali misak langladuna mayum thaudo yumda kumlakpada humang anapi karaduna magi taloi liklai khombi bu kawi isano wo liklai nasabi aihak yarau sadan mahalakli pungi laije ising ayingba amukta puthorau hai masida liklai khombina magi manai asanbi senu mabu kau asumna thaudai senu nabungo halakli ising khawrangle hairi chalo chakhumdagi ising pundagi ising ayingbu khuzai matakalo khonglai thuro masanau magi yawama pauta bada samu haksan thogatliba salai khomba madi prangbu saugatkhre taloi mabu yeng yawa kangi hey liklai kari matoina rahe nangna wangang bado nabungoi gi pakhonbu karigino nangna mu mingonda thongdaba aina kanada hai mapuroi bagi wahai aduda isabi waloyumba karigino asau kambi maibu prang hekta maihuba amukta nem thabi ko aina thongdari bisi kanada no isabi nanai aingondani tanza sida senuna makutta ising kuzai adu paiduna sanglei aduga thaugalonga loinana laimarembi laijai sing haibado masida bu leizari masida salai khombana ising kuzai adubu takmun laimai thakta thoklang thoi mapuroi bagi mataw si ubada liklai khombi madi kirap tawkhre senu mahaksu kirap khongpham adu handokkhre salai khombana napuroi bagi thongal phawba tawningda basibu karino aigi taloina haibada haifam thoklibrane senu ase ekhoigi thauda yanaba leiba mini mangonda thauda sidana kanadabu masini khawgangnabu koknanaba laije ising thakini yawa kangu sabadi ithanada thamoise saunanabu sinba mathoine isabi adumna tawba haunadi karigi haunadani isana wulik lai khomi sagayama olabadi nanemnaku napuribagi thawgal sangbasu mathau taido liklai khombi madi mapam khuman konungda haina humna leirakpini do thabak sintha matta sinpanglakpasu natte do heita sab matawni hairadra yumnak sagai olasu mayum mapam lamdamda tawba saba dumak matawduna mareido masida oire salai khombagi asauba yawa kamjau hunganbi akia khangleitabi ningak puchimal thokpi chinda hebu tongbi makada sawu sahum khajik phangbaduda thoisatnabi matagum mapuroibani haibasu khanda asumna masil khumba sai is kari matawno thobangba mamal tangba
ꯄꯤꯊ꯭ꯔꯥꯏꯒꯤ ꯈꯨꯒꯤ ꯈꯨꯖꯥꯏ ꯃꯉꯩ ꯇꯦꯛꯄꯨ ꯈꯨꯟꯗ ꯁꯤꯟꯗ ꯈꯨꯟꯕꯤꯕ ꯊꯥꯗ ꯁꯤꯟꯗ ꯊꯥꯗꯕ ꯑꯩꯅ ꯄꯥꯈꯣꯟ ꯊꯥꯕꯗꯤ ꯅꯪꯉꯣꯟꯗꯅꯤꯅꯤ ꯅꯪꯉꯣꯟꯗ ꯅꯪꯅ ꯂꯥꯏꯖꯩꯕꯨ ꯊꯛꯀꯤ ꯅꯤꯡꯅ ꯍꯥꯏꯕꯅꯤ ꯃꯤꯅꯥꯏ ꯀꯅꯥ ꯃꯈꯨꯠꯅ ꯀꯟꯕ ꯂꯥꯏꯖꯩꯁꯤꯡꯕꯨ ꯆꯤꯡꯉꯨ ꯂꯥꯏꯅꯤꯡ ꯆꯪꯈ꯭ꯔꯕ ꯁꯂꯥꯏ ꯈꯣꯝꯕ ꯑꯩꯅ ꯍꯦꯛꯇꯕꯨ ꯃꯊꯛꯀꯗ꯭ꯔꯥ ꯀꯔꯤꯒꯤ ꯅꯪ ꯃꯁꯤꯗꯤ ꯈꯪꯗꯦ ꯉꯝꯖꯗꯦ ꯂꯩꯔꯤꯕ ꯏꯅꯦꯝ ꯏꯀꯨꯒꯤ ꯊꯧꯒꯜ ꯆꯪꯕꯁꯨ ꯉꯝꯖꯔꯣꯏ ꯗꯨꯛꯄꯥꯜ ꯊꯣꯡꯕ ꯁꯤꯛꯇꯨꯅ ꯃꯣꯟꯗꯨꯝ ꯃꯣꯟꯇꯦꯛ ꯃꯊꯛꯇ ꯋꯥꯡꯂꯦꯟ ꯃꯤꯀꯨꯞ ꯑꯃꯇꯪ ꯈꯣꯝꯂꯦꯟ ꯇꯨꯡꯈꯨꯟ ꯇꯥꯟꯒꯦ ꯅꯤꯡ ꯌꯥꯇꯥꯕꯅꯤ ꯀꯩꯗꯧꯒꯦ ꯁꯦꯅꯨꯃꯥꯅ ꯁꯤꯟꯄꯥꯡꯕ ꯃꯌꯥꯏꯗꯅ ꯏꯁꯥꯕꯤ ꯌꯥꯇꯣꯟ ꯐꯥꯎꯕ ꯇꯪꯂꯣꯏ ꯂꯤꯛꯂꯥꯏ ꯈꯣꯝꯕꯤ ꯅꯪ ꯑꯃ ꯌꯥꯋꯥ ꯀꯝꯖꯥꯎ ꯍꯨꯟꯃꯜꯂꯤ ꯑꯩ ꯑꯁꯤ ꯅꯪꯒꯤꯅ ꯄꯨꯔꯣꯏꯕꯅꯤ ꯌꯥꯋꯥ ꯑꯃ ꯀꯥꯡꯗ꯭ꯔꯤꯉꯩ ꯇꯤꯂꯥꯡ ꯍꯟꯅ ꯈꯌꯣꯠꯅ ꯋꯥꯈꯜ ꯃꯥꯡꯖꯤꯟ ꯊꯥꯎꯋꯦ ꯏꯄꯥꯝ ꯀꯥꯗ ꯂꯩꯔꯤꯉꯩ ꯊꯣꯠꯅ ꯅꯧꯅ ꯍꯤꯡꯖꯩꯗꯣ ꯂꯣꯌꯨꯝꯕ ꯀꯥꯗ ꯂꯥꯛꯂꯒ ꯅꯥꯏꯒꯤ ꯁꯤꯡꯗ ꯆꯟꯗꯨꯅ ꯃꯔꯩꯖꯕ ꯉꯝꯖꯔꯣꯏ ꯑꯗꯨ ꯑꯣꯏꯔꯒꯅ ꯈꯣꯡꯂꯦꯟꯗꯣ ꯅꯄꯥꯝ ꯀꯥꯗ ꯌꯧꯖꯈ꯭ꯔꯣ ꯅꯣꯡꯃꯥꯏ ꯂꯣꯏꯕꯤ ꯁꯤꯡꯖꯥꯎꯒꯨꯝ ꯏꯪꯅ ꯆꯤꯛꯅ ꯃꯔꯩ ꯍꯧꯒꯦ ꯀꯔꯤꯁꯨ ꯂꯩꯇꯕ ꯋꯥꯐꯝ ꯑꯁꯤꯗꯒꯤ ꯍꯥꯟꯅꯒꯤ ꯅꯨꯡꯉꯥꯏꯅꯗꯕ ꯋꯥꯐꯝ ꯀꯌꯥ ꯑꯃ ꯃꯊꯪ ꯃꯊꯪ ꯄꯨꯊꯣꯔꯛꯇꯨꯅ ꯃꯇꯩ ꯃꯅꯥꯎ ꯑꯣꯏꯔꯤꯕ ꯃꯈꯣꯏ ꯑꯅꯤ ꯈꯠꯅꯔꯛꯂꯤ ꯂꯤꯛꯂꯥꯏ ꯈꯣꯝꯕꯤ ꯃꯍꯥꯛꯁꯨ ꯈꯨꯝꯂꯤꯉꯩ ꯄꯦꯟꯕ ꯅꯥꯏꯗꯦꯗꯣ ꯃꯄꯨꯔꯣꯏꯕꯅꯤ ꯀꯤꯖꯗ ꯃꯥꯒꯤ ꯅꯤꯡꯕ ꯃꯅꯤꯡꯊꯣꯛ ꯍꯥꯏꯅꯤꯡꯕ ꯀꯣꯡꯒꯥꯏ ꯃꯅꯤꯡꯇꯝ ꯌꯥꯋꯥ ꯃꯥꯕꯨ ꯄꯥꯎꯁꯩꯗꯣ ꯅꯇꯤꯛ ꯀꯔꯤ ꯂꯩꯗꯨꯅ ꯋꯥꯍꯩꯗꯨꯃꯛ ꯍꯥꯏꯕ ꯉꯝꯕꯅꯣ ꯑꯩ ꯑꯁꯤ ꯅꯨꯄꯤꯅꯤ ꯀꯩꯊꯦꯜꯒꯤ ꯂꯨꯛꯃꯥꯏ ꯃꯊꯛꯇ ꯌꯣꯟꯕ ꯐꯤꯖꯤꯠ ꯐꯤꯒꯥꯏꯅ ꯁꯥꯕ ꯂꯥꯏ ꯐꯗꯤꯕꯤꯗꯣ ꯅꯠꯇ꯭ꯔꯕꯗꯣ ꯑꯩꯍꯥꯛꯇꯤ ꯅꯇꯤꯛ ꯅꯠꯇꯦ ꯇꯥꯟꯕꯒꯤ ꯂꯩꯅꯤꯡꯂꯦ ꯏꯅꯤꯡꯅꯤ ꯆꯠꯅꯤꯡꯂꯦ ꯏꯈꯥꯅꯤ ꯃꯥꯒꯤ ꯅꯨꯄꯤꯒꯤ ꯑꯁꯨꯛ ꯎꯁꯤꯠꯇꯕ ꯋꯥꯍꯩ ꯑꯁꯤꯗ ꯁꯂꯥꯏ ꯃꯥꯗꯤ ꯈꯥꯡꯉꯝꯗ꯭ꯔꯦ ꯅꯃꯥ ꯅꯄꯥꯗꯨꯅ ꯌꯥꯋꯥꯁꯨꯅ ꯇꯥꯛꯂꯛꯇꯕꯅ ꯍꯥꯏꯅꯤꯡꯕ ꯅꯅꯤꯡ ꯇꯝꯂꯦꯅꯦ ꯍꯥ ꯍꯩ ꯊꯣꯏ ꯆꯠꯅꯕꯤ ꯁꯦꯡꯂꯧ ꯁꯛꯇꯨ ꯌꯦꯡꯅꯤꯡꯗꯦ ꯑꯩꯅ ꯎꯗꯕ ꯃꯐꯝꯗ ꯂꯥꯞꯅ ꯇꯥꯝꯅ ꯃꯔꯩꯈꯣ ꯅꯪꯅ ꯇꯧꯕ ꯁꯖꯠꯄꯨ ꯌꯦꯡꯒꯦ ꯍꯥꯏꯅ ꯌꯦꯡꯕ ꯉꯝꯗ꯭ꯔꯦ ꯍꯧꯖꯤꯛꯇꯤ ꯈꯣꯡꯂꯦꯟꯈ꯭ꯔꯣ ꯅꯄꯥꯝꯗ ꯑꯩꯅ ꯆꯠꯈꯤꯕ ꯊꯣꯛꯂꯕꯗꯤ ꯅꯪꯇꯅꯤ ꯋꯥꯖꯒꯗꯕ ꯏꯄꯥꯝ ꯈꯨꯃꯟ ꯀꯣꯅꯨꯡꯗ ꯏꯕꯨꯡ ꯏꯄ꯭ꯋꯥ ꯋꯥꯇꯦꯅ ꯏꯄꯥ ꯃꯍꯥꯛꯅ ꯍꯧꯖꯤꯛꯀꯤ ꯁꯅꯥ ꯐꯝꯕꯥꯜ ꯇꯣꯡꯂꯤꯕ ꯂꯩꯕꯥꯛ ꯑꯁꯤꯒꯤ ꯅꯤꯡꯊꯧꯅꯤ ꯈꯪꯗꯕ꯭ꯔꯥ ꯍꯩ ꯁꯥꯊꯧꯕ ꯈꯪꯖꯕꯅ ꯀꯔꯤꯗ ꯈꯪꯗ꯭ꯔꯒꯅ ꯀꯝꯗꯧꯕ ꯈꯪꯅꯤ ꯈꯪꯂꯣꯏ ꯈꯪꯗꯅ ꯈꯪꯅꯤꯡꯂꯨꯗꯦ ꯀꯔꯤꯁꯨ ꯈꯨꯃꯟ ꯀꯣꯅꯨꯡꯗ ꯈꯣꯡꯂꯦꯟꯈꯣ ꯈꯣꯡꯗꯣꯏꯕꯤꯈ꯭ꯔꯣ ꯀꯝꯖꯥꯎꯕꯤ ꯐꯩ ꯑꯩꯅ ꯁꯥꯎꯕ ꯋꯥꯡꯂꯦꯟꯊꯣꯛ ꯅꯣꯡꯃ ꯅꯠꯇ꯭ꯔꯒ ꯅꯣꯡꯃꯗꯤ ꯁꯣꯏꯗꯅꯁꯨ ꯆꯠꯈꯤꯅꯤ ꯃꯇꯝ ꯑꯗꯨꯗ ꯈꯨꯃꯟ ꯃꯃꯝ ꯂꯤꯛꯂꯥꯏ ꯈꯣꯝꯕꯤ ꯑꯩꯅ ꯅꯪꯒꯤ ꯅꯊꯛꯇ ꯀꯔꯤ ꯇꯧꯔꯛꯄ ꯉꯝꯕꯒꯦ ꯍꯥꯏꯕꯗꯨ ꯌꯦꯡꯉꯣ ꯑꯁꯨꯝꯅ ꯍꯥꯏꯔꯝꯗꯨꯅ ꯂꯤꯛꯂꯥꯏ ꯈꯣꯝꯕꯤ ꯃꯍꯥꯛ ꯏꯃꯨꯡꯗ ꯆꯪꯈꯤ ꯀꯔꯤꯁꯨ ꯂꯩꯇꯕ ꯋꯥꯐꯝ ꯑꯁꯤꯅ ꯋꯥꯍꯧ ꯑꯣꯏꯗꯨꯅ ꯃꯈꯣꯏ ꯑꯅꯤ ꯈꯠꯅꯔꯦ ꯇꯁꯦꯡꯕꯗꯤ ꯂꯤꯛꯂꯥꯏ ꯈꯣꯝꯕꯤꯅ ꯂꯥꯟꯕꯅꯤ ꯅꯤꯡꯊꯧ ꯃꯆꯥꯅꯤ ꯍꯥꯏꯗꯨꯅ ꯉꯪꯆꯥꯎꯁꯨ ꯌꯥꯝꯅ ꯃꯊꯦꯛꯏ ꯉꯥꯡꯅꯤꯡꯕ ꯃꯅꯤꯡ ꯇꯧꯏ ꯇꯧꯅꯤꯡꯕ ꯃꯈꯥ ꯇꯥꯏ ꯍꯥꯏꯗ ꯍꯥꯏꯔꯨꯔꯒꯅ ꯈꯨꯃꯟ ꯅꯤꯡꯊꯧ ꯃꯍꯥꯛꯀꯤ ꯏꯇꯣꯟ ꯇꯣꯟꯕꯤ ꯃꯃꯣꯝ ꯂꯣꯏꯅꯤ ꯍꯦꯛꯇ ꯃꯍꯥꯏꯗꯣ ꯃꯁꯤꯗ ꯑꯣꯏꯔꯦ ꯁꯂꯥꯏ ꯈꯣꯝꯕ ꯃꯍꯥꯛꯀꯤ ꯑꯁꯥꯎꯕ ꯇꯁꯦꯡꯅ ꯍꯦꯟꯁꯨ ꯍꯦꯟꯃꯜꯂꯕꯅꯤ ꯂꯤꯛꯂꯥꯏ ꯈꯣꯝꯕꯤꯁꯤ ꯃꯅꯦ ꯃꯀꯨꯗꯤ ꯂꯥꯏꯔꯗꯅ ꯃꯄꯨꯔꯣꯏꯕ ꯑꯁꯤꯒꯤ ꯐꯥꯎꯕ ꯍꯦꯛ ꯊꯧꯒꯜ ꯇꯧꯅꯤꯡꯗꯦ ꯑꯃꯔꯣꯝꯗ ꯃꯈꯣꯏ ꯑꯅꯤ ꯊꯃꯣꯏ ꯃꯔꯤ ꯂꯩꯅꯅ ꯃꯔꯥꯜ ꯂꯨꯍꯣꯡꯈꯤꯕ ꯅꯠꯇꯦ ꯑꯍꯜ ꯃꯁꯦꯜ ꯍꯥꯏꯅ ꯇꯧꯑꯣꯡ ꯆꯥꯃ ꯇꯝ ꯇꯃꯥꯡ ꯆꯥꯃ ꯑꯣꯏ ꯆꯥꯃ ꯆꯥꯃꯅ ꯈꯨꯖꯤꯡ ꯑꯣꯏ ꯍꯩꯖꯤꯡ ꯈꯔꯥꯏꯄꯨ ꯃꯔꯥꯜ ꯂꯨꯍꯣꯡꯈꯤꯕꯅꯤ ꯑꯁꯤꯒꯨꯝꯕ ꯏꯍꯧ ꯑꯁꯤ ꯌꯨꯝ ꯑꯁꯤꯗ ꯁꯥꯒꯠꯂꯛꯈꯤꯕ ꯃꯀꯨꯏꯔꯦ ꯂꯤꯛꯂꯥꯏ ꯈꯣꯝꯕꯤꯅ ꯃꯐꯝ ꯑꯁꯤꯗ ꯃꯧ ꯑꯃ ꯑꯣꯏꯅ ꯂꯥꯛꯄꯗꯒꯤ ꯃꯅꯦ ꯃꯀꯨꯒꯤ ꯊꯧꯒꯜ ꯆꯪꯗ꯭ꯔꯤ ꯂꯩꯔꯤꯕ ꯃꯅꯥꯏꯁꯤꯡ ꯑꯗꯨꯅ ꯂꯣꯏꯅ ꯍꯣꯠꯅꯩ ꯃꯁꯤ ꯁꯂꯥꯏ ꯈꯣꯝꯕ ꯃꯥꯅ ꯈ꯭ꯋꯥꯏꯗꯒꯤ ꯄꯥꯝꯖꯗꯕꯅꯤ ꯇꯣꯏꯅ ꯉꯥꯡꯕꯁꯨ ꯃꯇꯟꯅ ꯈꯥꯒꯤ ꯆꯤꯟꯕꯥꯜ ꯆꯤꯛꯇꯨꯅ ꯈꯪꯖꯕꯅꯤ ꯃꯍꯥꯛꯁꯨ ꯑꯃꯨꯛꯁꯨ ꯉꯥꯡꯏ ꯑꯗꯨꯕꯨ ꯃꯥꯒꯤ ꯇꯥꯂꯣꯏ ꯂꯤꯛꯂꯥꯏ ꯈꯣꯝꯕꯤꯒꯤ ꯂꯨꯖꯗꯕ ꯋꯥꯉꯥꯡ ꯑꯗꯨ ꯇꯥꯒꯅꯤ ꯈꯟꯕꯗ ꯃꯊꯃꯣꯏ ꯑꯗꯨ ꯀꯌꯥꯔꯛ ꯐꯥꯊꯗꯨꯅ ꯂꯩꯕꯅꯤ ꯑꯁꯥꯎꯕꯁꯤꯅ ꯍꯦꯜꯂꯛꯇꯨꯅ ꯅꯣꯡꯃꯗꯤ ꯃꯥꯒꯤ ꯅꯨꯄꯤꯗ ꯃꯈꯨꯠ ꯊꯥꯕ ꯁꯣꯏꯔꯛꯂꯣꯏ ꯀꯔꯤꯒꯨꯝꯕ ꯑꯁꯥꯎꯕꯅ ꯍꯦꯟꯅ ꯊꯥꯔꯨꯔꯕ ꯂꯤꯛꯂꯥꯏ ꯈꯣꯝꯕꯤꯅ ꯃꯔꯝ ꯑꯣꯏ ꯁꯂꯥꯏ ꯈꯣꯝꯕꯒꯤ ꯄꯨꯟꯁꯤꯗ ꯑꯆꯧꯕ ꯂꯥꯟꯐꯝ ꯑꯃ ꯅꯪꯂꯛꯄꯗꯤ ꯁꯣꯏꯔꯣꯏ ꯃꯁꯤ ꯈꯪꯕꯅ ꯁꯂꯥꯏ ꯈꯣꯝꯕ ꯄꯥꯝꯗ꯭ꯔꯕꯁꯨ ꯄꯥꯝꯕꯁꯥ ꯈꯥꯡꯗꯨꯅ ꯃꯔꯩꯕꯅꯤ ꯀꯣꯔꯧ ꯅꯣꯡꯃꯅꯤ ꯉꯁꯤ ꯀꯣꯔꯧ ꯅꯣꯡꯗꯤ ꯈꯨꯃꯟ ꯃꯃꯣꯝꯂꯣꯏ ꯂꯤꯛꯂꯥꯏ ꯈꯣꯝꯕꯤ ꯃꯍꯥꯛ ꯑꯌꯨꯛ ꯌꯦꯟꯗꯥ ꯍꯧꯗꯨꯅ ꯂꯥꯏꯖ ꯏꯄꯥꯜ ꯂꯥꯡ ꯏꯃꯨ ꯃꯌꯣꯜ ꯁꯥꯠ ꯁꯅꯥ ꯍꯛꯆꯥꯡ ꯁꯥꯗꯦꯡꯂꯤ ꯂꯩ ꯃꯔꯦꯝꯕꯤ ꯀꯥꯗ ꯆꯪ ꯁꯛꯌꯦꯡ ꯃꯤꯡꯁꯦꯜ ꯃꯥꯡꯗ ꯊꯝ ꯃꯃꯥꯏ ꯃꯃꯤꯠ ꯑꯗꯨ ꯃꯀꯦ ꯌꯦꯛꯇꯨꯅ ꯂꯩ ꯃꯆꯨ ꯃꯃꯦꯟ ꯁꯦꯝꯕ ꯍꯧꯈ꯭ꯔꯦ ꯃꯥꯒꯤ ꯅꯨꯄꯤꯅ ꯇꯧꯕ ꯈꯨꯗꯤꯡ ꯎꯔꯕ ꯁꯂꯥꯏ ꯈꯣꯝꯕꯅ ꯆꯪꯁꯤꯟꯗꯨꯅ ꯍꯪꯕꯣꯏꯔꯦ ꯏꯆꯥꯅꯧ ꯋꯥꯡꯂꯦꯟ ꯑꯁꯨꯛ ꯉꯟꯅ ꯁꯝꯖꯦꯠ ꯃꯌꯥ ꯐꯩꯅ ꯂꯥꯟ ꯁꯛꯌꯦꯡ ꯃꯤꯡꯁꯦꯜ ꯃꯥꯡꯗ ꯊꯝ ꯃꯥꯏꯊꯣꯡꯗ ꯀꯦꯕꯗꯤ ꯀꯔꯤ ꯊꯧꯒꯥꯏ ꯂꯩꯕꯒꯦ ꯂꯤꯛꯂꯥꯏ ꯈꯣꯝꯕꯤꯅ ꯈꯨꯝꯃꯤ ꯏꯁꯥꯕꯤꯌꯣ ꯄꯥꯝꯃꯨꯕ ꯉꯁꯤ ꯀꯧꯕ ꯅꯣꯡꯖꯥꯗꯤ ꯏꯄꯥꯝ ꯈꯨꯃꯟ ꯀꯪꯂꯥꯗ ꯏꯁꯦꯝꯁꯤ ꯍꯣꯏ ꯏꯅꯝꯁꯤ ꯍꯣꯏ ꯌꯥꯝꯕꯨꯡ ꯃꯁꯤꯡ ꯁꯨꯅ ꯌꯥꯎ ꯆꯥꯛꯆꯥ ꯍꯩꯖꯥꯟꯅꯗꯧꯔꯤ ꯑꯗꯨꯒꯤ ꯈꯣꯡꯗꯩ ꯏꯍꯨꯜ ꯇꯝꯂꯨꯒꯦ ꯅꯪꯅ ꯆꯠꯀꯗꯕ ꯊꯕꯛꯄꯨ ꯅꯁꯥꯕꯤ ꯑꯩꯉꯣꯟꯗ ꯍꯥꯟꯅ ꯄꯥꯎꯁꯥꯗꯕꯗꯤ ꯀꯔꯤ ꯅꯨꯡꯒꯤꯅꯣ ꯑꯩꯅ ꯊꯥꯡꯒꯤ ꯅꯤꯡꯕ ꯈꯣꯡꯊꯥꯡ ꯈꯨꯗꯤꯡꯗ ꯌꯥꯋꯥꯅ ꯄꯥꯎ ꯇꯥꯎꯊꯕ ꯉꯝꯖꯄꯣꯟꯇꯦ ꯎꯁꯤꯠꯇꯅ ꯈꯨꯝꯕ ꯋꯥꯉꯥꯡ ꯑꯁꯤꯗ ꯅꯨꯄꯥ ꯑꯣꯏꯕ ꯃꯥꯗꯤ ꯁꯥꯎꯅꯤꯡꯂꯦ ꯀꯔꯤ ꯋꯥ ꯈꯣꯠꯐꯝ ꯂꯩ
ꯑꯩ ꯑꯁꯤꯕꯨ ꯍꯪꯂ ꯊꯣꯏ ꯆꯠꯅꯕꯤ ꯑꯗꯨꯝꯅ ꯋꯥꯉꯥꯡ ꯀꯝꯖꯥꯎ ꯍꯨꯟꯒꯅꯨ ꯍꯥꯏꯅ ꯇꯣꯏꯅ ꯍꯥꯏꯕ ꯅꯠꯇꯔꯥ ꯌꯥꯋꯥ ꯑꯁꯤꯇꯕꯨ ꯇꯥꯔꯒꯤ ꯅꯤꯡ ꯏꯅꯥꯛꯇ ꯆꯪꯗꯨꯅ ꯄꯥꯎꯁꯥꯔꯕ ꯅꯠꯇ꯭ꯔꯣ ꯅꯪꯁꯦ ꯑꯩꯒꯤ ꯊꯋꯥꯏꯅꯤ ꯀꯨꯟꯗꯣ ꯀꯧꯕꯤ ꯁꯤꯅꯧꯕꯤ ꯂꯩꯔꯥꯡ ꯀꯧꯕꯤ ꯑꯍꯦꯟꯕꯤ ꯀꯕꯣꯏ ꯑꯗꯨꯝ ꯑꯄꯤꯁꯛꯅ ꯂꯪꯂꯥ ꯅꯥꯏꯅ ꯃꯁꯦꯝꯅ ꯀꯨꯟꯗꯣ ꯄꯔꯦꯡ ꯅꯥꯏꯅ ꯏꯉꯛ ꯑꯁꯤꯗ ꯂꯦꯡꯊꯣꯟꯅ ꯍꯛꯆꯥꯡ ꯄꯣꯟꯈ꯭ꯔꯪ ꯑꯃꯠꯇꯗ ꯑꯣꯏꯈ꯭ꯔꯕ ꯅꯠꯇ꯭ꯔꯥ ꯁꯤꯂꯝ ꯑꯃ ꯁꯤꯟꯄꯥꯡꯕ ꯈꯣꯡꯀꯥꯞ ꯑꯃ ꯅꯥꯎꯍꯩꯕꯗ ꯅꯄꯨꯔꯣꯏꯕ ꯑꯩꯉꯣꯟꯗ ꯍꯥꯟꯅ ꯋꯥꯍꯩ ꯀꯪꯂꯝꯕ ꯍꯧꯅꯕ ꯅꯠꯇ꯭ꯔꯥ ꯍꯣ ꯍꯩꯖꯍꯧꯗ꯭ꯔꯦ ꯑꯩ ꯈꯔ ꯊꯨꯔꯦ ꯌꯥꯋꯥ ꯃꯈꯥ ꯇꯥꯕꯤꯔꯅꯨ ꯂꯤꯛꯂꯥꯏ ꯈꯣꯝꯕꯤ ꯅꯪ ꯌꯥꯝꯅ ꯊꯣꯏ ꯆꯠꯅꯩ ꯃꯇꯨꯡꯗꯗꯤ ꯅꯪꯅ ꯊꯕꯛ ꯑꯃ ꯆꯠꯀꯦ ꯅꯤꯡꯂꯕꯁꯨ ꯑꯩꯉꯣꯟꯗ ꯍꯥꯟꯅ ꯍꯥꯏꯔꯝꯃꯨꯀꯣ ꯍꯥꯏꯐꯝ ꯊꯣꯛꯄ ꯋꯥꯍꯩꯅꯤ ꯍꯥꯏꯔꯤꯕ ꯂꯤꯛꯂꯥꯏ ꯈꯣꯝꯕꯤ ꯃꯄꯨꯛꯅꯤꯡꯗ ꯌꯦꯛꯏ ꯑꯗꯨꯕꯨ ꯌꯥꯋꯥ ꯃꯈꯥ ꯇꯥꯔꯨꯗꯦ ꯃꯐꯤ ꯑꯅꯥꯟꯕ ꯁꯦꯠꯆꯤꯜꯂꯤ ꯁꯅꯥ ꯂꯨꯄꯥ ꯃꯔꯩ ꯃꯊꯨꯝꯅ ꯃꯁꯥ ꯄꯨꯝꯕ ꯊꯣꯜꯂꯤ ꯃꯄꯥꯜꯗꯅꯤ ꯁꯥꯃꯨ ꯊꯧꯕ ꯅꯨꯄꯥ ꯂꯥꯡꯒꯣꯜ ꯖꯥꯎꯅ ꯊꯨꯡꯗꯨꯅ ꯂꯩꯔꯤ ꯈꯨꯃꯟ ꯃꯃꯣꯝ ꯂꯣꯏꯃꯥꯕꯨ ꯉꯥꯏꯉꯝꯂꯤ ꯁꯦꯅꯨ ꯀꯧꯕꯤ ꯃꯅꯥꯏꯅ ꯂꯩꯃꯔꯦꯝꯕꯤ ꯀꯥꯗ ꯆꯪꯗꯨꯅ ꯄꯥꯎꯗꯝꯖꯩ ꯂꯩꯃꯔꯦꯝꯕꯤ ꯁꯥꯃꯨ ꯊꯧꯕ ꯅꯨꯄꯥꯗꯣ ꯂꯥꯛꯇꯨꯅ ꯃꯄꯥꯟꯗ ꯉꯥꯏꯗꯨꯅ ꯂꯩꯔꯤ ꯑꯩꯁꯨ ꯂꯣꯏꯔꯦ ꯊꯣꯛꯂꯛꯂꯅꯤ ꯐꯒꯅꯤ ꯍꯥꯏꯖꯔꯨꯔꯒꯦ ꯅꯅꯥꯏꯅ ꯁꯂꯥꯏ ꯈꯣꯝꯕꯅ ꯑꯃꯨꯛ ꯆꯪꯂꯛꯇꯨꯅ ꯍꯥꯏꯔꯤ ꯏꯁꯥꯅꯕꯨ ꯂꯤꯛꯂꯥꯏ ꯈꯣꯝꯕꯤ ꯅꯪꯅ ꯅꯄꯥꯝꯅꯗꯣ ꯌꯨꯝꯗ ꯍꯦꯛ ꯍꯦꯛ ꯃꯀꯨꯝꯕꯁꯦ ꯋꯥꯡꯂꯦꯟ ꯃꯇꯝ ꯊꯦꯡꯅ ꯀꯣꯔꯧꯅ ꯃꯥꯂꯦꯝ ꯂꯩꯗ ꯇꯥꯈ꯭ꯔꯕ ꯇꯨꯡ ꯍꯦꯛꯇ ꯃꯔꯥꯛꯄ ꯊꯣꯛꯏ ꯑꯗꯨꯝꯅ ꯇꯧꯒꯅꯨꯀꯣ ꯅꯨꯄꯤꯅ ꯑꯃ ꯃꯊꯦꯡꯗ ꯂꯝꯕꯤ ꯂꯝꯖꯥꯎꯗ ꯈꯣꯡꯂꯦꯡꯕ ꯃꯣꯡꯕ ꯌꯨꯝꯗ ꯍꯟꯖꯤꯟꯕ ꯃꯁꯤꯅ ꯑꯣꯏꯔꯦ ꯅꯁꯥꯕꯤ ꯑꯩꯒꯤ ꯑꯁꯥꯎꯕ ꯀꯣꯔꯧ ꯃꯥꯅ ꯂꯩꯔꯤꯉꯩ ꯍꯜꯋꯥꯏꯔꯛꯅꯕ ꯍꯣꯠꯅꯧꯀꯣ ꯇꯥꯗ ꯁꯤꯟꯗ ꯇꯥꯁꯤꯟꯅꯗ ꯃꯄꯨꯔꯣꯏꯕꯒꯤ ꯌꯥꯋꯥꯕꯨ ꯈꯣꯡꯅ ꯈꯨꯠꯅ ꯃꯀꯥꯎꯅ ꯅꯥꯆꯨꯡꯕꯤꯗꯦ ꯃꯇꯥꯒꯨꯝ ꯈꯣꯡꯂꯣꯏ ꯏꯍꯨꯜ ꯇꯝꯈ꯭ꯔꯦ ꯃꯄꯥꯝ ꯈꯨꯃꯟ ꯀꯣꯅꯨꯡꯗꯕꯨ ꯆꯠꯂꯕꯗꯤ ꯃꯣꯡꯕ ꯌꯨꯝꯗ ꯍꯟꯒꯅꯤ ꯍꯦꯛꯇ ꯃꯀꯥꯎ ꯊꯣꯛꯏ ꯂꯥꯡꯕ ꯄꯥꯝꯖꯩ ꯂꯥꯡꯂꯤꯈꯩ ꯅꯨꯡꯉꯥꯏꯖꯩ ꯃꯀꯨ ꯃꯅꯦꯝ ꯅꯥꯆꯨꯡꯕꯤꯗꯤ ꯃꯇꯝ ꯂꯩꯕ ꯈꯤꯕꯤꯛꯇ ꯃꯄꯨꯔꯣꯏꯕꯕꯨ ꯃꯥꯒꯤ ꯈꯨꯌꯥꯗ ꯊꯝꯒꯦ ꯍꯣꯠꯅꯩꯗꯣ ꯉꯁꯤꯒꯤ ꯈꯣꯡꯆꯠ ꯑꯁꯤꯅ ꯀꯔꯤ ꯑꯣꯏꯔꯛꯄ ꯍꯥꯏꯕꯗꯨ ꯌꯦꯡꯕ ꯇꯥꯔꯦ ꯈꯨꯃꯟ ꯀꯣꯅꯨꯡꯗꯅꯤ ꯄꯨꯝꯅꯃꯛ ꯁꯨꯅ ꯇꯤꯟꯗꯨꯅ ꯂꯩꯔꯝꯂꯤ ꯂꯤꯛꯂꯥꯏ ꯈꯣꯝꯕꯤ ꯃꯍꯥꯛꯁꯨ ꯃꯥꯏꯊꯣꯡꯗ ꯃꯃꯣꯟ ꯃꯤꯅꯣꯛ ꯇꯝꯃꯤ ꯂꯝꯌꯥꯏ ꯀꯥꯗ ꯆꯪꯁꯤꯜꯂꯤ ꯃꯥꯕꯨ ꯄꯣꯛꯄ ꯃꯃꯥ ꯏꯕꯦꯝꯃ ꯊꯥꯔꯩꯃꯅ ꯏꯆꯥ ꯂꯤꯛꯂꯥꯏ ꯈꯣꯝꯕꯤ ꯂꯥꯛꯄ ꯉꯥꯏꯔꯝꯂꯤꯕꯅꯤ ꯏꯃꯥꯒꯤ ꯃꯣꯝ ꯉꯟꯅ ꯂꯥꯛꯎ ꯁꯦꯕꯥꯎꯕꯕꯨ ꯀꯔꯤꯒꯤꯅꯣ ꯅꯪꯅ ꯃꯊꯦꯡꯂꯛꯄ ꯅꯁꯦꯝ ꯈꯣꯏꯅꯧꯁꯤꯡꯗꯤ ꯋꯥꯡꯂꯦꯟ ꯃꯇꯝ ꯀꯨꯏꯔꯦꯅꯦ ꯂꯥꯛꯄ ꯄꯂꯦꯝ ꯏꯃꯥ ꯄꯣꯛꯄꯤ ꯃꯇꯝ ꯃꯥꯅ ꯉꯥꯏꯕꯤꯗ꯭ꯔꯤ ꯑꯗꯨꯒꯤ ꯊꯦꯡꯗꯣꯛꯈ꯭ꯔꯤꯕ ꯏꯆꯥꯅ ꯄꯥꯝꯖꯕ ꯁꯔꯦꯡꯁꯨ ꯊꯣꯡꯂꯤ ꯆꯪꯉꯣ ꯅꯁꯦꯝꯅ ꯅꯝꯃꯁꯤꯡꯒꯤ ꯃꯅꯥꯛꯇ ꯆꯪꯗꯨꯅ ꯈꯣꯏꯅꯧ ꯋꯥ ꯇꯥꯅꯔꯨꯆꯣ ꯐꯒꯅꯤꯗꯣ ꯑꯄꯣꯛꯄꯤ ꯀꯥ ꯃꯅꯨꯡ ꯑꯗꯨꯗ ꯃꯈꯣꯏ ꯄꯨꯟꯅ ꯇꯤꯜꯂꯤ ꯌꯥꯌꯥ ꯂꯥꯡꯉꯤ ꯍꯔꯥꯎ ꯃꯊꯣꯏ ꯀꯥꯟꯅꯩ ꯇꯣꯏꯅ ꯎꯅꯕꯁꯨ ꯃꯌꯥꯎꯏ ꯂꯤꯛꯂꯥꯏ ꯈꯣꯝꯕꯤꯗꯤ ꯑꯁꯨꯝꯅꯒ ꯃꯔꯩꯕꯁꯤꯗ ꯍꯦꯟꯅ ꯑꯗꯨꯝ ꯃꯅꯨꯡ ꯉꯥꯏꯔꯤ ꯃꯁꯦꯝꯁꯤꯡꯒꯤ ꯂꯛꯇ ꯇꯤꯟ ꯅꯨꯡꯉꯥꯏ ꯏꯄꯥꯛꯇ ꯇꯥꯎꯔꯤ ꯑꯁꯨꯝꯅ ꯀꯣꯔꯧꯁꯨ ꯅꯔꯜ ꯆꯜꯂꯛꯀꯗꯧꯔꯤ ꯃꯁꯦꯝꯁꯤꯡꯁꯨ ꯂꯣꯏꯅ ꯈꯣꯡꯁꯥꯟꯈ꯭ꯔꯤ ꯊꯥꯔꯩꯃꯅ ꯃꯆꯥꯅꯨꯄꯤꯗ ꯍꯥꯏ ꯏꯃꯥꯒꯤ ꯂꯤꯛꯂꯥꯏ ꯅꯪꯕꯨ ꯍꯧꯖꯤꯛꯄꯨ ꯃꯣꯡꯕ ꯌꯨꯝ ꯇꯥꯅ ꯆꯠꯀꯦ ꯅꯤꯡꯂꯤꯕ꯭ꯔꯅꯦ ꯀꯣꯔꯧꯁꯨ ꯅꯔꯜ ꯆꯟꯈ꯭ꯔꯦ ꯃꯥꯂꯦꯝ ꯃꯥꯁꯨ ꯇꯩꯈ꯭ꯔꯦ ꯍꯟꯈꯤꯒꯦ ꯅꯤꯡꯂꯤꯕ꯭ꯔꯅꯦ ꯄꯂꯦꯝ ꯏꯃꯥ ꯄꯣꯛꯄꯤ ꯅꯆꯥ ꯑꯩꯕꯨ ꯍꯥꯏꯌꯨꯅꯦ ꯍꯥꯏꯌꯨꯅꯦ ꯅꯪꯅ ꯉꯁꯤ ꯅꯣꯡꯃ ꯅꯄꯥꯝ ꯈꯨꯃꯟ ꯄꯨꯡꯗ ꯑꯍꯤꯡ ꯑꯃ ꯐꯥꯏꯒꯤ ꯅꯤꯡꯂꯕꯁꯨ ꯃꯐꯥꯏꯌꯨꯅꯦ ꯅꯄꯥꯕꯨꯡꯅꯁꯨ ꯃꯌꯥꯅꯤ ꯏꯃꯥ ꯉꯥꯡꯅꯒꯦ ꯏꯃꯥ ꯂꯦꯛꯄꯨꯗꯤ ꯂꯦꯛꯅꯤꯡꯕꯅꯤ ꯑꯗꯨꯗ ꯏꯕꯨꯡꯉꯣꯇꯣꯟ ꯃꯥꯅ ꯀꯣꯔꯧꯅ ꯅꯔꯜ ꯆꯟꯗ꯭ꯔꯤꯉꯩꯗ ꯋꯥꯡꯂꯦꯟ ꯃꯇꯝ ꯉꯟꯅ ꯈꯣꯡꯁꯥꯜꯂꯛꯎ ꯇꯥꯛꯄꯤꯔꯛꯈꯤ ꯌꯥꯋꯥ ꯉꯥꯡꯅꯕ ꯅꯨꯡꯉꯥꯏꯇꯕꯅꯤ ꯈꯪꯗ꯭ꯔꯤ ꯑꯩꯅ ꯇꯧꯒꯗꯕ ꯑꯗꯨ ꯑꯣꯏꯔꯒꯅ ꯆꯠꯂꯣ ꯂꯃꯈꯥꯡꯗ ꯄꯨꯡꯃꯝꯗꯤ ꯃꯝꯈ꯭ꯔꯅꯤ ꯅꯄꯥꯕꯨꯡꯒꯤ ꯃꯅꯥꯏ ꯇꯧꯗꯨꯅ ꯅꯪꯕꯨ ꯊꯤꯜꯍꯟꯒꯦ ꯋꯥꯐꯝ ꯑꯁꯤꯗ ꯍꯣꯏ ꯍꯥꯏꯔꯗꯨꯅ ꯂꯤꯛꯂꯥꯏ ꯈꯣꯝꯕꯤ ꯃꯍꯥꯛ ꯁꯥꯃꯨ ꯇꯣꯡꯗꯨꯅ ꯃꯌꯨꯝꯗ ꯑꯃꯨꯛ ꯀꯥꯔꯛꯂꯦ ꯁꯣꯝꯗꯅ ꯀꯣꯔꯧꯒ ꯃꯥꯂꯦꯝ ꯂꯩꯃꯥꯒ ꯍꯛꯇꯥꯏꯅꯈ꯭ꯔꯕ ꯐꯥꯎꯕ ꯃꯥꯒꯤ ꯇꯥꯂꯣꯏ ꯂꯤꯛꯂꯥꯏ ꯈꯣꯝꯕꯤꯅ ꯃꯌꯨꯝꯗ ꯍꯜꯂꯛꯇ꯭ꯔꯕꯗ ꯁꯂꯥꯏ ꯈꯣꯝꯕ ꯃꯥꯗꯤ ꯁꯥꯎꯕꯅ ꯃꯁꯥꯗꯨ ꯊꯛ ꯊꯛ ꯅꯤꯛꯂꯤ ꯑꯁꯨꯝꯅ ꯇꯧꯒꯅꯨ ꯍꯥꯏꯅ ꯀꯌꯥꯔꯛ ꯄꯥꯎꯁꯥꯕꯅꯤ ꯃꯄꯨꯔꯣꯏꯕ ꯃꯥꯒꯤ ꯌꯥꯋꯥꯕꯨ ꯊꯧꯁꯥ ꯋꯥꯁꯥꯗ꯭ꯔꯕꯗ ꯁꯥꯎꯕꯅ ꯂꯣꯏꯔꯦ ꯃꯥꯒꯤ ꯄꯨꯟꯁꯤꯗ ꯉꯁꯤꯒꯨꯝꯅ ꯁꯥꯎꯕꯗꯤ ꯑꯃꯨꯛꯇ ꯂꯩꯈꯤꯗ꯭ꯔꯤ ꯋꯥꯔꯕꯁꯨ ꯋꯥꯅ ꯃꯥꯒꯤ ꯅꯨꯄꯤꯕꯨ ꯍꯜꯂꯛꯄ ꯃꯍꯥꯛ ꯉꯥꯏꯔꯤ ꯄꯨꯡꯖꯥ ꯑꯃ ꯍꯧꯖꯤꯟꯈ꯭ꯔꯕ ꯇꯨꯡꯗꯅꯤ ꯂꯤꯛꯂꯥꯏ ꯈꯣꯝꯕꯤ ꯃꯍꯥꯛ ꯁꯥꯃꯨ ꯃꯊꯛꯇꯒꯤ ꯀꯨꯝꯊꯔꯛꯇꯨꯅ ꯃꯌꯨꯝ ꯇꯝꯅ ꯆꯪꯏ ꯉꯥꯁꯤꯟꯗꯨꯅ ꯂꯩꯔꯤꯕ ꯊꯣꯡꯗꯨ ꯀꯦ ꯂꯥꯎꯅ ꯍꯥꯡꯗꯣꯛꯇꯨꯅ ꯆꯪꯏ ꯃꯄꯨꯔꯣꯏꯕꯅ ꯎꯌꯨꯡꯒꯨꯝ ꯆꯞ ꯂꯦꯞꯇꯨꯅ ꯂꯩ ꯍꯥꯏꯕꯁꯤ ꯃꯍꯥꯛꯁꯨ ꯈꯪꯏ ꯍꯟꯅ ꯌꯦꯡꯂꯨꯗꯦ ꯃꯐꯤꯗꯣ ꯍꯣꯡꯗꯣꯛꯅꯕ ꯂꯥꯛꯅꯩ ꯁꯂꯥꯏ ꯈꯣꯝꯕꯅ ꯃꯥꯒꯤ ꯅꯨꯄꯤꯒꯤ ꯃꯅꯥꯛꯇ ꯆꯪꯁꯤꯟꯗꯨꯅ ꯍꯥꯏ ꯂꯝꯀꯦꯠꯄꯤ ꯍꯧꯖꯤꯛ ꯄꯨꯡꯖꯥ ꯃꯁꯤꯡ ꯀꯌꯥ ꯑꯣꯏꯈ꯭ꯔꯦ ꯀꯣꯔꯧꯅ ꯃꯝꯈ꯭ꯔꯕ ꯀꯥꯟ ꯑꯁꯤꯗ ꯃꯣꯡꯕ ꯌꯨꯝꯗ ꯍꯟꯖꯤꯜꯂꯛꯄ ꯍꯧꯅꯕ꯭ꯔꯥ ꯑꯩꯅ ꯅꯉꯣꯟꯗ ꯆꯠꯂꯝꯗꯥꯏꯗ ꯀꯔꯤ ꯍꯥꯏꯈꯤ ꯏꯄꯥꯝ ꯀꯥꯗ ꯊꯨꯡꯕꯗ ꯏꯁꯦꯝ ꯈꯣꯏꯅꯧꯁꯤꯡꯒ ꯆꯤꯟꯕꯨ ꯆꯤꯜꯂꯣꯛꯅꯕꯅꯤ ꯂꯥꯡꯕꯨ ꯂꯥꯡꯃꯤꯟꯅꯕꯅꯤ ꯃꯗꯨꯗ ꯈꯖꯤꯛ ꯊꯦꯡꯗꯣꯛꯈ꯭ꯔꯦ ꯑꯩꯅ ꯍꯥꯏꯕ ꯌꯥꯋꯥꯕꯨ ꯅꯪꯅ ꯎꯁꯤꯠꯇꯕ ꯅꯠꯇ꯭ꯔꯥ ꯇꯧꯅꯨ ꯍꯥꯏꯕ ꯋꯥꯍꯩꯗ ꯍꯦ ꯇꯣꯡꯗꯨꯅ ꯃꯇꯧꯕ ꯑꯩꯕꯨ ꯀꯤꯗꯤ ꯇꯥꯛꯄ ꯅꯠꯇ꯭ꯔꯅ ꯍꯦ ꯂꯝꯀꯦꯠꯄꯤ
ꯀꯔꯤ ꯑꯋꯥꯅꯣ ꯂꯣꯌꯨꯝꯕ ꯋꯥꯍꯩ ꯈꯨꯗꯤꯡꯒꯤ ꯑꯩꯍꯥꯛꯄꯨ ꯂꯝꯈꯦꯠꯄꯤꯗ ꯍꯥꯏꯕꯤꯕ ꯍꯥꯏꯃꯟꯕꯁꯨ ꯊꯣꯛꯂꯣꯏꯅ ꯅꯪꯒꯤ ꯅꯇꯧ ꯑꯗꯨꯒ ꯆꯥꯟꯅꯅ ꯄꯤꯕ ꯃꯤꯡꯊꯣꯜꯅꯤ ꯍꯣ ꯐꯥꯖꯤꯟ ꯄꯨꯟꯁꯤꯟꯕ ꯄꯨꯟꯁꯤ ꯃꯔꯦꯜꯗꯣ ꯂꯤꯛꯂꯥꯏꯈꯣꯝꯕꯤ ꯑꯩꯗꯤ ꯈꯛ ꯄꯥꯝꯗꯦ ꯆꯠꯅꯤꯡꯂꯤ ꯏꯅꯤꯡꯇꯝꯅꯤ ꯁꯦꯠꯅꯤꯡꯂꯤ ꯏꯈꯥ ꯊꯥꯅꯤ ꯀꯅꯥ ꯂꯥꯛꯇꯨꯅ ꯃꯨꯗꯣ ꯂꯩꯁꯤꯜꯂꯗꯧꯔꯤꯒꯦ ꯑꯃꯨꯛꯀ ꯍꯦꯟꯅ ꯐ꯭ꯔꯪ ꯁꯥꯎꯒꯠꯈ꯭ꯔꯦ ꯇꯧꯅꯤ ꯇꯧꯔꯣꯏ ꯈꯪꯗ ꯂꯨꯈꯨꯝꯗ ꯉꯥꯗꯨꯅ ꯊꯝꯕ ꯀꯣꯟꯇꯥꯡ ꯆꯩꯁꯨ ꯑꯗꯨꯕꯨ ꯃꯈꯨꯠꯅ ꯇꯥꯞ ꯄꯥꯏ ꯁꯥꯎꯕꯅ ꯍꯦꯃꯜꯂꯗꯨꯅ ꯂꯤꯛꯂꯥꯏꯈꯣꯝꯕꯤꯒꯤ ꯃꯅꯪꯒꯟ ꯑꯗꯨꯗ ꯍꯦꯛꯇ ꯁꯥꯟꯊꯩ ꯅꯄꯨꯔꯣꯏꯕꯒꯤ ꯌꯥꯋꯥ ꯃꯊꯛꯇ ꯑꯗꯨꯝꯅ ꯌꯥꯋꯥ ꯄꯥꯈꯨꯝ ꯍꯥꯏꯅ ꯀꯅꯥ ꯇꯥꯛꯄꯤ ꯑꯩ ꯑꯁꯤ ꯅꯪꯒꯤ ꯅꯃꯤꯠꯇ ꯍꯪ ꯑꯣꯏꯅ ꯎꯕ꯭ꯔꯥ ꯍꯥꯏꯔꯒ ꯌꯥꯒꯗ꯭ꯔꯅꯤ ꯃꯍꯥꯏꯕꯅꯤ ꯍꯦ ꯇꯣꯡꯂꯤ ꯅꯍꯥꯛ ꯍꯦ ꯇꯣꯡꯂꯤ ꯅꯄꯨꯔꯣꯏꯕ ꯑꯩꯕꯨꯁꯨ ꯀꯤꯗꯕ ꯁꯥꯕ ꯅꯪꯅ ꯅꯈꯣꯏ ꯑꯥꯒꯤ ꯀꯣꯅꯨꯡꯗ ꯅꯪꯅ ꯇꯧꯅꯤꯡꯕ ꯅꯤꯡ ꯄꯪꯇꯧ ꯇꯧꯗꯨ ꯂꯩꯕꯗꯣ ꯑꯗꯨꯒꯨꯝ ꯂꯩꯖꯔꯨꯁꯨ ꯈꯨꯗꯛ ꯑꯁꯤꯗ ꯅꯪ ꯃꯐꯝ ꯑꯁꯤꯕꯨ ꯊꯥꯗꯣꯛꯇꯨꯅ ꯆꯠꯈꯤꯒꯗꯕꯅꯤ ꯂꯤꯛꯂꯥꯏꯈꯣꯝꯕꯤ ꯃꯥꯁꯨ ꯃꯉꯣꯟꯗ ꯑꯗꯨꯝꯅꯒ ꯐꯨꯔꯛꯄꯗꯨꯗ ꯁꯥꯎꯔꯗꯨꯅ ꯆꯠꯈꯤꯅꯤ ꯋꯥꯡꯂꯦꯟ ꯄꯨꯡꯒꯣꯏ ꯑꯃꯇ ꯃꯐꯝ ꯑꯁꯤꯗ ꯊꯤꯟꯊꯥꯗꯨꯅ ꯑꯩ ꯂꯩꯔꯣꯏ ꯑꯩꯕꯨ ꯐꯨꯕ ꯉꯝꯕ ꯅꯪꯒꯤ ꯅꯊꯛꯇ ꯑꯩꯅ ꯀꯩꯗꯧꯔꯛꯀꯦ ꯌꯦꯡꯉꯨ ꯁꯥꯅꯤ ꯁꯟꯅꯤ ꯈꯟꯕ꯭ꯔꯥ ꯅꯪꯇꯗꯤ ꯂꯦꯝꯅ ꯃꯊꯥꯔꯣꯏ ꯋꯥꯍꯩꯁꯤꯗ ꯆꯩꯁꯨ ꯑꯗꯨꯅ ꯑꯃꯨꯛꯀꯁꯨ ꯐꯨꯖꯤꯜꯂꯤ ꯆꯠꯈ꯭ꯔꯣ ꯅꯪꯅ ꯆꯠꯈ꯭ꯔꯣ ꯂꯩꯕꯤꯔꯅꯨ ꯂꯩꯔꯣꯏ ꯂꯩꯔꯣꯏꯌꯦ ꯏꯄꯥꯝ ꯀꯥꯗ ꯅꯨꯡꯉꯥꯏꯅ ꯂꯩꯔꯨꯒꯦ ꯍꯧꯖꯤꯛꯃꯛ ꯆꯠꯈꯤꯅꯤ ꯑꯩꯕꯨ ꯐꯨꯕ ꯁꯥꯕ ꯆꯠꯈ꯭ꯔꯣ ꯍꯜꯂꯛꯂꯅꯨ ꯑꯃꯨꯛ ꯍꯟꯅ ꯆꯦꯡꯂꯧ ꯁꯛꯇꯝ ꯌꯦꯡꯅꯤꯡꯗ꯭ꯔꯦ ꯂꯝꯆꯠ ꯅꯥꯏꯗꯅ ꯇꯧꯗꯣ ꯏꯃꯥꯡꯗ ꯀꯨꯏꯅ ꯎꯠꯂꯅꯨ ꯍꯩ ꯂꯤꯛꯂꯥꯏꯈꯣꯝꯕꯤ ꯃꯥꯁꯨ ꯁꯥꯎꯅ ꯁꯦꯠꯂꯤꯕ ꯃꯐꯤꯗ ꯑꯗꯨꯃꯛ ꯃꯄꯥꯟꯗ ꯆꯠꯊꯣꯛꯈꯤ ꯃꯥꯒꯤ ꯅꯨꯄꯤꯅ ꯆꯠꯈ꯭ꯔꯕꯗ ꯁꯣꯔ ꯑꯃ ꯍꯣꯟꯗꯣꯛꯇꯨꯅ ꯆꯠꯆꯈ꯭ꯔꯁꯅꯨ ꯃꯅꯤꯡ ꯇꯝꯖꯈ꯭ꯔꯁꯅꯨ ꯑꯁꯨꯛ ꯂꯝꯍꯦꯟꯕꯤ ꯑꯩꯅ ꯅꯪꯕꯨ ꯋꯥꯔꯛꯄꯗ ꯉꯝꯒꯗꯕ ꯅꯠꯇ꯭ꯔꯦ ꯂꯤꯛꯂꯥꯏꯈꯣꯝꯕꯤ ꯑꯃꯃ ꯃꯔꯛ ꯑꯗꯨꯗ ꯃꯁꯥꯗ ꯑꯀꯤ ꯇꯨꯖꯨꯡꯕ ꯑꯃꯠꯇ ꯌꯥꯎꯗ ꯈꯣꯡꯀꯥꯞ ꯅꯥꯍꯨꯏ ꯀꯟꯅ ꯊꯥꯡ ꯃꯄꯥꯝ ꯇꯝꯅ ꯈꯣꯡꯂꯦꯟꯈ꯭ꯔꯤ ꯃꯊꯪꯒꯤ ꯅꯨꯡ ꯉꯥꯟꯕꯗꯅꯤ ꯀꯣꯏꯔꯥꯡ ꯂꯥꯡꯉꯤ ꯀꯣꯅꯨꯡ ꯃꯅꯨꯡꯗꯣ ꯅꯤꯡꯊꯧ ꯄꯨꯔꯨꯝꯕꯁꯨ ꯁꯥꯎꯕꯅ ꯃꯩ ꯍꯧꯔꯤ ꯑꯗꯨꯕꯨ ꯊꯥꯔꯩ ꯃꯃꯥꯅꯗꯤ ꯃꯨꯟꯅ ꯈꯪꯉꯤ ꯃꯔꯝ ꯃꯄꯨꯔꯣꯏꯕꯒꯤ ꯑꯁꯥꯎꯕ ꯊꯦꯝꯖꯤꯜꯂꯤ ꯆꯨꯝꯃꯤ ꯅꯤꯡꯊꯦꯝꯕꯅ ꯇꯧꯕ ꯃꯥ ꯂꯥꯟꯗꯦ ꯏꯁꯥꯕꯤꯌꯨ ꯅꯤꯡꯊꯧ ꯑꯩꯈꯣꯏꯅ ꯃꯥꯕꯨ ꯏꯆꯥ ꯅꯤꯉꯣꯜ ꯑꯇꯣꯝꯕꯤꯅꯤ ꯈꯟ ꯃꯥꯅ ꯍꯥꯏꯕꯗ ꯃꯌꯥꯅ ꯂꯨꯅ ꯆꯥꯅ ꯇꯧꯈꯤꯕ ꯆꯠꯅ ꯂꯤꯛꯂꯝ ꯀꯔꯤꯁꯨ ꯇꯥꯈꯤꯗꯕꯗꯨꯅ ꯄꯨꯝꯅꯃꯛ ꯑꯁꯦ ꯑꯣꯏꯍꯜꯂꯛꯄꯅꯤ ꯂꯩꯃ ꯀꯔꯤꯒꯤꯅꯣ ꯅꯪꯅ ꯅꯨꯄꯥꯗꯨꯒꯤ ꯃꯤꯆꯪꯗ ꯋꯥ ꯉꯥꯡꯂꯤꯕ ꯅꯆꯥ ꯑꯁꯤꯅ ꯃꯤꯠꯂꯨꯒꯤ ꯄꯤꯔꯥꯡ ꯁꯤꯟꯊꯅ ꯄꯥꯎꯗꯝꯕꯗꯨ ꯇꯥꯗ꯭ꯔꯥ ꯄꯄꯥꯏꯒꯤ ꯊꯃꯣꯏꯗꯤ ꯂꯩꯉꯝꯗꯦꯅꯦ ꯏꯁꯥꯕꯨ ꯐꯨ ꯃꯍꯥꯛꯇꯣ ꯑꯩꯅꯁꯨ ꯂꯦꯝꯅ ꯊꯥꯔꯣꯏ ꯀꯣꯅꯨꯡ ꯑꯁꯤꯗ ꯃꯥꯕꯨ ꯀꯧꯈꯠꯇꯨꯅ ꯑꯩꯅ ꯆꯞ ꯆꯥꯅ ꯋꯥꯔꯛꯀꯅꯤ ꯑꯣꯟꯅꯔꯦ ꯋꯥꯈꯜ ꯑꯗꯨ ꯑꯣꯟꯅꯔꯦ ꯏꯁꯥꯕꯤ ꯃꯍꯥꯛ ꯃꯔꯥ ꯂꯩꯇꯦ ꯅꯁꯥꯅ ꯑꯩꯅ ꯍꯥꯏꯖꯕ ꯋꯥꯁꯦ ꯑꯃꯨꯛꯇꯗꯤ ꯇꯥꯕꯤꯌꯨ ꯀꯩꯗꯧꯕꯒꯦ ꯅꯨꯄꯤ ꯑꯃꯅ ꯆꯠꯀꯗꯕ ꯆꯠꯅ ꯂꯣꯟꯆꯠ ꯏꯃꯥꯂꯣꯟ ꯑꯗꯨꯕꯨ ꯑꯩꯈꯣꯏ ꯑꯅꯤꯅ ꯏꯆꯥꯁꯤꯗ ꯑꯃꯠꯇ ꯇꯝꯕꯤꯈꯤꯗ꯭ꯔꯦ ꯁꯥꯒꯩ ꯑꯣꯜꯂꯕ ꯃꯇꯝ ꯑꯁꯤꯗ ꯃꯍꯥꯛꯅ ꯇꯧꯅꯤꯡꯕ ꯈꯨꯗꯤꯡ ꯃꯅꯤꯡ ꯇꯝꯅ ꯇꯧꯗꯨꯅ ꯂꯩꯔꯦ ꯃꯁꯤꯅ ꯑꯁꯣꯏꯕ ꯑꯣꯏꯔꯛꯄꯅꯤ ꯏꯕꯨꯡꯉꯣ ꯅꯤꯡꯊꯦꯝꯕꯅ ꯍꯥꯏꯕ ꯋꯥ ꯆꯨꯝꯃꯤ ꯁꯤꯟꯊꯥ ꯑꯃ ꯄꯥꯡꯂꯝꯗꯥꯏ ꯊꯕꯛ ꯑꯃ ꯆꯠꯂꯝꯗꯥꯏꯗ ꯃꯄꯨꯔꯣꯏꯕ ꯑꯣꯏꯔꯤꯕ ꯃꯉꯣꯟꯗ ꯍꯥꯟꯅ ꯍꯥꯏꯔꯝꯕ ꯍꯧꯅ ꯁꯥꯅꯤ ꯅꯨꯄꯤꯅ ꯑꯃ ꯃꯊꯦꯡꯗ ꯃꯌꯨꯝꯗ ꯍꯟꯖꯤꯟꯕ ꯍꯧꯅꯗꯦ ꯑꯁꯨꯝꯅ ꯃꯄꯨꯔꯣꯏꯕꯒꯤ ꯃꯐꯝꯗ ꯋꯥꯐꯝ ꯀꯌా ꯑꯃ ꯍꯥꯏꯖꯩ ꯊꯥꯔꯩꯃꯅꯗꯤ ꯅꯤꯡꯊꯦꯝꯕꯒꯤ ꯄꯨꯛꯆꯦꯜ ꯈꯪꯉꯤ ꯃꯆꯥ ꯑꯣꯏꯔꯕꯁꯨ ꯃꯍꯥꯛ ꯅꯤꯡꯊꯦꯝꯕꯒꯤ ꯋꯥ ꯉꯥꯡꯉꯤ ꯆꯨꯝꯁꯨ ꯑꯆꯨꯝꯕꯅꯤ ꯃꯆꯥ ꯅꯤꯉꯣꯜ ꯂꯤꯛꯂꯥꯏꯈꯣꯝꯕꯤꯒꯤ ꯃꯆꯥꯗ ꯆꯠꯅ ꯂꯣꯟꯆꯠ ꯑꯃꯠꯇ ꯌꯥꯎꯗꯦ ꯃꯄꯨꯔꯣꯏꯕꯕꯨ ꯃꯈꯥꯗ ꯊꯝꯅꯕ ꯍꯣꯠꯅꯩ ꯂꯤꯛꯂꯥꯏꯈꯣꯝꯕꯤꯅ ꯃꯄꯥꯕꯨꯡ ꯅꯤꯡꯊꯧꯒꯤ ꯃꯅꯥꯛꯇ ꯂꯥꯛꯇꯨꯅ ꯑꯁꯨꯝꯅ ꯍꯥꯏꯔꯦ ꯄꯟꯊꯧ ꯑꯄꯣꯛꯄ ꯅꯃꯣꯝ ꯑꯩꯅ ꯑꯁꯤ ꯌꯧꯅ ꯍꯥꯏꯔꯕ ꯐꯥꯎꯕ ꯄꯥꯕꯨꯡꯅ ꯀꯔꯤꯁꯨ ꯇꯧꯗꯅ ꯂꯩꯕꯤꯔꯤꯕꯁꯤꯕꯨ ꯀꯔꯤꯒꯤꯅꯣ ꯉꯔꯥꯡꯒꯤ ꯅꯨꯃꯤꯠꯇꯅꯤ ꯃꯥꯅ ꯎꯁꯥ ꯁꯟꯒꯨꯝ ꯐꯨꯈꯤꯕ ꯅꯆꯥꯏꯒꯤ ꯊꯃꯣꯏꯁꯦ ꯌꯥꯝꯅ ꯄꯦꯟꯗꯦ ꯃꯥꯕꯨ ꯀꯣꯅꯨꯡꯁꯤꯗ ꯀꯧꯈꯠꯇꯨꯅ ꯑꯍꯛꯄ ꯆꯩꯕꯤ ꯆꯩꯊꯦꯡ ꯄꯤꯕꯤꯌꯨ ꯏꯄꯥꯒꯤ ꯂꯤꯛꯂꯥꯏꯈꯣꯝꯕꯤ ꯅꯃꯥꯏꯕꯦꯝꯃꯅ ꯌꯥꯗꯕꯁꯤꯗ ꯀꯔꯤꯒꯤ ꯄꯂꯦꯝ ꯏꯃꯥ ꯄꯣꯛꯄꯤ ꯃꯥꯅ ꯌꯥꯗ꯭ꯔꯤꯕ ꯃꯆꯥ ꯑꯩꯅ ꯑꯅꯥ ꯆꯩꯅꯥ ꯈꯥꯡꯂꯤꯕꯁꯦ ꯄꯂꯦꯝ ꯃꯥꯒꯤ ꯃꯤꯁꯅꯥꯅ ꯎꯗꯦ ꯃꯍꯥꯏꯕ꯭ꯔꯅꯦ ꯄꯟꯊꯧ ꯅꯃꯥꯅ ꯍꯥꯏꯔꯤꯕ ꯌꯥꯋꯥꯁꯦ ꯑꯆꯨꯝꯕ ꯌꯥꯎꯔꯤ ꯅꯪꯕꯨ ꯏꯆꯥ ꯅꯤꯉꯣꯜꯅꯤ ꯍꯥꯏꯅ ꯑꯩꯈꯣꯏꯅ ꯅꯪꯕꯨ ꯑꯗꯨꯛꯀꯤ ꯃꯇꯤꯛ ꯅꯨꯡꯁꯤ ꯑꯗꯨꯕꯨ ꯍꯧꯖꯤꯛꯇꯤ ꯅꯪꯁꯦ ꯁꯥꯒꯩ ꯑꯃꯗ ꯑꯣꯡꯂꯕꯅꯤ ꯃꯧ ꯍꯥꯏꯕꯗꯨ ꯑꯣꯏꯔꯕꯅꯤ ꯃꯧ ꯑꯃ ꯑꯣꯏꯕꯒꯤ ꯁꯖꯠ ꯑꯗꯨꯗꯤ ꯅꯪꯗꯤ ꯆꯠꯇ꯭ꯔꯕ ꯃꯥꯜꯂꯦꯅꯦ ꯅꯆꯥ ꯑꯩꯗꯤ ꯉꯝꯖꯔꯣꯏ ꯈꯨꯖꯤꯟ ꯈꯨꯌꯥ ꯐꯦꯡꯗꯨꯅ ꯀꯦꯅ ꯃꯧꯅ ꯂꯩꯒꯗꯕ ꯑꯩꯕꯨ ꯍꯥꯃꯨꯛ ꯌꯦꯡꯉꯛ ꯄꯥꯏꯌꯨ ꯍꯥꯏꯕꯗꯨꯗꯤ ꯁꯨꯛꯉꯝ ꯉꯝꯖꯔꯣꯏꯅꯦ ꯄꯟꯊꯧ ꯐꯔꯦ ꯏꯆꯥ ꯏꯃꯣꯝ ꯅꯍꯥꯛꯅ ꯃꯇꯝ ꯈꯔ ꯑꯃꯗꯤ ꯃꯐꯝ ꯑꯁꯤꯗ ꯂꯩꯔꯣ ꯑꯩꯒꯤ ꯂꯩꯕꯥꯛ ꯑꯁꯤꯗ ꯌꯨꯝꯕꯥꯂꯣꯟ ꯅꯤꯡꯊꯤꯅ ꯈꯪꯕ ꯁꯤꯟꯇꯥꯛꯄ ꯑꯃ ꯀꯧꯗꯨꯅ ꯏꯆꯥꯕꯨ ꯌꯨꯝꯕꯥꯂꯣꯟꯒꯤ ꯃꯇꯥꯡꯗ ꯁꯤꯟꯇꯥꯛꯍꯟꯒꯦ ꯄꯥꯕꯨꯡ
ꯅꯆꯥꯏꯅ ꯍꯥꯏꯕ ꯌꯥꯋꯥꯗꯤ ꯃꯗꯨ ꯅꯠꯇꯦꯅꯦ ꯅꯤꯡꯊꯦꯝꯕꯕꯨ ꯀꯣꯅꯨꯡ ꯑꯁꯤꯗ ꯀꯧꯈꯠꯇꯨꯅ ꯆꯩꯕꯤ ꯆꯩꯔꯥꯛ ꯄꯤꯌꯨ ꯍꯥꯏꯖꯕꯅꯤ ꯌꯥꯔꯦ ꯅꯪꯒꯤ ꯀꯥꯗ ꯆꯪꯖꯈ꯭ꯔꯣ ꯄꯥꯕꯨꯡꯅ ꯁꯅꯥ ꯋꯥꯈꯜ ꯑꯃꯨꯛꯇ ꯈꯣꯏꯖꯪꯅ ꯈꯜꯍꯧꯈꯤꯒꯦ ꯂꯤꯛꯂꯥꯏꯈꯣꯝꯕꯤ ꯃꯍꯥꯛ ꯁꯥꯎꯅꯤꯡꯕꯅ ꯂꯣꯏꯖꯩ ꯃꯥꯒꯤ ꯀꯥꯗ ꯆꯪꯉꯤ ꯄꯂꯦ ꯃꯃꯥ ꯏꯕꯦꯝꯃ ꯊꯥꯔꯩꯃ ꯂꯨꯋꯥꯡ ꯆꯅꯨ ꯑꯣꯏꯔꯤꯕꯤ ꯊꯥꯔꯩꯃꯅ ꯆꯪꯂꯛꯇꯨꯅ ꯑꯃꯨꯛ ꯑꯁꯨꯝꯅ ꯍꯥꯏꯔꯩ ꯂꯩꯃꯤꯟꯅꯔꯕꯗꯤ ꯅꯣꯡꯃ ꯅꯠꯇ꯭ꯔꯒ ꯅꯣꯡꯃꯗꯤ ꯈꯠꯅ ꯆꯩꯅꯕ ꯌꯥꯎꯔꯛꯄ ꯍꯥꯏꯕꯁꯦ ꯃꯍꯧꯁꯥꯅꯤꯅꯤ ꯃꯥꯒꯤ ꯏꯕꯦꯝꯃ ꯁꯦ ꯏꯆꯥꯒꯤ ꯆꯥꯅꯤꯡꯗꯣ ꯑꯃꯨꯛꯇ ꯇꯥꯔꯣ ꯃꯁꯤꯗ ꯂꯩꯕꯅ ꯅꯪꯒꯤ ꯑꯐꯕ ꯑꯣꯏꯔꯣꯏ ꯅꯌꯨꯝꯗ ꯆꯠꯂꯔꯣ ꯀꯔꯤ ꯌꯥꯋꯥꯅꯣ ꯄꯂꯦꯝ ꯏꯃꯥ ꯅꯪꯅ ꯍꯥꯏꯕꯤꯔꯤꯕ ꯑꯗꯨꯕꯨ ꯅꯆꯥꯏꯗꯤ ꯃꯐꯝ ꯑꯗꯨ ꯂꯩꯕ ꯁꯨꯛꯉꯝ ꯉꯝꯂꯣꯏ ꯃꯄꯣꯛ ꯑꯁꯤꯃꯒꯤ ꯂꯩꯈ꯭ꯔꯔꯣꯏ ꯑꯩꯍꯥꯛ ꯃꯐꯝ ꯑꯁꯤꯗ ꯑꯗꯨꯃꯛ ꯂꯩꯒꯅꯤ ꯉꯝꯃꯤ ꯍꯥꯏꯕꯒꯤ ꯃꯇꯥꯒꯨꯝ ꯃꯥꯅ ꯀꯣꯟꯇꯥꯡ ꯆꯩꯁꯨꯅ ꯑꯩꯒꯤ ꯅꯝꯗ ꯆꯩꯁꯤꯡ ꯈꯪꯗꯅ ꯐꯨꯕ ꯐꯔꯁꯨ ꯐꯠꯇ꯭ꯔꯁꯨ ꯃꯍꯥꯛ ꯑꯁꯤ ꯅꯪꯒꯤ ꯅꯄꯨꯔꯣꯏꯕꯅꯤ ꯅꯄꯨꯔꯣꯏꯕꯅ ꯄꯥꯝꯗꯕ ꯊꯕꯛ ꯅꯪꯅ ꯇꯧꯔꯨꯕꯒꯤꯅꯤ ꯏꯆꯦ ꯏꯆꯥꯗꯤ ꯃꯔꯝ ꯃꯣꯛꯄꯅꯤ ꯅꯤꯡꯊꯦꯝꯕꯒꯤ ꯃꯅꯥꯛꯇ ꯑꯃꯨꯛ ꯆꯠꯂꯣ ꯑꯩꯗꯤ ꯆꯠꯂꯣꯏ ꯃꯥꯒꯤ ꯃꯅꯥꯛꯇ ꯑꯩ ꯆꯠꯂꯣꯏ ꯆꯠꯂꯣꯏ ꯍꯥꯏꯗꯨꯅ ꯁꯤꯈꯥꯡ ꯈꯥꯡꯕ ꯃꯇꯧꯗ ꯃꯍꯥꯛ ꯂꯩꯔꯝꯃꯤ ꯃꯊꯪꯒꯤ ꯅꯨꯃꯤꯠꯅꯤ ꯁꯂꯥꯏꯈꯣꯝꯕ ꯃꯍꯥꯛ ꯃꯊꯟꯇ ꯈꯨꯃꯟ ꯀꯣꯅꯨꯡꯗ ꯀꯥꯔꯛꯂꯝꯃꯤ ꯃꯥꯒꯤ ꯅꯨꯄꯤ ꯂꯤꯛꯂꯥꯏꯈꯣꯝꯕꯤꯕꯨ ꯀꯧꯕ ꯂꯥꯛꯂꯤꯕꯅꯤ ꯅꯨꯄꯤꯅ ꯃꯗꯨ ꯃꯌꯨꯝꯗ ꯀꯨꯝꯈꯤꯕꯗ ꯃꯄꯥꯝꯅ ꯆꯠꯈꯤꯕꯗ ꯅꯨꯄꯥ ꯃꯌꯨꯝꯅ ꯍꯥꯟꯅ ꯀꯧꯕ ꯆꯠꯄ ꯍꯥꯏꯕꯁꯤ ꯆꯠꯅꯕꯤꯅꯤ ꯊꯥꯔꯩꯃꯅ ꯃꯥꯕꯨ ꯎꯔꯗꯨꯅ ꯏꯕꯨꯡꯉꯣ ꯅꯤꯡꯊꯦꯝꯕ ꯅꯪ ꯂꯥꯛꯂꯤꯕ꯭ꯔꯥ ꯆꯪꯉꯛꯎ ꯍꯣꯏ ꯏꯃꯥꯁꯤ ꯐꯤꯗꯥ ꯊꯥꯗꯨꯅ ꯃꯍꯥꯛꯄꯨ ꯐꯝꯍꯜꯂꯤ ꯁꯂꯥꯏꯈꯣꯝꯕꯅ ꯍꯥꯏ ꯏꯃꯥꯁꯤ ꯑꯩ ꯃꯥꯕꯨ ꯀꯧꯕ ꯂꯥꯛꯆꯕꯅꯤ ꯐꯔꯦꯗ ꯃꯤ ꯊꯥꯗꯨꯅ ꯅꯪꯕꯨ ꯀꯧꯍꯟꯒꯦ ꯍꯥꯏꯅ ꯅꯤꯡꯂꯝꯂꯤꯕꯅꯤ ꯃꯥꯕꯨ ꯂꯩ ꯏꯕꯨꯡꯉꯣ ꯅꯪꯒ ꯁꯛ ꯎꯅꯈꯤꯅꯨ ꯏꯀꯣꯞ ꯑꯃꯇ ꯃꯉꯥꯏꯈꯣ ꯏꯃꯥꯅ ꯅꯪꯉꯣꯟꯗ ꯋꯥ ꯈꯔ ꯍꯥꯟꯅ ꯍꯥꯏꯈꯤꯒꯦ ꯍꯥꯏꯕꯤꯌꯨ ꯏꯃꯥ ꯑꯩꯒꯤ ꯏꯆꯥꯅꯨꯄꯤ ꯂꯤꯛꯂꯥꯏꯈꯣꯝꯕꯤꯁꯦ ꯃꯌꯥꯝ ꯃꯔꯛꯇꯒꯤ ꯏꯇꯣꯟ ꯇꯣꯟꯕꯤꯅꯤ ꯍꯥꯏꯗꯨꯅ ꯃꯄꯥ ꯅꯤꯡꯊꯧ ꯑꯃꯗꯤ ꯑꯩꯍꯥꯛꯅ ꯌꯥꯝꯅ ꯂꯨꯅ ꯆꯥꯅ ꯇꯧꯖꯔꯛꯄꯅꯤ ꯃꯐꯝ ꯑꯁꯤꯗ ꯂꯩꯔꯤꯉꯩ ꯃꯇꯝꯗꯒꯤ ꯍꯧꯅ ꯁꯦꯠꯅꯤꯡꯕ ꯃꯅꯤꯡ ꯇꯧꯍꯟ ꯆꯥꯅꯤꯡꯕ ꯃꯈꯥ ꯇꯥꯍꯟ ꯃꯥꯕꯨ ꯂꯨꯅ ꯆꯥꯅ ꯊꯝꯂꯛꯄꯅꯤ ꯃꯥꯕꯨ ꯀꯦꯅ ꯃꯧꯅ ꯌꯣꯛꯂꯨꯕꯗꯨꯅ ꯉꯁꯤꯗꯤ ꯑꯁꯣꯏꯕ ꯀꯌꯥ ꯑꯃ ꯅꯪꯂꯦ ꯌꯨꯝꯕꯥꯂꯣꯟꯕꯨ ꯅꯤꯡꯊꯤꯅ ꯏꯃꯥꯅ ꯃꯉꯣꯟꯗ ꯇꯝꯕꯤꯈꯤꯗ꯭ꯔꯦ ꯃꯥꯒꯤ ꯋꯥꯉꯥꯡ ꯀꯝꯖꯥꯎꯗꯣ ꯅꯪꯅꯦ ꯄꯥꯏꯃꯅꯥꯏ ꯅꯨꯄꯤ ꯁꯤ ꯊꯥꯡꯉꯤ ꯎꯡꯕꯤ ꯄꯨꯛꯅꯤꯡ ꯈꯣꯏꯁꯥꯎꯅꯒꯅꯨꯀꯣ ꯍꯣꯏ ꯏꯃꯥ ꯅꯆꯥꯁꯨ ꯈꯪꯖꯩ ꯃꯥꯅ ꯁꯣꯏꯔꯛꯄ ꯌꯥꯎꯔꯛꯄꯗ ꯅꯪꯅ ꯍꯥꯏꯗꯨꯅ ꯁꯦꯝꯗꯣꯛꯄꯤꯌꯨ ꯋꯥꯅ ꯍꯥꯏꯕ ꯌꯥꯔꯛꯇ꯭ꯔꯕꯗꯤ ꯈꯨꯠ ꯍꯦꯛꯇ ꯌꯥꯎ ꯃꯗꯨꯗ ꯏꯃꯥꯈꯣꯏꯅ ꯁꯥꯎꯒꯗꯕ ꯀꯔꯤꯁꯨ ꯂꯩꯇꯦ ꯄꯨꯝꯅꯃꯛ ꯑꯁꯤ ꯑꯩꯈꯣꯏꯅ ꯁꯣꯏꯍꯟꯈꯤꯕ ꯉꯥꯛꯇꯅꯤ ꯏꯃꯥꯒꯤ ꯌꯋꯥ ꯄꯨꯝꯕ ꯅꯆꯥ ꯂꯣꯏꯅ ꯈꯪꯖꯔꯦ ꯐꯔꯦ ꯑꯗꯨꯗꯤ ꯑꯩ ꯃꯥꯕꯨ ꯀꯧꯊꯣꯔꯛꯀꯦ ꯅꯄꯥ ꯅꯤꯡꯊꯧꯕꯨꯁꯨ ꯀꯧꯊꯣꯔꯛꯀꯦ ꯍꯣꯏ ꯏꯃꯥ ꯊꯥꯔꯩꯃ ꯆꯪꯈ꯭ꯔꯦ ꯅꯤꯡꯊꯧ ꯄꯨꯔꯨꯝꯕꯁꯨ ꯊꯣꯛꯂꯛꯂꯤ ꯃꯄꯥꯕꯨꯡ ꯎꯕꯗꯨꯗ ꯁꯂꯥꯏꯈꯣꯝꯕꯅ ꯍꯧꯅꯕꯤ ꯃꯇꯨꯡ ꯏꯟꯗꯨꯅ ꯃꯀꯣꯛꯅꯣꯟꯅ ꯈꯨꯔꯨꯝꯖꯩ ꯄꯨꯔꯨꯝꯕꯅ ꯏꯆꯥ ꯂꯥꯛꯂꯦ ꯇꯥꯕꯗ ꯏꯄꯥ ꯊꯣꯛꯂꯛꯂꯤꯕꯅꯤ ꯄꯥꯕꯨꯡ ꯑꯩꯁꯨ ꯄꯥꯎ ꯂꯣꯏꯅ ꯇꯥꯔꯦ ꯄꯥꯕꯨꯡ ꯑꯩꯁꯨ ꯃꯥꯕꯨ ꯉꯁꯤ ꯂꯧꯕ ꯂꯥꯛꯆꯔꯤꯕꯅꯤ ꯃꯥꯕꯨ ꯄꯨꯈꯣ ꯃꯥꯕꯨ ꯄꯨꯗꯨꯅ ꯆꯠꯈꯣ ꯑꯗꯨ ꯅꯤꯡꯊꯦꯝꯕ ꯑꯩ ꯋꯥ ꯈꯔꯗꯤ ꯅꯪꯉꯣꯟꯗ ꯍꯥꯏꯒꯦꯀꯣ ꯁꯅꯥ ꯌꯥꯊꯪ ꯍꯦꯛꯇ ꯇꯥꯎꯊꯕꯤꯌꯨ ꯏꯆꯥ ꯃꯥꯕꯨ ꯃꯃꯥ ꯃꯄꯥ ꯑꯣꯏꯔꯤꯕ ꯑꯩꯈꯣꯏꯅꯤꯅ ꯀꯦꯅ ꯃꯧꯅ ꯌꯣꯛꯈ꯭ꯔꯦ ꯃꯗꯨꯅ ꯉꯁꯤꯗꯤ ꯐꯠꯇꯕ ꯃꯆꯥꯛ ꯑꯃ ꯑꯣꯏꯔꯛꯂꯦ ꯑꯩꯒꯤ ꯏꯆꯥ ꯇꯣꯝꯕꯤꯗꯤ ꯑꯄꯪꯕꯤꯅꯤ ꯃꯥꯅ ꯂꯥꯜꯂꯛꯄ ꯈꯤꯕꯤ ꯅꯪꯅꯗ ꯉꯥꯛꯄꯤꯌꯨꯀꯣ ꯑꯍꯣꯏ ꯐꯒꯅꯤ ꯄꯥꯕꯨꯡ ꯄꯨꯟꯁꯤ ꯂꯝꯕꯤ ꯑꯃꯗ ꯄꯨꯟꯅ ꯈꯣꯡ ꯊꯥꯡꯖꯤꯟꯃꯤꯟꯅꯕ ꯍꯥꯏꯕꯁꯤ ꯌꯨꯝꯕꯥꯂꯣꯟ ꯍꯥꯏꯕꯁꯤ ꯌꯥꯝꯅꯃꯛ ꯃꯔꯨ ꯑꯣꯏꯗꯨꯅ ꯂꯩꯔꯝꯂꯦ ꯑꯩꯅ ꯏꯆꯥ ꯂꯤꯛꯂꯥꯏꯈꯣꯝꯕꯤꯕꯨ ꯁꯤꯟꯇꯥꯛꯄ ꯑꯃꯒꯤ ꯃꯈꯥꯗ ꯅꯤꯡꯊꯤꯅ ꯌꯨꯝꯕꯥꯂꯣꯟ ꯇꯝꯍꯟꯒꯦ ꯍꯥꯏꯅ ꯈꯜꯂꯤ ꯌꯥꯝꯅ ꯐꯕ ꯋꯥꯅꯤ ꯄꯥꯕꯨꯡ ꯇꯥꯟꯖꯥꯁꯤꯗ ꯂꯤꯛꯂꯥꯏꯈꯣꯝꯕꯤꯅ ꯃꯥꯡ ꯊꯥꯗꯨꯅ ꯃꯃꯥꯒ ꯃꯈꯣꯏ ꯑꯅꯤ ꯊꯣꯛꯂꯛꯏ ꯂꯤꯛꯂꯥꯏꯈꯣꯝꯕꯤ ꯃꯥꯗꯤ ꯌꯥꯝꯅ ꯁꯥꯎꯔꯤꯕꯅꯤ ꯃꯄꯨꯔꯣꯏꯕ ꯃꯥꯒꯤ ꯃꯐꯝꯗ ꯍꯥꯏꯅ ꯍꯥꯏꯔꯣꯏ ꯈꯪꯗ ꯋꯥꯅ ꯃꯥꯡ ꯊꯥꯗꯨꯅ ꯑꯁꯨꯝꯅ ꯍꯥꯏ ꯅꯪ ꯃꯐꯝꯁꯤꯗ ꯀꯩꯗꯧꯕ ꯂꯥꯛꯄꯅꯣ ꯈꯣꯡꯂꯦꯡꯕꯤꯈ꯭ꯔꯣ ꯃꯃꯥ ꯏꯕꯦꯝꯃꯅ ꯍꯩ ꯀꯔꯤꯅꯣ ꯅꯪꯒꯤ ꯋꯥꯉꯥꯡꯗꯨꯕꯣ ꯅꯄꯥꯕꯨꯡꯁꯨ ꯏꯆꯥꯎ ꯆꯥꯎꯅ ꯐꯝꯗꯨꯅ ꯂꯩꯔꯤ ꯏꯃꯥ ꯀꯔꯤꯒꯤ ꯃꯥꯕꯨ ꯀꯧꯁꯤꯟꯗꯨꯅ ꯃꯐꯝꯁꯤꯗ ꯐꯝꯍꯟꯗꯨꯅ ꯊꯝꯂꯤꯕꯅꯣ ꯅꯤꯡꯊꯦꯝꯕꯅ ꯂꯥꯛꯂꯤꯕꯁꯦ ꯅꯪꯕꯨ ꯂꯧꯕ ꯂꯥꯛꯂꯤꯕꯅꯤꯅꯦ ꯀꯔꯤꯒꯤ ꯑꯩꯕꯨ ꯂꯧꯕ ꯂꯥꯛꯄ ꯃꯈꯨꯠ ꯃꯪꯅꯩꯕꯨ ꯐꯨꯗꯨꯅ ꯌꯨꯝ ꯑꯗꯨꯗꯒꯤ ꯇꯥꯟꯈꯤꯕꯅꯤ ꯃꯥꯒꯤ ꯃꯅꯥꯛꯇ ꯑꯩ ꯑꯃꯨꯛ ꯍꯟꯅ ꯆꯠꯂꯣꯏ ꯁꯂꯥꯏꯈꯣꯝꯕꯅ ꯍꯧꯒꯠꯇꯨꯅ ꯂꯤꯛꯂꯥꯏꯈꯣꯝꯕꯤ ꯑꯩꯅ ꯂꯥꯟꯈꯤꯕ ꯌꯥꯎꯈ꯭ꯔꯕꯁꯨ ꯅꯪꯅ ꯑꯩꯕꯨ ꯉꯥꯛꯑꯣ ꯑꯩꯅ ꯍꯥꯏꯖꯔꯦ ꯌꯨꯝꯗ ꯑꯣꯏꯅ ꯆꯠꯂꯁꯤ ꯀꯔꯤꯒꯤ ꯌꯨꯝꯗ ꯆꯠꯄ ꯏꯃꯥ ꯑꯃꯗꯤ ꯏꯄꯥꯅ ꯏꯅꯝꯗ ꯁꯦꯠꯊꯔꯛꯇ꯭ꯔꯤꯕ ꯑꯩꯕꯨ ꯅꯪꯅ ꯇꯝꯊꯤꯅ ꯐꯨꯈꯤꯕ ꯆꯩꯅꯥꯗꯣ ꯍꯧꯖꯤꯛ ꯐꯥꯎꯕ ꯀꯥꯎꯗ꯭ꯔꯤ ꯇꯥꯡꯖ ꯃꯥꯏꯊꯣꯡ ꯌꯦꯡꯗꯨꯅ ꯍꯥꯏꯗꯨꯅ ꯑꯩꯕꯨ ꯇꯥꯟꯈ꯭ꯔꯒ
ꯀꯔꯤꯒꯤꯅꯣ ꯑꯃꯨꯛ ꯃꯐꯝꯁꯤꯗ ꯂꯥꯛꯄ? ꯂꯥꯛꯂꯅꯨ. ꯑꯩ ꯅꯪꯕꯨ ꯀꯧꯕ ꯂꯥꯛꯄꯅꯤ. ꯑꯩ ꯅꯪꯕꯨ ꯂꯧꯕ ꯂꯥꯛꯄꯅꯤ. ꯑꯩꯕꯨ ꯐꯨꯕ ꯄꯦꯟꯗ꯭ꯔꯗꯨꯅ ꯑꯃꯨꯛꯀꯁꯨ ꯐꯨꯒꯦ ꯍꯥꯏꯔꯤꯕ꯭ꯔꯥ? ꯏꯃꯥꯒꯤ ꯃꯣꯝ ꯅꯪꯕꯨ ꯑꯃꯨꯛꯇ ꯇꯞꯊꯧꯅꯦ ꯑꯗꯨꯝꯅ ꯍꯥꯏꯕ ꯍꯧꯅꯗꯦ. ꯏꯃꯥ, ꯅꯆꯥ ꯑꯩꯗ ꯍꯥꯏꯖꯔꯤꯕꯁꯤꯅꯤ. ꯑꯩ ꯃꯐꯝꯗꯨꯗ ꯆꯠꯄ ꯁꯨꯡꯉꯝ ꯉꯝꯂꯣꯏ. ꯃꯐꯝ ꯑꯁꯤꯗ ꯑꯩ ꯑꯗꯨꯃꯛ ꯂꯩꯒꯅꯤ. ꯁꯂꯥꯏ ꯈꯣꯝꯕꯅ ꯃꯈꯣꯜ ꯈꯖꯤ ꯀꯟꯈꯠꯇꯨꯅ, ꯅꯄꯨꯔꯣꯏꯕ ꯑꯃꯅꯤ ꯍꯥꯏꯅ ꯅꯪꯅꯗꯤ ꯃꯈꯟꯕ꯭ꯔꯥ? ꯑꯩꯅ ꯄꯥꯝꯗꯕ ꯊꯕꯛ ꯉꯥꯛꯇ ꯅꯪꯅ ꯃꯇꯧꯕ ꯅꯠꯇ꯭ꯔꯥ? ꯑꯩ ꯑꯁꯤ ꯅꯪꯅ ꯀꯔꯤ ꯑꯣꯏꯅ ꯈꯟꯕꯒꯦ? ꯂꯥꯎ, ꯍꯧꯖꯤꯛꯃꯛ ꯌꯨꯝꯗ ꯀꯥꯁꯤ. ꯃꯁꯤꯗ ꯂꯤꯛꯂꯥꯏ ꯈꯣꯝꯕꯤꯅ ꯐꯠ ꯆꯪꯁꯤꯜꯂꯛꯇꯨꯅ ꯁꯂꯥꯏ ꯈꯣꯝꯕꯒꯤ ꯃꯥꯏ ꯑꯗꯨꯗ ꯃꯈꯨꯠ ꯈꯨꯕꯥꯛ ꯑꯗꯨꯅ ꯁꯦꯠ ꯊꯥꯖꯤꯜꯂꯤ. ꯅꯪꯕꯨꯗꯤ ꯑꯩꯅ ꯂꯦꯝꯅ ꯈꯛ ꯊꯥꯔꯣꯏ. ꯅꯪꯒꯤ ꯅꯅꯥꯛꯇ ꯑꯩꯒꯤ ꯃꯄꯣꯛꯁꯤꯅ ꯀꯩꯗꯧꯅꯨꯡꯗ ꯂꯩꯒꯗꯕ ꯅꯠꯇꯦ. ꯋꯥꯍꯩ ꯑꯁꯤꯅ ꯑꯔꯣꯏꯕ ꯑꯣꯏ ꯍꯥꯏꯔꯝꯂꯒ ꯃꯍꯥꯛ ꯀꯥ ꯃꯅꯨꯡꯗ ꯆꯪꯈ꯭ꯔꯦ. ꯊꯥꯔꯩ ꯃꯃꯥꯁꯨ ꯍꯥꯏꯐꯝ ꯈꯪꯗꯦ, ꯅꯤꯡꯊꯧ ꯄꯨꯔꯨꯝꯕꯁꯨ ꯍꯥꯏꯐꯝ ꯈꯪꯗ ꯇꯨꯃꯤꯟꯅ ꯂꯩ. ꯁꯂꯥꯏ ꯈꯣꯝꯕ ꯁꯥꯎꯅꯤꯡꯅ ꯃꯄꯥ ꯑꯃꯗꯤ ꯃꯃꯥꯗ ꯆꯠꯂꯦ ꯍꯥꯏꯅ ꯍꯥꯏꯔꯝꯂꯒ ꯆꯠꯈꯤꯔꯝꯃꯤ. ꯀꯣꯔꯧꯁꯤꯡꯕꯨ ꯅꯨꯃꯤꯠ ꯈꯔꯅꯤ ꯋꯥꯏꯁꯤꯟꯈ꯭ꯔꯕ ꯃꯇꯨꯡꯗꯅꯤ ꯌꯨꯝꯕꯥꯂꯣꯟ ꯃꯁꯛꯄꯨ ꯅꯤꯡꯊꯤꯅ ꯈꯪꯂꯕ ꯁꯤꯟꯇꯥꯛꯄꯨ ꯑꯣꯏꯔꯤꯕ ꯂꯣꯡꯂꯩ ꯂꯥꯕꯕꯨ ꯀꯧꯗꯨꯅ ꯀꯣꯅꯨꯡ ꯑꯗꯨꯗ ꯊꯝꯗꯨꯅ ꯃꯆꯥꯅꯨꯄꯤ ꯂꯤꯛꯂꯥꯏ ꯈꯣꯝꯕꯤꯒꯤ ꯃꯐꯝꯗ ꯌꯨꯝꯕꯥꯂꯣꯟꯒꯤ ꯃꯇꯥꯡꯗ ꯄꯔꯥ ꯀꯌꯥ ꯑꯃ ꯇꯥꯛꯍꯜꯂꯝꯃꯤ. ꯂꯣꯡꯂꯩ ꯂꯥꯕꯅ ꯃꯥꯅ ꯈꯪꯖ ꯍꯩꯖꯕ ꯃꯍꯩ ꯄꯨꯝꯅꯃꯛ ꯃꯖꯥꯏꯕꯦꯝꯃ ꯂꯤꯛꯂꯥꯏ ꯈꯣꯝꯕꯤꯒꯤ ꯃꯐꯝꯗ ꯂꯣꯏꯅ ꯇꯥꯛꯂꯝꯃꯤ. ꯍꯥꯟꯅ ꯃꯩꯒꯤ ꯆꯤꯡꯒꯨꯝꯅ ꯂꯩꯔꯝꯕ ꯂꯤꯛꯂꯥꯏ ꯈꯣꯝꯕꯤ ꯃꯥꯒꯤ ꯊꯃꯣꯏꯗꯣ ꯌꯨꯝꯕꯥꯂꯣꯟ ꯃꯁꯛ ꯃꯨꯟꯅ ꯈꯪꯂꯛꯄꯗꯒꯤ ꯄꯦꯠꯊꯔꯛꯂꯝꯃꯤ. ꯑꯩꯅ ꯌꯨꯝꯕꯥꯂꯣꯟ ꯃꯁꯛ ꯃꯨꯟꯅ ꯈꯪꯂꯨꯗꯕꯅ ꯑꯁꯤ ꯌꯧꯅ ꯑꯩꯅ ꯐꯠꯇꯕ ꯊꯕꯛ ꯀꯌꯥ ꯇꯧꯔꯕ ꯑꯣꯏꯔꯦ. ꯏꯅꯦꯝ ꯏꯀꯨꯕꯨ ꯑꯩꯅ ꯀꯔꯤꯁꯨ ꯂꯩꯇꯅ ꯈꯟꯗꯨꯅ ꯊꯧꯒꯜ ꯆꯪꯗꯕ ꯏꯄꯨꯔꯣꯏꯕ ꯑꯃꯒꯤ ꯃꯐꯝꯗ ꯍꯥꯏꯅ ꯍꯥꯏꯔꯣꯏ ꯋꯥꯍꯩ ꯀꯔꯤꯁꯨ ꯈꯪꯗꯅ ꯄꯪꯍꯥꯏꯇ ꯍꯥꯏꯕ ꯌꯥꯝꯅ ꯂꯥꯟꯕ ꯑꯃ ꯑꯣꯏꯔꯝꯂꯦ. ꯅꯨꯄꯤ ꯑꯃ ꯍꯥꯏꯕꯁꯦ ꯆꯠꯅꯕꯤ ꯂꯝꯆꯠ ꯀꯌꯥꯅ ꯄꯨꯟꯁꯤꯟꯗꯨꯅ ꯂꯩꯔꯝꯂꯦ. ꯑꯩꯗꯤ ꯃꯁꯤ ꯅꯍꯥꯟ ꯃꯈꯩ ꯈꯪꯂꯨꯗ꯭ꯔꯤ. ꯈꯨꯃꯟ ꯅꯤꯡꯊꯧꯒꯤ ꯃꯃꯣꯝꯂꯣꯏ ꯂꯤꯛꯂꯥꯏ ꯈꯣꯝꯕꯤ ꯃꯍꯥꯛ ꯍꯧꯖꯤꯛꯇꯗ ꯃꯍꯥꯛ ꯋꯥꯈꯜ ꯇꯥꯔꯛꯂꯦ. ꯃꯇꯝ ꯈꯔ ꯑꯁꯤ ꯃꯄꯨꯔꯣꯏꯕꯒ ꯁꯦꯠꯅ ꯈꯥꯏꯅꯗꯨꯅ ꯃꯍꯥꯛ ꯂꯩꯔꯨꯔꯦ. ꯍꯧꯖꯤꯛꯇꯤ ꯃꯄꯨꯔꯣꯏꯕꯒꯤ ꯃꯌꯨꯝꯗ ꯆꯠꯂꯒꯦ ꯍꯥꯏꯅ ꯃꯍꯥꯛ ꯅꯤꯡꯂꯦ. ꯃꯃꯥꯒꯤ ꯃꯐꯝꯗ ꯑꯁꯨꯝꯅ ꯍꯥꯏꯖꯩ. ꯄꯂꯦꯝ ꯏꯃꯥ, ꯅꯆꯥ ꯑꯩ ꯉꯁꯤꯗꯤ ꯋꯥꯈꯜ ꯅꯤꯡꯊꯤꯅ ꯇꯥꯔꯦ. ꯋꯥꯈꯜ ꯁꯣꯏꯔꯦꯟ ꯑꯣꯏꯔꯨꯕ ꯅꯆꯥ ꯑꯩꯅ ꯋꯥꯈꯜ ꯂꯪꯐꯩ ꯈꯜꯂꯨꯔꯦ. ꯅꯆꯥ ꯉꯁꯤꯗꯤ ꯏꯄꯨꯔꯣꯏꯕꯒꯤ ꯃꯅꯥꯛꯇ ꯆꯠꯂꯒꯦ. ꯏꯃꯥꯒꯤ ꯕꯦꯝꯃ. ꯃꯄꯥꯕꯨꯡꯁꯨ ꯈꯨꯔꯨꯝꯖꯔꯤ. ꯃꯍꯥꯛ ꯃꯁꯥ ꯃꯊꯟꯇ ꯃꯈꯣꯡꯅ ꯊꯣꯡꯅ ꯑꯌꯨꯛꯀꯤ ꯑꯉꯟꯕ ꯃꯇꯝ ꯑꯗꯨꯗ ꯃꯌꯨꯝ ꯇꯝꯅ ꯈꯣꯡꯂꯦꯡꯂꯝꯃꯤ. ꯍꯧꯖꯤꯛꯇꯤ ꯃꯌꯨꯝ ꯑꯗꯨ ꯌꯧꯔꯦ. ꯃꯇꯝ ꯑꯁꯤꯗ ꯅꯨꯖꯥ ꯑꯣꯏꯕꯤ ꯑꯃꯈꯛꯅ ꯆꯔꯩ ꯑꯁꯦꯡꯕ ꯁꯦꯠꯇꯨꯅ ꯃꯀꯣꯛꯇ ꯐꯤ ꯈꯨꯝꯗꯨꯅ ꯀꯣꯔꯧꯍꯟꯕ ꯏꯄꯥ ꯃꯥꯒꯤ ꯃꯐꯝꯗ ꯍꯩꯔꯥꯡ ꯂꯩꯔꯥꯡ ꯀꯠꯇꯨꯅ ꯃꯕꯨꯛꯅꯤꯡ ꯆꯪꯅ ꯈꯨꯔꯨꯝꯗꯨꯅ ꯂꯩꯔꯤꯕꯗꯨ ꯍꯦꯛ ꯎꯔꯝꯃꯤ. ꯃꯗꯨꯕꯨ ꯎꯕꯗ ꯃꯥꯒꯤ ꯊꯃꯣꯏꯗ ꯆꯤꯡꯅꯕ ꯑꯃꯗꯤ ꯐꯥꯎꯔꯦ. ꯃꯈꯣꯡ ꯑꯗꯨ ꯊꯥꯡꯖꯤꯟꯕ ꯉꯝꯗ ꯊꯣꯡꯒꯥꯜ ꯑꯗꯨꯗ ꯃꯍꯥꯛ ꯂꯦꯞꯂꯤ. ꯅꯨꯄꯤꯗꯨ ꯇꯞꯅ ꯍꯧꯒꯠꯂꯤ. ꯃꯄꯨꯔꯣꯏꯕ ꯑꯣꯏꯔꯤꯕ ꯁꯂꯥꯏ ꯈꯣꯝꯕꯁꯨ ꯊꯣꯛꯂꯛꯏ. ꯁꯂꯥꯏ ꯈꯣꯝꯕꯅ ꯍꯥꯏ, ꯏꯁꯥꯅꯕꯨ ꯅꯨꯡꯖꯦꯡ ꯂꯩꯃ. 10 ꯆꯪꯍꯟ ꯊꯣꯡꯉꯨꯀꯣ. ꯅꯁꯥꯕꯤ ꯑꯩ 9 ꯁꯤꯟꯊꯥ ꯄꯥꯡꯕ ꯆꯠꯀꯅꯤ. ꯅꯅꯥꯏꯅ ꯊꯧꯔꯥꯡꯖꯒꯤ ꯏꯁꯥꯕꯤ. ꯆꯠꯂꯣ ꯆꯠꯂꯣ. ꯅꯨꯄꯤ ꯑꯗꯨꯒꯤ ꯁꯤꯡꯂꯦꯝꯕ ꯃꯇꯧ ꯃꯄꯨꯔꯣꯏꯕꯕꯨ ꯀꯤꯅ ꯍꯪꯒꯣꯏꯅ ꯆꯠꯆꯕ. ꯃꯄꯨꯔꯣꯏꯕꯕꯨ ꯅꯤꯡꯖꯕꯒꯤ ꯃꯇꯧ ꯑꯗꯨ ꯎꯕꯗ ꯂꯤꯛꯂꯥꯏ ꯈꯣꯝꯕꯤ ꯃꯥꯒꯤ ꯊꯃꯣꯏꯗꯤ ꯀꯥꯏꯔꯦ. ꯃꯥꯅ ꯑꯣꯏꯈꯤꯕ ꯁꯛꯇꯝ ꯑꯗꯨꯒ ꯀꯌꯥꯒꯤ ꯃꯇꯤꯛ ꯈꯦꯟꯅꯔꯕꯅꯣ ꯍꯥꯏꯕꯁꯤ ꯃꯍꯥꯛ ꯃꯁꯥꯅꯁꯨ ꯈꯪꯖꯔꯦ. ꯇꯁꯦꯡꯅ ꯃꯍꯥꯛ ꯏꯀꯥꯏꯕꯅ ꯂꯣꯏꯔꯦ. ꯂꯦꯞꯂꯤꯕ ꯈꯣꯡꯐꯝ ꯑꯗꯨ ꯍꯟꯗꯣꯛꯇꯨꯅ ꯃꯐꯝ ꯑꯗꯨꯗ ꯆꯪꯂꯝꯗꯅ ꯃꯄꯣꯛ ꯑꯗꯨꯃꯒꯤ ꯃꯥꯒꯤ ꯃꯔꯥꯜ ꯑꯃꯅꯤ ꯍꯥꯏꯅ ꯈꯟꯗꯨꯅ ꯃꯃꯥꯏ ꯂꯩꯗꯨꯅ ꯃꯍꯥꯛ ꯅꯨꯡꯒꯥꯏ ꯁꯩꯒꯥꯏ ꯎꯐꯨꯜ ꯃꯔꯛ ꯑꯗꯨꯗ ꯃꯤꯠꯂꯨꯒꯤ ꯄꯤꯔꯥꯡꯒ ꯂꯣꯏꯅꯅ ꯃꯌꯨꯝ ꯈꯨꯃꯟ ꯌꯧꯅꯕ ꯃꯈꯣꯡ ꯊꯥꯡꯗꯨꯅ ꯆꯨꯝꯗ꯭ꯔꯤꯡ ꯆꯠꯈꯤꯔꯝꯃꯤ. ꯅꯤꯡꯊꯝꯊꯥꯒꯤ ꯑꯉꯟꯕ ꯑꯌꯨꯛꯀꯤ ꯃꯇꯝꯅꯤ. ꯋꯥꯡꯂꯩꯃ ꯃꯈꯨꯠ ꯑꯗꯨꯗ ꯀꯝꯕꯤ ꯃꯆꯥꯗꯨ ꯄꯥꯏꯔꯗꯨꯅ ꯏꯃꯨꯡꯗꯒꯤ ꯊꯣꯔꯛꯏ. ꯃꯈꯣꯡ ꯃꯆꯥꯗꯨ ꯇꯞꯅ ꯊꯥꯡꯂꯗꯨꯅ ꯁꯨꯃꯥꯡ ꯃꯌꯥꯏ ꯑꯗꯨꯗ ꯊꯥꯔꯤꯕ ꯂꯥꯡꯊ꯭ꯔꯩ ꯄꯥꯝꯕꯤ ꯃꯈꯣꯡ ꯑꯗꯨ ꯇꯝꯅ ꯂꯥꯛꯏ. ꯀꯝꯕꯤ ꯑꯗꯨ ꯃꯥꯂꯦꯝ ꯂꯩꯃꯥꯏꯗ ꯊꯝꯂꯗꯨꯅ ꯃꯈꯨꯠꯇ ꯄꯥꯏꯔꯛꯂꯤꯕ ꯃꯦꯡꯒ꯭ꯔꯨꯞ ꯑꯗꯨ ꯈꯖꯤꯛ ꯆꯥꯏꯁꯤꯜꯂꯤ. ꯃꯁꯤꯒꯤ ꯃꯇꯨꯡ ꯃꯈꯨꯠ ꯃꯆꯥ ꯑꯅꯤꯗꯨ ꯂꯣꯟꯅꯗꯨꯅ ꯀꯣꯔꯧꯍꯟꯕ ꯏꯄꯥ ꯃꯥꯕꯨ ꯄꯨꯅꯦꯝꯖꯩ. ꯍꯥ ꯀꯣꯔꯧꯍꯟꯕ ꯏꯄꯥ ꯏꯕꯨꯡꯉꯣ, ꯉꯁꯤ ꯀꯧꯕ ꯅꯣꯡꯁꯣꯏ ꯏꯃꯥ ꯄꯥꯕ ꯑꯅꯤꯅ ꯃꯥꯒꯤ ꯁꯤꯂꯝ ꯁꯤꯟꯊꯥꯕꯨ ꯆꯠꯄꯗ ꯑꯁꯣꯏ ꯑꯉꯥꯝ ꯌꯥꯎꯍꯟꯕꯤꯒꯅꯨ. ꯏꯃꯥ ꯄꯥꯕ ꯑꯃꯗꯤ ꯑꯕꯣꯛꯄꯨ ꯄꯨꯟꯁꯤ ꯅꯨꯡꯁꯥꯡꯅ ꯑꯅꯥ ꯑꯌꯦꯛ ꯌꯥꯎꯗ ꯂꯩꯖꯕ ꯉꯝꯕ ꯄꯤꯅꯕꯤꯌꯨ. ꯃꯁꯤ ꯅꯠꯇꯅ ꯑꯇꯩ ꯑꯇꯣꯞꯄ ꯀꯔꯤꯁꯨ ꯄꯥꯝꯖꯗꯦ. ꯅꯁꯨꯅ ꯄꯨꯅꯦꯝꯖꯔꯤ ꯀꯣꯔꯧꯍꯟꯕ ꯏꯄꯥ ꯏꯕꯨꯡꯉꯣ. ꯑꯁꯨꯝꯅ ꯃꯄꯨꯛꯅꯤꯡꯗ ꯁꯣꯟꯗꯨꯅ ꯈꯨꯔꯨꯝꯖꯔꯒ ꯋꯥꯡꯂꯩꯃ ꯏꯃꯨꯡꯗ ꯃꯃꯥꯏ ꯑꯣꯟꯁꯤꯟꯗꯨꯅ ꯆꯪꯂꯛꯂꯝꯃꯤ. ꯃꯁꯨꯒꯤ ꯃꯇꯧ ꯎꯔꯒ ꯃꯪꯒꯣꯜ ꯃꯁꯤꯗꯨꯗ ꯍꯤꯗꯥꯛ ꯐꯨ ꯑꯃ ꯊꯛꯇꯨꯅ ꯅꯣꯛꯃꯤ ꯅꯣꯛꯃꯤ ꯌꯦꯡꯂꯝꯕ ꯄꯤꯁꯛ ꯃꯥꯁꯨ ꯃꯁꯨꯕꯨ ꯀꯧꯖꯔꯛꯏ. ꯏꯕꯣꯛꯀꯤ ꯂꯩꯃ, ꯊꯕꯛ ꯂꯣꯏꯔꯕ꯭ꯔꯣ ꯅꯪꯕꯣ? ꯂꯣꯏꯔꯦꯕꯣ.
ꯆꯥꯃꯨꯛ ꯊꯣꯡꯂꯔꯣꯏꯗꯣꯏꯅꯤ ꯑꯕꯣꯛꯀꯤ ꯍꯤꯗꯥꯛꯁꯦ ꯑꯃꯒ ꯍꯜꯂꯝꯃꯨꯔꯕꯣ ꯌꯥꯔꯦꯗ ꯑꯗꯣ ꯅꯪꯕꯨ ꯀꯔꯤ ꯏꯟꯁꯥꯡ ꯊꯣꯡꯗꯧꯔꯤꯅꯣ ꯑꯕꯣꯛ ꯏꯟꯁꯥꯡ ꯁꯦꯝꯕꯤꯒꯦ ꯑꯕꯣꯛ ꯏꯪꯈꯣꯜ ꯁꯥꯅꯤꯡ ꯊꯣꯡꯖꯤꯜꯂꯒꯦ ꯌꯣꯡꯆꯥꯛ ꯁꯤꯡꯖꯨ ꯑꯃꯒ ꯑꯣ ꯍꯪꯗꯅ ꯀꯥꯟꯅꯗꯦ ꯍꯪꯒꯥꯝ ꯍꯥꯏꯗꯨꯅꯤꯅꯦ ꯍꯣꯏ ꯑꯕꯣꯛ ꯑꯗꯣ ꯍꯪꯒꯥꯝ ꯑꯣꯏꯔꯁꯨ ꯅꯁꯨ ꯍꯥꯎꯅ ꯊꯣꯡꯒꯦ ꯌꯦꯡꯉꯣꯕꯣ ꯄꯥꯕꯅ ꯐꯔꯛꯄ ꯎꯀꯥꯕꯤ ꯑꯔꯧꯕꯗꯣ ꯊꯥꯛꯂꯒ ꯊꯣꯡꯗꯣꯏꯅꯤ ꯍꯪꯒꯥꯝ ꯊꯣꯡꯕꯗ ꯈꯨꯕꯤꯁꯤ ꯈꯥꯏꯍꯟꯗꯣꯏꯅꯤ ꯏꯁ ꯑꯕꯣꯛꯇꯤ ꯑꯗꯨꯗꯤ ꯇꯤꯟꯗꯨꯝ ꯆꯨꯝꯃꯤꯗ 이수 이비엔네 하우나 통두나 사톡바 하이두니 두디 호여보 이마수 그틀 ꯆꯈ꯭ꯔꯅꯤ ꯄꯥꯕꯁꯨ ꯊꯕꯛ ꯆꯠꯈ꯭ꯔꯦ ꯅꯅꯥꯎꯁꯨ ꯁꯪꯒꯣꯝ ꯇꯣꯠꯂꯒ ꯆꯥꯒꯦ ꯍꯥꯏꯔꯅꯤ 이마 ꯄꯥꯕꯒꯤ ꯊꯝꯈ꯭ꯔꯒ ꯑꯕꯣꯛ ꯀꯩꯒ ꯍꯥꯎꯅ ꯆꯥꯊꯣꯛꯑꯁꯤ ꯁꯨꯃꯥꯡꯗ ꯄꯨꯊꯣꯛꯂꯒ ꯅꯨꯡꯁꯥ ꯌꯥꯏꯔꯒ ꯆꯥꯁꯦꯕꯣ ꯐꯔꯦ ꯑꯗꯨꯗꯤ ꯆꯠꯂꯣ ꯍꯪꯒꯥꯝꯗꯣ ꯄꯨꯊꯣꯔꯛꯂꯣ 이보ꯒꯅꯦ ꯃꯪꯒꯣꯜꯁꯤꯗ ꯃꯟꯊꯣꯛꯂꯁꯤ ꯍꯣꯏ ꯑꯕꯣꯛ ꯑꯩ ꯂꯧꯊꯣꯛꯈꯤꯒꯦ ꯍꯥꯏꯗꯨꯅ ꯏꯃꯨꯡꯗ ꯆꯪꯈ꯭ꯔꯤ ꯋꯥꯡꯂꯩꯃ ꯑꯃꯨꯛꯁꯨ ꯃꯈꯨꯠꯇ ꯄꯣꯂꯥꯡ ꯃꯆꯥ ꯑꯃ ꯄꯥꯏꯔꯗꯨꯅ ꯍꯪꯒꯥꯝ ꯈꯔ ꯄꯨꯗꯨꯅ ꯊꯣꯔꯛꯏ ꯑꯕꯣꯛ ꯁꯤꯗ ꯂꯩꯔꯦ ꯃꯜꯂꯁꯤ ꯑꯗꯣ ꯑꯕꯣꯛꯇꯤ ꯃꯤꯠ ꯐꯠꯇꯕꯅꯤꯅ ꯇꯤꯟ ꯌꯥꯎꯕ ꯑꯃ ꯎꯔꯣꯏꯀꯣ ꯑꯕꯣꯛ ꯎꯅꯤꯗ ꯑꯕꯣꯛꯁꯤ ꯇꯤꯟ ꯐꯥꯎꯗꯤ ꯎꯔꯤꯌꯦ ꯑꯔꯥꯞꯄ ꯎꯗꯕꯒꯤ ꯋꯥꯅꯤ ꯑꯅꯛꯄꯗꯤ ꯃꯌꯦꯛ ꯁꯦꯡꯅ ꯎꯏꯗ ꯍꯣꯏ ꯑꯗꯣ ꯑꯕꯣꯛ ꯍꯣꯔꯦꯟ ꯅꯨꯃꯤꯗꯥꯡꯗꯤ ꯋꯥꯔꯤ ꯂꯤꯕꯤꯌꯨꯀꯣ ꯑꯕꯣꯛ ꯅꯍꯥꯟ ꯑꯕꯣꯛꯅ ꯂꯤꯕꯤꯕ ꯐꯋꯣꯏꯕꯤ ꯂꯩꯔꯦꯝꯕꯤꯒꯤ ꯋꯥꯔꯤꯗꯣ ꯑꯗꯣ ꯑꯩ ꯈꯪꯂꯅꯤ ꯉꯁꯤꯁꯨ ꯑꯅꯧꯕ ꯑꯃ ꯂꯤꯕꯤꯌꯨꯀꯣ ꯂꯤꯕꯤꯅꯤ ꯀꯔꯤ ꯋꯥꯔꯤ ꯇꯥꯅꯤꯡꯕꯒꯦꯅꯦ ꯅꯪꯕꯣ ꯑꯗꯨꯕꯨꯔꯣ ꯑꯕꯣꯛ ꯑꯩꯈꯣꯏꯒꯤ ꯁꯨꯃꯥꯡꯗ ꯍꯧꯔꯤꯕ ꯂꯥꯡꯊ꯭ꯔꯩ ꯄꯥꯝꯕꯤ ꯑꯁꯦ ꯑꯁꯤꯒꯤ ꯋꯥꯔꯤ ꯂꯩ ꯍꯥꯏꯕꯗꯣ ꯑꯕꯣꯛꯅ ꯑꯗꯨ ꯂꯤꯕꯤꯌꯣ ꯑꯕꯣꯛ ꯃꯒꯨꯟ ꯂꯩꯈ꯭ꯔꯕꯤ ꯁꯤꯡꯉꯦ ꯂꯩꯔꯥꯡ ꯂꯥꯡꯊ꯭ꯔꯩꯅꯤ ꯏꯁꯨꯅ ꯈꯪꯅꯤꯡꯂꯕꯗꯤ ꯑꯕꯣꯛꯅ ꯂꯤꯕꯤꯔꯒ ꯂꯣꯏꯔꯦꯗꯅ ꯑꯁꯨꯝꯅ ꯃꯁꯨꯝ ꯃꯕꯦꯟ ꯋꯥꯔꯤ ꯁꯥꯔꯗꯨꯅ ꯂꯩꯔꯤꯉꯩ ꯋꯥꯡꯂꯩꯃꯒꯤ ꯃꯃꯥ ꯏꯕꯦꯝꯃ ꯇꯅꯧꯕꯤ ꯃꯥꯒꯤ ꯀꯩꯊꯦꯜ ꯆꯠꯅꯕ ꯊꯣꯔꯛꯏ ꯏꯃꯥꯒꯤ ꯏꯕꯦꯝꯃ ꯋꯥꯡꯂꯩꯃ ꯏꯃꯥ ꯀꯩꯊꯦꯜ ꯊꯣꯛꯂꯨꯈꯤꯒꯦꯀꯣ ꯅꯪ ꯑꯕꯣꯛꯀ ꯅꯤꯡꯊꯤꯅ ꯂꯩꯔꯝꯃꯨꯀꯣ ꯏꯃꯥ ꯄꯤꯁꯛꯅ ꯃꯃꯧꯕꯨ ꯌꯦꯡꯗꯨꯅ ꯍꯥꯏꯔꯛꯏ ꯍꯩ ꯏꯃꯧ ꯏꯕꯦꯝꯃ ꯅꯪ ꯆꯠꯇꯧꯔꯕ꯭ꯔꯥ ꯍꯣꯏ ꯏꯃꯥ ꯅꯃꯧ ꯆꯠꯆꯔꯨꯈꯤꯒꯦ ꯐꯔꯦ ꯆꯠꯂꯨꯔꯣ ꯑꯗꯨꯒꯅꯦ ꯆꯥꯛ ꯆꯥꯕꯗꯣ ꯃꯇꯝ ꯆꯥꯅ ꯍꯟꯖꯤꯜꯂꯛꯎꯀꯣ ꯍꯣꯏ ꯏꯃꯥ ꯅꯃꯧ ꯉꯁꯤꯗꯤ ꯄꯣꯠꯁꯤꯠ ꯐꯕ ꯑꯣꯏꯔꯛꯂꯒꯦ ꯍꯥꯏꯗꯨꯅ ꯇꯅꯧꯕꯤ ꯄꯤꯁꯛꯇ ꯈꯨꯔꯨꯝꯂꯛꯏ ꯍꯣꯏ ꯀꯩꯊꯦꯜ ꯂꯩꯔꯦꯝꯕꯤ ꯏꯃꯥꯅꯅꯦ ꯆꯥꯟꯕꯤꯕ ꯑꯣꯏꯔꯁꯅꯨ ꯑꯗꯨꯗꯤ ꯏꯃꯥ ꯅꯃꯧ ꯑꯃꯨꯛ ꯊꯣꯛꯂꯨꯈꯤꯒꯦ ꯏꯃꯥꯒꯤ ꯏꯕꯦꯝꯃ ꯅꯧꯄꯥꯗꯣ ꯇꯨꯝꯍꯧꯔꯤꯕꯅꯤ ꯃꯥ ꯍꯧꯒꯠꯂꯛꯂꯒ ꯏꯃꯥꯅ ꯁꯪꯒꯣꯝ ꯁꯦꯝꯗꯨꯅ ꯊꯝꯂꯝꯂꯕꯅꯤꯀꯣ ꯑꯗꯨ ꯈꯔ ꯄꯤꯊꯛꯎ ꯍꯣꯏ ꯏꯃꯥ ꯑꯁꯨꯝꯅ ꯇꯅꯧꯕꯤ ꯈꯥꯎꯗꯨ ꯄꯥꯏꯗꯨꯅ ꯀꯩꯊꯦꯜ ꯇꯝꯅ ꯆꯠꯈ꯭ꯔꯦ ꯃꯃꯥ ꯏꯕꯦꯝꯃ ꯆꯠꯈꯤꯕ ꯌꯦꯡꯂꯒ ꯋꯥꯡꯂꯩꯃ ꯃꯕꯣꯛꯇ ꯑꯁꯨꯝꯅ ꯍꯥꯏꯍꯧꯔꯤ ꯑꯕꯣꯛꯅ ꯐꯝꯂꯝꯕ ꯀꯩꯊꯦꯜꯒꯤ ꯄꯣꯠꯐꯝꯁꯦ ꯑꯕꯣꯛ ꯃꯁꯥ ꯁꯣꯟꯖꯤꯜꯂꯦ ꯍꯥꯏꯅ ꯏꯃꯥꯅ ꯑꯃꯨꯛ ꯐꯝꯃꯤ ꯑꯗꯨꯗꯤ ꯍꯌꯦꯡ ꯏꯃꯥꯅ ꯁꯣꯟꯖꯤꯜꯂꯛꯂꯒ ꯑꯩꯅ ꯑꯃꯨꯛ ꯐꯝꯍꯧꯗꯣꯏꯔꯕꯣ ꯃꯁꯤꯅ ꯍꯦꯛ ꯉꯥꯡꯕꯁꯤꯕ ꯍꯣ ꯑꯗꯨꯗꯨꯅꯦ ꯍꯌꯦꯡ ꯑꯕꯣꯛꯅ ꯁꯤꯈ꯭ꯔꯀꯥꯟꯗ ꯅꯃꯥ ꯅꯆꯥ ꯈꯟꯅꯍꯧꯔꯣ ꯑꯕꯣꯛ ꯈꯪꯗ꯭ꯔꯦ ꯑꯗꯨꯗꯤ ꯑꯕꯣꯛꯁꯤꯃ ꯁꯤꯕꯗ ꯍꯥꯏꯂꯩ ꯀꯤꯖꯗ꯭ꯔꯥ ꯈꯪꯗꯦꯕ ꯑꯩꯗꯤ ꯁꯤꯕꯁꯦ ꯌꯥꯝ ꯀꯤꯖꯩꯌꯦꯕꯣ ꯌꯥꯔꯦꯁꯤ ꯉꯥꯡꯗꯨꯅ ꯑꯃꯨꯛ ꯂꯩꯔꯅꯨ ꯆꯥꯛꯁꯦ ꯊꯣꯡꯂꯔꯣ ꯏꯕꯣꯛꯁꯨ ꯆꯥꯛꯈꯨꯝꯗ ꯃꯩ ꯉꯥꯏꯍꯥꯛꯇ ꯇꯤꯛꯀꯦ ꯂꯥꯛꯑꯣ ꯍꯣꯏ ꯑꯕꯣꯛ ꯑꯁꯨꯝ ꯉꯥꯡꯅꯔꯝꯂꯒ ꯃꯁꯨ ꯃꯕꯦꯟ ꯑꯅꯤꯗꯨ ꯏꯃꯨꯡꯗ ꯆꯪꯈ꯭ꯔꯦ ꯁꯣꯝꯗꯅ ꯀꯩꯊꯦꯜꯗꯅꯤ ꯇꯅꯧꯕꯤ ꯃꯥꯒꯤ ꯄꯣꯠꯐꯝꯗꯨ ꯍꯥꯡꯗꯣꯛꯇꯨꯅ ꯀꯩꯊꯦꯜ ꯂꯩꯔꯦꯝꯕꯤ ꯃꯥꯕꯨ ꯈꯨꯔꯨꯝꯖꯗꯨꯅ ꯄꯣꯠ ꯌꯣꯟꯕ ꯍꯧꯏ ꯂꯩꯄꯥꯛ ꯑꯗꯨꯒꯤ ꯆꯥꯎꯔꯁꯅꯥ ꯀꯩꯊꯦꯜꯗꯅꯤ ꯇꯅꯧꯕꯤ ꯃꯥꯅ ꯄꯣꯠꯐꯝ ꯐꯝꯂꯤꯕ ꯂꯨꯛꯃꯥꯏ ꯑꯗꯨꯗꯅ ꯀꯕꯣꯛ ꯈꯣꯏꯗꯨꯝ ꯀꯕꯣꯛ ꯑꯐꯥꯕ ꯀꯕꯣꯛ ꯃꯨꯔꯤ ꯀꯕꯣꯛ ꯑꯈꯤꯡꯕ ꯂꯥꯂꯨ ꯀꯥꯡꯁꯨꯕꯤ ꯍꯥꯃꯩꯕꯣꯟ ꯂꯩꯕꯥꯛ ꯍꯋꯥꯏ ꯍꯩꯉꯥꯟ ꯑꯃꯗꯤ ꯆꯤꯅꯤ ꯑꯉꯥꯟꯕ ꯀꯌꯥꯃꯔꯨꯝ ꯌꯣꯜꯂꯤ ꯂꯩꯕꯥꯛ ꯑꯗꯨꯒꯤ ꯅꯤꯡꯊꯧꯅ ꯏ ꯀꯨꯞꯇꯨꯅ ꯁꯥꯔꯤꯕ ꯁꯪ ꯑꯗꯨꯗ ꯄꯤꯁꯛꯅ ꯐꯝꯂꯝꯕ ꯄꯣꯠꯐꯝ ꯁꯔꯨꯛ ꯑꯗꯨꯗꯅꯤ ꯇꯅꯧꯕꯤꯅ ꯃꯍꯨꯠ ꯁꯤꯟꯗꯨꯅ ꯐꯝꯂꯤꯕ ꯀꯩꯊꯦꯜ ꯍꯥꯏꯕꯁꯤꯃꯛꯇꯕꯨ ꯍꯤꯔꯝ ꯈꯨꯗꯤꯡꯒꯤ ꯄꯣꯠꯂꯝ ꯆꯩꯔꯝ ꯁꯨꯅꯕ ꯌꯣꯜꯂꯛꯄ ꯃꯔꯝꯅ ꯅꯤꯡꯊꯧꯅ ꯁꯥꯔꯤꯕ ꯀꯩꯊꯦꯜ ꯑꯗꯨ ꯃꯈꯣꯏ ꯄꯣꯠꯐꯝ ꯐꯝꯕꯤ ꯄꯨꯝꯅꯃꯛ ꯐꯪꯕꯗꯤ ꯀꯣꯟꯅꯔꯝꯗꯦ ꯃꯔꯝ ꯑꯁꯤꯅ ꯃꯁꯥꯒꯤ ꯄꯣꯠꯐꯝ ꯂꯩꯖꯗꯕ ꯈꯔꯗꯤ ꯀꯩꯊꯦꯜ ꯑꯗꯨꯒꯤ ꯁꯪ ꯃꯅꯥꯛ ꯑꯗꯨꯋꯥꯏꯗ ꯂꯩꯃꯥꯏꯗꯗꯨꯃꯛ ꯑꯦꯟꯁꯥꯡ ꯅꯥꯄꯤ ꯊꯝꯗꯨꯅ ꯌꯣꯟꯕꯁꯨ ꯌꯥꯎꯅꯔꯝꯃꯤ ꯑꯁꯨꯝꯅ ꯑꯦꯟꯁꯥꯡ ꯂꯂꯣꯟꯕꯤ ꯑꯃꯗꯤ ꯂꯦꯝꯂꯩ ꯉꯥ ꯑꯇꯦꯛꯄ ꯂꯂꯣꯟꯕꯤ ꯈꯔꯅ ꯃꯁꯤ ꯄꯣꯠꯐꯝ ꯁꯦꯝꯗꯨꯅ ꯍꯤꯡꯅꯕꯒꯤ ꯂꯥꯟꯐꯝꯗ ꯑꯉꯝ ꯑꯉꯝꯕ ꯌꯣꯟꯅꯔꯛꯂꯕꯗ ꯑꯆꯠ ꯑꯋꯣꯡꯁꯤꯡꯁꯨ ꯈꯨꯗꯣꯡꯆꯥꯕ ꯌꯦꯡꯗꯨꯅ ꯏꯟꯁꯥꯡ ꯅꯥꯄꯤ ꯂꯩꯅꯩ ꯃꯔꯝ ꯑꯁꯤ ꯂꯩꯕꯅ ꯆꯨꯝꯅꯒꯤ ꯀꯩꯊꯦꯜ ꯁꯪ ꯑꯗꯨꯗ ꯏꯟꯁꯥꯡ ꯑꯃꯗꯤ ꯉꯥ ꯑꯇꯦꯛꯄ ꯌꯣꯜꯂꯤꯕꯤ ꯃꯈꯣꯏ ꯈꯔꯗꯤ ꯄꯣꯠꯁꯤꯠ ꯍꯟꯊꯩ ꯀꯩꯊꯦꯜ ꯐꯝꯂꯤꯕꯤ ꯏꯃꯥꯁꯤꯡꯒꯤ ꯃꯅꯨꯡꯗ ꯇꯣꯝꯕꯤ ꯃꯥꯒꯤ ꯄꯣꯠꯐꯝ ꯊꯪꯅꯔꯤꯕ ꯑꯄꯥꯕꯤꯗ ꯑꯁꯨꯝꯅ ꯍꯥꯏ ꯏꯆꯦ ꯑꯄꯥꯕꯤ ꯀꯔꯤꯅꯣ ꯉꯁꯤꯁꯤꯕꯣ
ꯑꯩꯒꯤ ꯂꯨꯛꯃꯥꯏꯁꯤ ꯃꯁꯤ ꯂꯦꯡꯗꯦꯝꯃꯤ ꯏꯕꯦꯝꯃ ꯇꯣꯝꯕꯤꯌꯥ ꯅꯆꯦꯒꯤꯗꯤ ꯎꯆꯤꯟ ꯅꯥꯆꯤꯟꯅ ꯊꯥꯡꯖꯤꯡꯁꯤꯡꯗꯣ ꯂꯣꯏꯈ꯭ꯔꯦ ꯀꯣꯕꯤ ꯂꯩ ꯑꯗꯒꯤ ꯇꯦꯛꯅꯋꯥꯟꯕꯤ ꯈꯔ ꯁꯤꯗ ꯃꯉꯥꯏꯔꯦ ꯏꯆꯦ ꯑꯄꯥꯕꯤ ꯑꯩꯒꯤ ꯍꯪꯒꯥꯝꯁꯤꯗꯤ ꯑꯃꯠꯇ ꯁꯤꯠꯇ꯭ꯔꯦ ꯑꯂꯨ ꯑꯉꯥꯡꯕꯤ ꯑꯗꯒꯤ ꯌꯣꯡꯆꯥꯛꯁꯤꯁꯨ ꯑꯁ ꯑꯣꯟꯊꯣꯛꯄꯅꯤꯗꯀꯣ ꯇꯧꯔꯤꯁꯦ 이마 이베마 많이 시자니다 ngài 갈 뚜뚜뚜 하이너리ngay 누파 마 솜나 쌍락레도 아시다네 헥트 연실로 이베마 호이 지야 헥트 요라우라기 하이너리ngay 마이노 마수 마쿠다 카오마 빠르두나 톰비기 뽀파마두다 쌍레 이베마 알루 앙앙비시부 까야노 호따다 야마나 떼다 누파니 ꯈꯛꯇꯅꯤ ꯂꯧꯕꯤꯔꯣ ꯇꯥꯗ ꯑꯁꯛ ꯌꯥꯝ ꯐꯖꯕꯅꯦ ꯂꯨꯄꯥꯅꯤ ꯍꯥꯏꯕ ꯀꯩꯅꯣꯅꯦ ꯑꯁꯤꯒꯤ ꯃꯈꯥꯗ ꯊꯥꯔꯤꯕ ꯄꯣꯠꯐꯝ ꯑꯁꯤꯗꯗꯤ ꯂꯨꯄꯥ ꯑꯃꯈꯛꯇ ꯍꯥꯏꯌꯣꯏꯗ ꯇꯥꯗ ꯀꯩꯅꯣꯅꯤ ꯃꯥꯒꯤ ꯑꯂꯨꯁꯤꯒ ꯑꯩꯒꯤꯁꯤꯒꯗꯤ ꯃꯥꯟꯅꯗꯤꯌꯦ ꯑꯩꯒꯤꯁꯤꯗꯤ ꯈꯔ ꯆꯥꯎꯕꯅꯤ ꯑꯗꯨꯒꯤꯅꯤ ꯇꯥꯗ ꯑꯁ ꯅꯪꯒꯤꯁꯤ ꯇꯥꯡꯉꯤꯗ ꯑꯩꯕꯨ ꯑꯁꯣꯝꯗꯒꯤ ꯂꯩꯔꯨꯕꯅ ꯐꯗꯣꯏ ꯃꯥꯜꯂꯤꯗ ꯍꯥꯏꯅꯔꯤꯉꯩ ꯃꯁꯤ ꯑꯃꯗ ꯊꯥꯗꯨꯅ ꯐꯝꯂꯤꯕꯤ ꯊꯥꯔꯣ ꯃꯩꯅꯣꯕꯨ ꯇꯥꯅꯕ ꯍꯥꯏꯔꯛꯏ ꯍꯣ ꯇꯥꯗ ꯌꯥꯅꯤ ꯁꯣꯝꯗ ꯂꯥꯛꯄꯤꯌꯣ ꯍꯣꯡꯅ ꯄꯤꯊꯣꯛꯀꯦ ꯎ ꯃꯣꯔꯣꯛꯀꯥꯁꯨ ꯍꯥꯞꯇꯣꯛꯀꯦ ꯍꯥꯏꯔꯤꯗꯨ ꯇꯥꯕꯗ ꯃꯩꯅꯣ ꯃꯥꯁꯨ ꯇꯣꯝꯕꯤꯒꯤ ꯄꯣꯠꯐꯝ ꯍꯨꯟꯗꯣꯛꯂꯝꯂꯒ ꯊꯥꯔꯣꯒꯤ ꯄꯣꯠꯐꯝ ꯇꯝꯅ ꯆꯠꯈꯤ ꯇꯣꯝꯕꯤ ꯃꯈꯣꯏꯗꯧ ꯊꯤꯠꯂꯗꯨꯅ ꯑꯁꯨꯝꯅ ꯁꯣꯜꯍꯧꯏ ꯃꯁꯤꯒꯤ ꯊꯥꯔꯣ ꯍꯥꯏꯕꯤ ꯅꯨꯄꯥ ꯐꯥꯕꯤ ꯑꯁꯦ ꯑꯩꯅ ꯌꯣꯟꯖꯒꯦ ꯈꯟꯕꯁꯦ ꯑꯃꯨꯛ ꯍꯨꯈ꯭ꯔꯦꯅꯦ ꯁꯦ ꯃꯁꯛ ꯑꯁꯤ ꯉꯝꯃꯤꯗꯀꯣ ꯀꯔꯤ ꯂꯩꯋꯥꯠ ꯋꯥꯕꯨ ꯁꯥꯟꯅꯕꯅꯣ ꯈꯪꯗꯦꯅꯦ ꯍꯩꯈ꯭ꯔꯦ ꯀꯦꯊ ꯁꯤꯟꯅꯕꯅ ꯃꯦꯊ ꯁꯤꯟꯅꯕꯅ ꯑꯃꯨꯛ ꯇꯣꯏꯕ ꯃꯨꯈ꯭ꯔꯕ ꯀꯨꯆꯨꯁꯤꯗ ꯃꯅꯥꯗ ꯌꯥꯜꯂꯤꯕ ꯅꯥꯔꯤ ꯑꯁꯤꯒ ꯃꯈꯣꯏ ꯃꯈꯥꯗ ꯐꯝꯕꯤꯁꯤꯡꯁꯤꯅ ꯑꯩꯈꯣꯏ ꯃꯊꯛꯇ ꯐꯝꯖꯕꯁꯤꯡꯁꯦ ꯄꯣꯠꯁꯤ ꯂꯣꯏꯅ ꯍꯟꯊꯍꯜꯂꯕꯅꯤ ꯑꯄꯥꯕꯤꯁꯨ ꯇꯣꯝꯕꯤꯒꯤ ꯋꯥ ꯇꯥꯕꯗ ꯁꯥꯎꯅꯤꯡꯅ ꯈꯨꯝꯃꯤ ꯏꯕꯦꯝꯃ ꯇꯣꯝꯕꯤꯌꯥ ꯁꯥꯎꯔꯨꯅꯨ ꯇꯧꯕꯒꯤꯕꯨꯗꯤ ꯃꯈꯣꯏ ꯃꯈꯥꯗ ꯐꯝꯕꯤ ꯏꯟꯁꯥꯡ ꯌꯣꯟꯕꯤꯁꯤꯡꯁꯦ ꯈꯤꯇꯤ ꯍꯦꯜꯂꯕꯅꯤ ꯑꯩꯈꯣꯏꯁꯦ ꯄꯣꯠ ꯑꯃꯠꯇ ꯁꯤꯠꯇ꯭ꯔꯦ ꯑꯗꯨꯅꯤ ꯏꯆꯦ ꯑꯩꯅ ꯅꯣꯡꯃ ꯁꯥꯎꯅꯤꯡꯉꯛꯇꯅꯅꯦ ꯃꯁꯝ ꯑꯁꯦ ꯈꯣꯏꯗꯠꯂꯛꯀꯗꯣꯏꯅꯤ ꯌꯦꯡꯉꯣ ꯊꯥꯔꯣ ꯃꯥꯁꯨ ꯁꯣꯝꯗ ꯃꯩꯅꯣꯟꯗ ꯃꯥꯒꯤ ꯏꯟꯁꯥꯡ ꯑꯗꯨ ꯌꯣꯟꯁꯤꯜꯂꯤ ꯁꯦ ꯇꯥꯗꯒꯤ ꯄꯣꯠ ꯆꯩ ꯁꯣꯝꯗ ꯂꯩꯖꯔꯤ ꯁꯤꯜꯗꯨ ꯂꯨꯄꯥ ꯑꯃ ꯍꯥꯏꯕꯅꯤꯀꯣ ꯏꯕꯦꯝꯃ ꯍꯣꯏ ꯇꯥꯗ ꯂꯨꯄꯥ ꯑꯃꯈꯛꯇ ꯄꯤꯕꯤꯔꯝꯃꯣ ꯁꯦ ꯁꯤꯗ ꯂꯩꯔꯤ ꯑꯗꯣ ꯅꯪꯕꯨ ꯎ ꯃꯣꯔꯣꯛ ꯍꯥꯞꯀꯅꯤ ꯍꯥꯏꯗꯅ ꯍꯥꯏꯈꯤꯕꯗꯥꯏꯅꯦ ꯄꯥꯝꯈ꯭ꯔ ꯄꯣꯠꯅꯤ ꯑꯔꯦꯝ ꯑꯄꯥꯁꯦ ꯍꯥꯞꯀꯦ ꯇꯥꯗ ꯁꯤ ꯎ ꯃꯣꯔꯣꯛ ꯑꯃ ꯍꯥꯞꯂꯒꯦꯀꯣ ꯇꯥꯗ ꯑꯅꯤꯗꯁꯨ ꯁꯨꯅ ꯍꯥꯞꯄꯣꯏꯗꯕ ꯇꯥꯗ ꯑꯩ ꯎ ꯃꯣꯔꯣꯛ ꯑꯅꯤ ꯍꯥꯞꯀꯦ ꯍꯥꯏꯈꯤꯗꯤꯌꯦ ꯎ ꯃꯣꯔꯣꯛ ꯍꯥꯞꯀꯦꯗ ꯍꯥꯏꯖꯕꯅꯤ ꯑꯇꯩ ꯏꯟꯁꯥꯡ ꯂꯧꯕꯤꯈꯤꯗꯣꯏꯔꯥ ꯌꯥꯔꯗ꯭ꯔꯣ ꯌꯥꯔꯦ ꯏꯕꯦꯝꯃ ꯅꯪꯒ ꯃꯥꯟꯅꯕ ꯉꯝꯖꯕ ꯅꯠꯇꯦ ꯍꯣꯏ ꯌꯥꯝ ꯁꯤꯠꯍꯧꯔꯣ ꯑꯩꯒꯤꯗꯤ ꯁꯤꯅꯤ ꯌꯥꯔꯅꯤ ꯍꯥꯏꯗꯨꯅ ꯃꯩꯅꯣ ꯍꯧꯒꯠꯇꯨꯅ ꯆꯠꯈ꯭ꯔꯦ ꯊꯥꯔꯣꯒꯤ ꯃꯅꯥꯛꯇ ꯐꯝꯂꯤꯕꯤ ꯃꯦꯝꯆꯧꯕꯤ ꯃꯥꯁꯨ ꯊꯥꯔꯣꯗꯣ ꯑꯣꯟꯁꯤꯟꯗꯨꯅ ꯍꯥꯏꯔꯛꯏ 이비에마 타로 하이크르다 꼬낭세 이마레리 비까우신바 아마세 낭원다 마미가 파이리 옌리시 옌고 하 까나누 이세미엠 저비 뚜뚜 마탁다 팜비 톰비에세 잉닝 잉제 산누데이제 마팜세 까이텔니 아이스 뽀ꯠ 연마 락리버니 앙아오 ngamase naduna yondawni kaino 타로 아잉원다 마나 kaidong ngamdoiba matik leidana hawraklabadi masamase hekta phoidatkadawni ꯃꯦꯝꯆꯧꯕꯤꯅ ꯑꯗꯨꯕꯨꯗꯤ ꯏꯕꯦꯝꯃ ꯃꯣꯏ ꯃꯊꯛ ꯀꯥꯡꯕꯨꯁꯦ ꯅꯨꯡꯁꯤꯈꯤꯗ꯭ꯔꯦ ꯏꯆꯦꯁꯨ ꯃꯈꯣꯏꯁꯦ ꯃꯁꯝ ꯐꯣꯏꯅꯤꯡ ꯂꯩꯔꯤꯕꯅꯤ ꯍꯣ ꯑꯗꯨꯅꯤ ꯏꯆꯦ ꯈꯠꯅꯕ ꯍꯧꯔꯛꯂꯕꯗꯤ ꯍꯦꯛꯇ ꯊꯣꯝꯗꯠꯅꯒꯗꯕꯅꯤ ꯏꯆꯦ ꯃꯥꯅꯤ ꯊꯣꯝꯗꯠꯅꯗꯧꯅꯤ ꯑꯁꯨꯝꯅ ꯃꯊꯛꯀꯤ ꯁꯪꯗ ꯐꯝꯂꯤꯕ ꯏꯟꯁꯥꯡ ꯌꯣꯟꯕꯤꯁꯤꯡꯒ ꯃꯈꯥꯗ ꯐꯝꯂꯤꯕ ꯏꯟꯁꯥꯡ ꯌꯣꯟꯕꯤꯁꯤꯡ ꯑꯗꯨꯒ ꯄꯣꯠ ꯁꯤꯠꯂꯤ ꯁꯤꯠꯇꯦ ꯍꯥꯏꯗꯨꯅ ꯃꯇꯝ ꯈꯔꯒꯤ ꯃꯃꯥꯡꯗꯒꯤ ꯅꯤꯡꯉꯥꯏ ꯁꯪꯗꯥꯅꯔꯛꯂꯝꯃꯤ ꯂꯥꯟꯕꯗꯤ ꯀꯅꯥꯅꯁꯨ ꯀꯅꯥꯗ ꯂꯥꯟꯕ ꯅꯠꯇꯦ ꯃꯥꯒꯤ ꯍꯤꯡꯅꯕ ꯍꯣꯠꯅꯕꯗ ꯏꯟꯁꯥꯡ ꯅꯥꯄꯤꯗꯨ ꯁꯤꯠꯈꯤꯅꯕ ꯍꯣꯠꯅꯖꯕ ꯈꯛꯇꯅꯤ ꯁꯣꯝꯗꯅ ꯇꯅꯧꯕꯤ ꯃꯥꯒꯤ ꯄꯣꯠꯐꯝ ꯃꯈꯥꯗꯨꯗ ꯏꯟꯁꯥꯡ ꯌꯣꯜꯂꯤꯕꯤ ꯏꯕꯦꯝꯃꯨꯗ ꯑꯁꯨꯝꯅ ꯍꯥꯏꯔꯛꯏ ꯏꯆꯦ ꯏꯕꯦꯝꯃꯨ ꯉꯁꯤꯒꯤ ꯄꯣꯠꯁꯤꯠꯄꯨ ꯀꯝꯗꯧꯒꯦ ꯇꯅꯧꯕꯤꯌꯥ ꯉꯁꯤꯗꯤ ꯏꯆꯦꯁꯦ ꯀꯩꯊꯦꯜ ꯂꯩꯔꯦꯝꯕꯤ ꯃꯥꯅ ꯆꯥꯟꯕꯤꯔ ꯃꯥꯜꯂꯤꯅꯦꯍꯦ ꯏꯟꯁꯥꯡ ꯅꯥꯄꯤ ꯐꯅꯌꯥꯝꯅ ꯄꯨꯔꯛꯄꯅꯤ ꯇꯪꯈꯥꯏ ꯑꯃꯗꯤ ꯁꯤꯠꯈ꯭ꯔꯦ ꯅꯪꯁꯨ ꯀꯔꯤꯅꯣ ꯈꯔ ꯂꯩꯈꯣꯗꯅ 이씨 홍나 비게 호이지야 라우키게 쟁금 나릴도 마삭 온톡나 파자크레 마도 아이 라우라기 이지야 아시다로 아다이디 하와이 타락두가 카라 비비라 오이지 아두나 야라니다 모이마 바수 아이수 타박 로이나 사톡나라바니나 인콜다 인상이 암나 타바수 ngamdre 이지야 이세
ꯑꯗꯨꯕꯨ ꯇꯦꯛ ꯇꯦꯛ ꯇꯧꯗꯅ ꯐꯗꯤꯒꯣꯝ ꯑꯂꯨ ꯑꯉꯥꯡꯕꯤ ꯀꯣꯕꯤ ꯇꯤꯜꯍꯧ ꯃꯔꯨ ꯀꯥꯕꯤ ꯑꯗꯨꯒ ꯍꯪꯒꯥꯝ ꯈꯔꯗꯤ ꯊꯥꯖꯤꯜꯂꯦ ꯑꯋꯥꯠꯄꯁꯤꯡꯗꯨꯅ ꯀꯩꯊꯦꯜꯁꯤꯗꯒꯤ ꯁꯝꯕ ꯍꯥꯏꯗꯨꯅꯤ ꯏꯆꯦ ꯃꯥꯅꯤ ꯃꯥꯅꯤ ꯁꯦ ꯅꯪꯒꯤ ꯏꯟꯁꯥꯡꯁꯦ ꯈꯥꯎꯁꯤꯗ ꯍꯥꯞꯆꯤꯟꯕꯤꯔꯒꯦꯀꯣ ꯍꯣꯏ ꯏꯆꯦ ꯀꯌꯥꯗꯤ ꯊꯣꯛꯂꯦ ꯑꯗꯨꯗꯤ ꯂꯨꯄꯥ 4 ꯊꯣꯛꯂꯦ ꯑꯗꯣ ꯌꯥꯔꯦꯁꯦ ꯂꯨꯄꯥ 3ꯇꯪ ꯍꯦꯛ ꯊꯅꯝꯂꯣ ꯍꯣꯏ ꯍꯣꯏ ꯑꯗꯨꯗꯤ ꯏꯆꯦ ꯉꯁꯤꯒꯤꯗꯤ ꯑꯩꯁꯨ ꯂꯣꯏꯁꯤꯟꯅꯕ ꯇꯧꯔꯒꯦ ꯏꯆꯦꯗꯤ ꯂꯩꯕꯤꯍꯧꯈꯤꯗ꯭ꯔꯥ ꯏꯆꯦꯗꯤ ꯉꯥꯏꯍꯥꯛ ꯂꯩꯍꯧꯈꯤꯒꯦ ꯅꯪ ꯍꯜꯂꯒꯦ ꯍꯥꯏꯔꯤꯔꯣ ꯑꯣ ꯐꯔꯦ ꯐꯔꯦ ꯍꯟꯖꯔꯣ ꯍꯟꯖꯔꯣ ꯑꯗꯨꯗꯤ ꯏꯆꯦ ꯅꯅꯥꯎ ꯑꯃꯨꯛ ꯀꯨꯝꯂꯦꯀꯣ ꯑꯁꯨꯝꯅ ꯅꯣꯡꯃ ꯅꯨꯃꯤꯠ ꯑꯃꯒꯤ ꯄꯣꯠꯐꯝ ꯉꯥꯏꯍꯥꯛ ꯊꯣꯛꯂꯝꯂꯒ ꯇꯅꯧꯕꯤ ꯃꯌꯨꯝ ꯇꯝꯅ ꯑꯃꯨꯛ ꯍꯜꯂꯛꯂꯦ ꯅꯨꯃꯤꯠ ꯑꯗꯨꯒꯤ ꯅꯨꯃꯤꯗꯥꯡ ꯃꯇꯝꯅꯤ ꯇꯅꯧꯕꯤ ꯆꯥꯛꯈꯨꯝ ꯑꯗꯨꯗ ꯆꯥꯛ ꯊꯣꯡꯂꯤ ꯄꯤꯁꯛꯁꯨ ꯃꯥꯒꯤ ꯃꯁꯨ ꯋꯥꯡꯂꯩꯃ ꯑꯃꯗꯤ ꯀꯣꯔꯧ ꯃꯆꯥꯒ ꯐꯛ ꯑꯃꯗ ꯊꯥꯗꯨꯅ ꯐꯝꯂꯤ ꯐꯤ ꯑꯃꯣꯟꯕ ꯃꯆꯥ ꯑꯃꯅꯁꯨ ꯃꯆꯤꯟ ꯃꯧꯄꯥ ꯑꯅꯤꯗꯨ ꯀꯣꯟꯁꯤꯟꯅꯗꯨꯅ ꯏꯟꯁꯤꯜꯂꯤ ꯑꯗꯨꯒ ꯋꯥꯡꯂꯩꯃ ꯃꯕꯣꯛꯄꯨ ꯌꯦꯡꯗꯨꯅ ꯍꯥꯏ ꯑꯕꯣ ꯉꯁꯥꯏꯒꯤ ꯂꯥꯡꯊ꯭ꯔꯩꯒꯤ ꯋꯥꯔꯤꯗꯨ ꯂꯤꯕꯤꯔꯣꯕꯣ ꯑꯩ ꯇꯥꯅꯤꯡꯉꯤ ꯃꯆꯦꯅ ꯍꯥꯏꯔꯦ ꯁꯥꯔꯗꯅ ꯀꯣꯔꯧ ꯃꯆꯥꯁꯨ ꯍꯥꯏꯔꯛꯏ ꯕꯕꯥ ꯑꯩꯁꯨ ꯇꯥꯅꯤ ꯃꯀꯨꯒꯨꯝꯅ ꯂꯥꯎꯔ ꯃꯃꯤꯠ ꯃꯆꯥꯗꯨꯅ ꯇꯒꯨꯞ ꯇꯒꯨꯞ ꯄꯥꯡꯗꯨꯅ ꯃꯀꯣꯛ ꯑꯗꯨ ꯐꯤꯅ ꯈꯨꯝꯖꯤꯟꯗꯨꯅ ꯃꯁꯨ ꯅꯨꯄꯥ ꯂꯩꯔꯤꯕ ꯃꯇꯧ ꯎꯕꯗ ꯄꯤꯁꯛ ꯅꯨꯡꯁꯤꯅ ꯌꯦꯡꯗꯨꯅ ꯍꯥꯏ ꯍꯣꯏ ꯂꯤꯔꯒꯦ ꯑꯗꯨꯗꯤ ꯅꯣꯏ ꯑꯅꯤ ꯃꯨꯟꯅ ꯇꯥꯔꯣꯀꯣ ꯋꯥꯡꯂꯩꯃꯅ ꯍꯣꯏ ꯑꯕꯣ ꯃꯃꯥꯡꯉꯩ ꯃꯇꯝ ꯑꯃꯗ ꯁꯂꯥꯏꯔꯦꯟ ꯁꯤꯗꯕ ꯃꯥꯅ ꯂꯥꯏ ꯅꯨꯔꯥ 8ꯄꯨ ꯁꯦꯝꯈꯤ ꯍꯥꯏꯗꯨꯅ ꯄꯤꯁꯛ ꯃꯁꯨ ꯑꯅꯤꯕꯨ ꯌꯦꯡꯗꯨꯅ ꯋꯥꯔꯤ ꯃꯆꯥ ꯑꯃ ꯂꯤꯕ ꯍꯧꯔꯛꯏ ꯂꯋꯥꯏ ꯂꯥꯡꯊ꯭ꯔꯩ ꯈꯣꯡꯅꯦꯝꯕꯤ ꯈꯨꯔꯛ ꯂꯥꯡꯊ꯭ꯔꯩ ꯇꯅꯧꯕꯤ ꯁꯤꯡꯒꯦꯜ ꯃꯅꯥ ꯇꯥꯕꯗꯤ ꯑꯣꯛ ꯃꯌꯥꯝ ꯃꯥꯟꯕ ꯂꯩ ꯂꯩꯔꯥꯡ ꯃꯄꯥꯜꯇꯕꯨ ꯌꯦꯡꯂꯨꯔꯒ ꯌꯥꯊꯤꯟ ꯄꯣꯔꯣꯡ ꯃꯥꯟꯕ ꯂꯩ ꯂꯩꯔꯥꯡ ꯃꯥꯒꯤ ꯍꯧꯔꯛꯐꯝ ꯈꯨꯠ ꯊꯤꯟꯕꯨ ꯌꯦꯡꯂꯕꯗ ꯑꯗꯨꯉꯩ ꯍꯩ ꯆꯥꯛꯀꯤ ꯃꯇꯝꯗ ꯆꯤꯉꯨ ꯁꯂꯥꯏꯔꯦꯟ ꯃꯥꯅ ꯂꯥꯏ ꯅꯨꯔꯥ 8ꯄꯨ ꯁꯦꯝꯈꯤ ꯁꯛꯇꯁꯨꯗ ꯆꯪꯈꯣꯜꯂꯕꯤ ꯂꯥꯏ ꯅꯨꯔꯥ 8ꯇꯤ ꯖꯒꯣꯏ ꯈꯨꯊꯦꯛ ꯇꯝꯗꯨꯅ ꯆꯤꯉꯨ ꯁꯂꯥꯏꯔꯦꯟ ꯃꯐꯝꯗ ꯖꯒꯣꯏ ꯈꯨꯊꯦꯛꯄꯨ ꯊꯧꯒꯜ ꯇꯧꯖꯕꯅ ꯄꯦꯟꯖꯕꯕꯨ ꯑꯣꯏꯔꯝꯃꯤ ꯅꯣꯡꯃ ꯀꯣꯔꯧ ꯅꯣꯡꯒꯥꯁꯣꯏ ꯂꯌꯥꯝꯅ ꯍꯔꯥꯎ ꯃꯤꯅꯣꯛꯄꯨ ꯇꯝꯗꯨꯅ ꯈꯣꯌꯨꯝ ꯆꯤꯉꯨ ꯁꯂꯥꯏꯔꯦꯟꯒꯤ ꯁꯪꯒꯥꯏꯗꯕꯨ ꯇꯤꯜꯂꯛꯈꯤ ꯂꯌꯥꯝ ꯀꯌꯥ ꯇꯤꯜꯂꯕꯗ ꯂꯥꯏꯔꯦꯝꯕꯤ 8ꯃꯛꯄꯨ ꯍꯔꯥꯎ ꯈꯨꯊꯦꯛ ꯀꯠꯅꯕ ꯆꯤꯉꯨ ꯁꯂꯥꯏꯔꯦꯟ ꯃꯥꯅ ꯈꯪꯍꯟꯈꯤ ꯈꯣꯌꯨꯝ ꯂꯌꯥꯡꯃꯥꯡꯗ ꯖꯒꯣꯏ ꯈꯨꯊꯦꯛꯄꯨ ꯇꯝꯂꯅꯤ ꯈꯪꯂꯕꯗ ꯂꯥꯏꯔꯦꯝꯕꯤ 8ꯅ ꯑꯊꯣꯏ ꯅꯥꯄꯜꯕꯨ ꯀꯥꯔꯗꯨꯅ ꯖꯒꯣꯏ ꯈꯨꯊꯦꯛꯄꯨ ꯇꯝꯕ ꯍꯧꯔꯛꯈꯤ ꯅꯥꯄꯜ ꯃꯥꯅ ꯍꯦꯃꯟꯈꯤꯕꯅ ꯂꯥꯏꯔꯦꯝꯕꯤ 8ꯅ ꯖꯒꯣꯏ ꯈꯨꯊꯦꯛꯄꯨ ꯇꯝꯕꯗꯤ ꯈꯣꯡꯂꯣꯟ ꯀꯥꯏꯕ ꯍꯧꯔꯛꯂꯤ ꯃꯇꯧꯁꯤ ꯎꯕꯗ ꯏꯀꯥꯏ ꯅꯪꯂ ꯆꯤꯉꯨ ꯁꯂꯥꯏꯔꯦꯟ ꯃꯥꯅ ꯑꯁꯥꯎ ꯄꯔꯩꯕꯨ ꯍꯟꯗꯨꯅ ꯑꯁꯨꯝꯅ ꯍꯥꯏꯔꯛꯂꯝꯃꯤ ꯍꯥꯏ ꯂꯥꯏꯔꯦꯝꯕꯤꯗꯤ ꯅꯈꯣꯏ 8ꯃꯛ ꯋꯥꯡꯂꯩ ꯃꯤꯀꯨꯞ ꯑꯁꯤꯃꯛꯇꯒꯤ ꯇꯥꯏꯕꯪ ꯃꯥꯂꯦꯝꯗ ꯈꯣꯡꯒꯨꯝꯈ꯭ꯔꯣ ꯂꯩꯔꯩꯕꯥꯛ ꯑꯁꯤꯗ ꯅꯈꯣꯏ ꯑꯃꯠꯇ ꯂꯩꯔꯒꯅꯨ ꯍꯩ ꯅꯥꯄꯜꯅ ꯌꯣꯝꯗꯨꯅ ꯖꯒꯣꯏ ꯈꯣꯡꯂꯣꯟꯕꯨ ꯀꯥꯏꯅ ꯈꯨꯊꯦꯛ ꯇꯝꯂꯨꯕꯤ ꯂꯥꯏꯔꯦꯝꯕꯤ 8ꯃꯛ ꯁꯂꯥꯏꯔꯦꯜꯒꯤ ꯌꯋꯥꯜ ꯇꯥꯕꯗ ꯃꯃꯥꯏ ꯂꯨꯛꯊꯗꯨꯅ ꯇꯨꯃꯤꯟ ꯂꯩꯔꯝꯃꯤ ꯂꯥꯏꯔꯦꯝꯕꯤ 8ꯅ ꯑꯁꯨꯝ ꯇꯨꯃꯤꯟ ꯂꯩꯔꯕꯗ ꯁꯂꯥꯏꯔꯦꯜ ꯑꯃꯨꯛꯁꯨ ꯁꯥꯎꯅ ꯃꯤꯆꯩꯔꯛꯂꯝꯃꯤ ꯍꯥꯏ ꯂꯥꯏꯔꯦꯝꯕꯤ 8 ꯅꯈꯣꯏ ꯏꯀꯥꯏ ꯅꯥꯏꯗ꯭ꯔꯤꯕ꯭ꯔꯥ ꯁꯂꯥꯏꯔꯦꯜ ꯑꯩꯒꯤ ꯌꯥꯊꯪꯕꯨ ꯀꯔꯤ ꯑꯣꯏꯅ ꯇꯥꯕꯒꯦ ꯆꯠꯂꯣ ꯃꯥꯂꯦꯝ ꯇꯥꯏꯕꯪꯗ ꯃꯤꯀꯨꯞ ꯑꯁꯤꯃꯛꯇꯒꯤ ꯀꯨꯝꯈ꯭ꯔꯣ ꯈꯣꯌꯨꯝ ꯂꯌꯥꯝꯁꯤꯡꯒꯤ ꯃꯃꯥꯡꯗ ꯂꯥꯏ ꯅꯨꯔꯥ 8 ꯏꯀꯥꯏ ꯐꯤꯔꯨꯛꯄꯨ ꯈꯨꯝꯂꯗꯨꯅ ꯇꯥꯏꯕꯪ ꯃꯥꯂꯦꯝꯗ ꯃꯃꯤꯇꯒꯤ ꯃꯄꯤ ꯄꯤꯔꯥꯡꯕ ꯏꯍꯧꯗꯨꯅ ꯀꯨꯝꯂꯛꯂꯝꯃꯤ ꯈꯣꯌꯨꯝ ꯃꯇꯤꯛ ꯆꯥꯎꯕ ꯆꯤꯉꯨ ꯁꯂꯥꯏꯔꯦꯜ ꯃꯥꯒꯤ ꯌꯥꯊꯪ ꯑꯣꯏꯈꯤꯕꯅ ꯇꯤꯜꯂꯤꯕ ꯂꯥꯏꯔꯦꯝꯕꯤ ꯀꯅꯥꯝꯇꯅ ꯂꯥꯏ ꯅꯨꯔꯥ 8ꯄꯨ ꯈꯥꯝꯕ ꯉꯝꯂꯝꯗꯦ ꯎꯄꯥꯏ ꯂꯩꯇ꯭ꯔ ꯂꯥꯏ ꯅꯨꯔꯥ 8 ꯑꯗꯨ ꯀꯞꯅ ꯈꯣꯡꯒꯨꯝꯂꯛꯄꯅ ꯂꯪꯊꯥ ꯂꯝꯂꯦꯟꯕꯨ ꯌꯧꯔꯛꯂꯝꯃꯤ ꯂꯥꯏꯔꯩꯄꯥꯛꯇ ꯄꯣꯛꯆꯕꯤ ꯂꯥꯏ ꯅꯨꯔꯥ 8ꯇꯤ ꯅꯤꯡꯉꯝꯗꯕꯅ ꯊꯜꯂꯗꯨꯅ ꯑꯇꯤꯌꯥꯗꯕꯨ ꯌꯦꯡ ꯃꯈꯨꯠ ꯋꯥꯡꯅ ꯊꯥꯡꯒꯠꯇꯨꯅ ꯆꯤꯉꯨ ꯁꯂꯥꯏꯔꯦꯟ ꯃꯥꯒꯤ ꯃꯐꯝꯗ ꯉꯥꯛꯄꯤꯌꯨ ꯍꯥꯏꯅ ꯇꯦꯡꯊꯥꯖꯈꯤ ꯍꯥꯗ ꯆꯤꯉꯨ ꯁꯂꯥꯏꯔꯦꯜꯒꯤ ꯑꯊꯣꯏꯕ ꯅꯃꯣꯝ ꯂꯥꯡꯂꯦꯟ 8ꯄꯨ ꯀꯔꯤ ꯑꯣꯏꯌꯨ ꯍꯥꯏꯕꯒꯦ ꯇꯪꯖꯈꯤꯕ ꯄꯨꯝꯕꯕꯨ ꯀꯣꯛꯄꯤꯗꯨꯅ ꯅꯃꯣꯝ ꯂꯥꯡꯂꯦꯟ 8ꯄꯨ ꯉꯥꯛꯄꯤꯔꯣꯒꯕ ꯃꯇꯧ ꯀꯔꯝꯅ ꯆꯤꯉꯨ ꯁꯂꯥꯏꯔꯦꯜ ꯂꯩꯄꯥꯛꯇ ꯑꯃꯨꯛ ꯇꯤꯟꯖꯕ ꯐꯪꯒꯅꯤ ꯇꯥꯛꯄꯤꯔꯣꯅꯦ ꯑꯊꯣꯏꯕ ꯂꯥꯏꯔꯦꯝꯕꯤ 8ꯀꯤ ꯃꯄꯥꯎ ꯇꯥꯕꯗ ꯆꯤꯉꯨ ꯁꯂꯥꯏꯔꯦꯟ ꯃꯥꯅ ꯂꯥꯏꯔꯩꯄꯥꯛꯇꯒꯤꯕꯨ ꯌꯦꯡꯂꯛꯄꯗ ꯋꯥꯡꯅ ꯂꯣꯏꯕꯤꯁꯤꯡ ꯑꯗꯨꯒꯤ ꯆꯤꯡꯗꯣꯜꯗ ꯂꯥꯏ ꯅꯨꯔꯥ 8ꯅ ꯇꯦꯡꯊꯥꯗꯨꯅ ꯀꯞꯆꯕꯕꯨ ꯎꯔꯛꯂꯝꯃꯤ ꯆꯤꯉꯨ ꯁꯂꯥꯏꯔꯦꯟ ꯃꯥꯗꯤ ꯑꯁꯥꯎ ꯈꯝꯕꯤ ꯃꯩ ꯍꯟꯕꯗꯤ ꯂꯥꯏꯔꯗꯅ ꯍꯦꯟꯗꯨꯝ ꯁꯥꯎꯅ ꯑꯇꯤꯌꯥ ꯊꯛꯇꯒꯤ ꯑꯁꯨꯝꯅ ꯂꯥꯎꯔꯛꯂꯝꯃꯤ ꯂꯥꯏꯔꯩꯄꯥꯛꯀꯤ ꯖꯒꯣꯏ ꯁꯥꯕꯤ ꯂꯥꯏꯔꯦꯝꯕꯤ 8ꯃꯛ ꯅꯥꯞꯄꯁꯦ ꯂꯣꯏ ꯅꯤꯠꯅ ꯇꯥꯖꯧ ꯍꯩ ꯑꯊꯣꯏ ꯅꯥꯄꯜꯅ ꯌꯣꯝꯂꯕꯤ ꯂꯥꯏꯔꯦꯝꯕꯤ ꯅꯈꯣꯏ 8ꯀꯤꯅꯤ ꯍꯥꯏꯅ ꯈꯣꯌꯨꯝ ꯑꯣꯏꯕ ꯑꯩꯅ ꯀꯔꯤꯁꯨ ꯄꯤꯅꯤꯡꯉꯥꯏ ꯂꯩꯇꯦ ꯍꯩ ꯃꯄꯨ ꯑꯩꯍꯥꯛꯀꯤ ꯍꯛꯆꯥꯡꯗꯒꯤ ꯇꯨꯕꯨꯝ ꯈꯔ ꯑꯁꯤ ꯑꯣꯏꯅ ꯂꯧꯖꯧ ꯍꯩ ꯑꯁꯤ ꯍꯥꯏꯗꯨꯅ
Singu Salarel Mana Sana Haksangdagi Tubum Kharabu Taibang Malem Laimaida Langtharaklami Jingu Magi Tubumdi Laripaktagi Taibang Malem Tamna Laina Tarakpada Napi Pandung Oinabu Onkirami Tarakliba Napi Pandung Mana Dubu Lainura Taretna Kubam Yaduna Oki Kubam Nungda Tahaudaba Kharana Laije Singdabu Taki Singu Salarel Athoiba Amukso Lainura Taretbu Yengladun Hairei Lairik Paki Zagoi Sabi Lairembi Nakoi Taret Magna Koyum Layam Singi Lakta Buti Ninglabadi Aigi Tubum Adu Paiduna Layam Lakta Tinba Saksaro Yawa Asi Singoi Ramlaga Singu Salarel Mana Adia Laisil Pimaibu Kumjin Kirami Matawasida Lainura Tareti Thamoi Soknabu Tengthazarami Asumak Tengthaduna Leibadi Yadaba Maramna Lainura Amana Asumna Hairaklammi Koinau Ita Tarukmak Singu Mana Pirakpa Singel Mabu Yeng Thamoi Penthokna Lainura Ikhoi Taret Magna Laina Asibu Kubam Nungda Yeptuna Lairam Lenda Tinbabu Saknaba Jagoi Khutek Tamlasi Lairembi Yawa Tabada Lainura Amanam Hairaklammi Koinau Ita Singel Lairang Asibu Jingu Mana Lairik Paktagi Langtharakpada Laina Tarai Haibagi Koloi Bulauraga Langtharai Mingauramlagi Hayang Tunglam Satta Namu Pongoi Basingna Singel Lairang Mabu Langtrai Haina Khangnahurasano Koinau Ita Kubam Nungda Taba Singel Mabuna Kurak Langtrai Haina Mingaurasi Laije Singda Taba Sibuna Ising Langtrai Aduga Nongpok Lamda Tabana Nongpok Langtrai Haina Koloirasi Ita Wapamasida Jagoi Sabi Lainura Taretmak Hoyaraduna Langtrai Maton Amam Kuraktabu Yeptuna Jagoi Kutek Putamki Asumna Jingu Mabu Ningsingbu Oina Lai Harau Matamda Langtrai Maton Ahumdang Laihum Tambadi Yelhongaidagi Satnarai Lana Langtraibu Mamai Makuk Una Yomi Layom Asi Koyum Oiba Singi Layomni Haina Suthazanai Layom Asibu Lairemba Lairembi Anigi Marakta Thamgani Ngasi Maksu Koyum Lai Harau Matamda Amaibi Singna Langtrai Mabu Kurakta Yeptuna Nahano Lainura Taretna Langtrai Mabu Kurakta Yeptuna Jagoi Kutek Tamjaraga Layam Lakta Tinba Sakhi Mataubu Lauraga Jagoi Kutek Tammi Wari Asi Pisak Wakal Amada Taubugum Lirami Mahagi Masu Anita Wanglei Masu Mabokpa Yengduna Hangjarai Bwa Adudi Langtrai Sa Ekhoigi Ipurupki Oina Yamaroiba Lainiko Mani Yum Thong Kuding Thagadobani Adubuni Iboki Laima Laisem Nungsemdagi Khongul Muttana Lairaklaba Lamdam Asiki Chatna Londa Yauraklaba Singel Mahak Ngasidi Awaba Ibaktabu Tarido Nungsibiba Yokhatbiba Migi Masingna Watlabada Nongmagi Masing Hantarakle Ningtiani Yokhatbi Hautrabadi Lamdam Asidagi Mutkiduna Maming to Oina Lehauragani Koro Masana Adudi Buba Hayek Langthai Ahum Thagaina Langthai Haibana Tenia Isutombao Langthai Hayune Asumna Masuma Benwari Saringai Tanobi Manembu Kauzere Ima Chak Loire Tizaraklaga Saringai Stesa Tokpiro Tiro Isuibian Punna Saragi Bungo Tomba Chalusat Nang Babu Sukauru Hoi Ima Asumna Pisaki Imung Adu Numidangi Sa Ising Sanarami Mathangi Numitni Hanagi Mataugung Asisu Tanobi Ayuk Anganbada Kaithil Tamna Laklami Magi Lukmai Hangdoktuna Potwanba Mungsohui Asumna Kaithil Adu Pamningai Khanghaudana Mi Khatna Makolama Taraklami Tharo Khwangset ka Seladuna Prap Tombigi Potpham Tamna Sangsilei Aduga Khonjel Yang Hekta Lawi He Taungami Tombiya Nang na Aingonda Insang Laizaribi Mi Adubu Kautokra Nangondagi Ina Lehalibadu Karigino Ha Nangondagi Ina Lehalibadu Karigino Tombina Kariya Nang Sungarang Aingondagi Insang Laizagi Sanglakpa Nupadu Nang na Kautokuna Nangi Insang Yosilibadudi Maphamse Kaithel ne Kaithel Angam Setana Yonagadawani Haidai Nangbo Hai Bima Haidai Ne He Chilhai Bia Taungam Bia Nangi Insang Dudi Tangi Haidana Mina Laibidaba Kanglabra Aduga Nang na Aingonda Insang Lagi Sang Sinjarakpa Midubu Singthokla Nangondagi Lehanba Kanglabra Bima Aibu Taungam Bikai He Taungam Nang Mine Kanglabra Namit Namaiduna Tama Kayek Silaga Namayon Bima Aikoidi Nang Dongla Tauzade He
กะรีตัวมีให้เบียพ่อเบียนักจินดอนังทัดกันนังสิดีนักจินดอนังโหนังไหนกี่สินสิทัดละกะไอ้ดีพวกนี้ก็ตระเลยกันรอนังดุเนี่ยนักทำดุพ่อยดักเกอิสเสียพ่อยรู้สิพ่อยบีโร่ไอ้ดีทำกันเสียนาร์กินเฮสักทีบีอะเฮ้ยเบียมานักทำดุไปดุก็จริงเนี่ยบีชาวบุษรำกันนี่ไงลองนั่นกันนี่เบียมาสิบียังสิที่นี่มาซ้ำมาสิพ่อยกันได้ให้ตัวนั้นทารอสังสินตัวน่ะตัวบีกิมาซ้ำมาตัวตาปลามตัวน่ะพ่อยเผารักลำอีโย่ถ้าโดนเฮงซาบีทารอไม่ตัดบีอันตัวดีนังสูนารู้กูคุมาใครน่าซ้ำสิพ่อยกันให้ตัวนั้นตัวบีสูทารอกิมาซ้ำตัวลามตัวน่ะพ่อยได้ทารอกับตัวบีก็กันน่ะมาพูนรักลำบดาตัวบีกิมานักแต่พัมลำบากอาปาบียันเดียมาไปขัดตัวน่ะทารอเด็กกันบ่าวได้อาปาบีน่ะให้หิงสาบิทารุให้เบียตัวบิกิมาซ้ำดอทารุนี่นังบัวอาบาบินะทารุดายินดีมนักกะลีบดูอุระกะทารุกับพมินาบีเมียมโซบีหลับตักยิงตัวน่ะอสุมนะให้อีมาสิกิฮันุบีอาบาบิให้สินะทารุดายินดีมาสินะกะลีนี่อะดูดิอาลูสินเฮทอมนะกิมาสิกิให้ตัวน่ะเมียมโซบีอาบาบิดาอาลูมาไปขัดตัวน่ะทอมีอะดูกะมาข้าสุมนะตายเฮ้อาบาบิฮันุบีอะนุ่ยมาทักกังกูมีสังจังนากันหนูเนี่ยไอ้คุยเลยดีกว่าอาปาบีเมียมโซบินทอมหลักปะอลูดูนะมากิมายาโฮบดูดาเฮกปาลามีอิสอายุฮันนี่เจ้าครับปะอลูสินะอาลอยบีฮันูเบียงุนดาทอมหลักปะอะดูดีนังให้ดูนะปาบีไม่เรียนอามาไปขัดดูนะเมียมโซบิตามนะทอมเลยขังบระดอาลมันมาสักขังดับอิสิเดียไม่เรียนอดูเมียมโซบิมาซาดาดิปาลาหูจดูนะมากิคงบีดูดาปาลามีอิสคงบีการเรียนอริสิเดียฮันูบิดังฮัตโตเกงสิยายมุนังงสิดิอิสโยไม่เบียมาให้ดูนะเมียมโซบีตัวโรบอทอามาตาไปดูนะอาปาบิตามนะทอมเลยอาปาบิตัวโรบอทอดูนะปานบะมักที่ปาลาหูเตรนะดูบุมาสุฮันเดลาริบัดทางจิงสิงดูเอามันไปขัดดูนะทอมเลยอาฮัลละมันมาสักครั้งเดียวทางจิงสินะทอมกันนะให้มาทางจิงเนี่ยอายุอิสยูเรฮันเว้ยมาไม่ได้ปาเลียเมียอาปาบินะทอมหลักลิบทางจิงขยาดูเมียมโซขักเดนัตนะอาแต่อินสังโยลิบีมาคาดพัมลิบิสิงห์ดูดสูปาลามีฮานาดกินุไงนะดันเลยบกะมาคาดอินสังโยลิบิสิงห์ดูสังนรักตุนะมาคุยสูการีโนอังเอาบะทอมจันนรักลามีอสมขานรักปนะฮุกซิกตีอินสังโยนบิดนัตนะงายนบิสยองนรักเลยงาเด็กวัยนบิดสูสารียงอโศกดูไปขัดตุนะทอมกิตาวิไอส์สิดีตั้งมันเครปามวยไว้คุยสิวันเหตุทอมเลยมาสิดีให้ดูนะมาสูไปคูดูนะทอมเลยนูปีงายวนบีมันอ่ะอิสจับไปไว้คูนะดูนะจับไปโย่ให้มาฆ่านะพบีงายวนบีอภาวบีนังสูกงเรียงสิทอมกันนังสูให้ดูนะมาสูกงเรียงดูอามุกทอมเลยลอยเรียมุกตัวบ้างหักตั้งดีไม่เกี่ยอันนี้มักตะกี้อินสังนาปีมาดีงาเด็กบ้าจิกนาไซนางำดนะทอมนารมีสมดัดทารตัวบีอันนี้สูมาสัมพุยบดูทัดกนาดีตัวบีมาสัมโดนามันคราดูนะมานักตะเลยรันบะอุมรกอังไปขัดดูนะทารกิมามิดอดุดะสัตเอกตะโนชิลิอิสมิดโกเลยไอ้อุมรกนี่เนี่ยไอ้สิมิตางิดนะสิเดียอุมรกแกซาบดูนะทารตัวบีกิมาสัมดูทัดรักเลยตัวบีนายขังบระนักคำโดยสาไรนี่หุ่นสิบีฮะสาไรนี่บะอาสมตรงนะไกเทลกิลามทกลมีอาศัยอวกสิงสูทางสิงนปานใบยาวตาริบอินสังสิงอดูบุคุณจินใบยาวตรงนรมีปวดเลยบลากว่าหนูปีมันให้เบียมาไม่เรียนคุณจินหลุเนี่ยมาดูเขาเรียนไม่สักทงตัวนั้นสักสิมาไม่เรียนเสียจองมันแต่เนอะคุณน้ามันเขาเสียหางดุแล้วก็คุณน้ามาสินทางกันแล้วก็หาปังงำจีเขาเสียมตะไปอยู่สิฮะก็ได้เนาะสิฮับจิโลทางสิงสินปานเลยดิมาไอ้บุษีไปตายอามาสุไปเลยมาให้นาริงไงโกบีมามาสานี่กิมามังดาบุบเอกตาเลยโกบีมาสุดตาเลยเบียมาสิโกบีสิสุฮับจิโลมายาริยามันเครทางตัวปูระก็จัดปังงำเลยด้วยไอ้คุยนี่อสุมนะไก่เทลการักมาคุยคราดีงาเจ้าคุณน่ะบนคุณบะอินสังคุณบนคุณบตองนารมีตันจาดูดาไก่เทลเสียนรังฮูรันมนุปาคราสุปวยพัมมิสิงดูกีชิงกาฮูรันมาสุยอรมีโอ้ยเครไก่เทลดูนมิตุมาคุมให้อินสังนับปีงาเด็กปะจะพูไก่เบกยานะนงสูบกุมลำบีกาตุปุ่มเต้าเหตุเต้ารี
ꯑꯁꯣꯛ ꯑꯄꯟ ꯀꯌꯥ ꯑꯃꯁꯨ ꯌꯥꯎꯅꯔꯝꯃꯤ ꯇꯅꯧꯕꯤ ꯃꯥꯁꯨ ꯁꯣꯝꯗ ꯏꯔꯥꯡ ꯃꯔꯛ ꯑꯗꯨꯗ ꯄꯣꯠꯆꯩꯗꯨ ꯄ꯭ꯔꯞ ꯂꯣꯏꯁꯤꯟꯖꯩ ꯑꯗꯨꯕꯨ ꯈꯪꯍꯧꯗꯅ ꯀꯔꯣꯝꯗꯒꯤ ꯄꯥꯏꯔꯛꯄ ꯂꯐꯣꯏ ꯂꯐꯥꯡꯅꯣ ꯃꯃꯥꯏ ꯑꯗꯨꯗ ꯄꯣꯞ ꯍꯦꯛ ꯄꯥꯜꯂꯝꯃꯤ ꯏꯁ ꯀꯩꯅꯣ ꯇꯧꯔꯤꯕꯁꯤꯕꯣ ꯑꯩ ꯌꯨꯝꯗ ꯑꯃꯨꯛ ꯍꯟꯖꯍꯧꯔꯒꯦꯗ ꯃꯐꯝꯁꯤꯗ ꯀꯨꯏꯅ ꯂꯩꯕꯒ ꯌꯥꯕ ꯅꯠꯇꯦ ꯍꯥꯏꯗꯨꯅ ꯇꯅꯧꯕꯤ ꯃꯌꯨꯝꯗ ꯇꯍꯥ ꯆꯦꯟꯈꯤꯔꯝꯃꯤ ꯃꯍꯥꯛꯅ ꯃꯌꯨꯝ ꯌꯧꯔꯛꯄꯗ ꯄꯤꯁꯛꯁꯨ ꯃꯪꯒꯣꯜ ꯑꯗꯨꯗ ꯐꯝꯗꯨꯅ ꯂꯩꯔꯝꯃꯤ ꯃꯃꯧꯅ ꯇꯍꯥ ꯍꯜꯂꯛꯄ ꯎꯕꯗ ꯃꯥꯁꯨ ꯍꯪꯂꯛꯏ ꯏꯃꯧ ꯏꯕꯦꯝꯃ ꯀꯩꯗꯧꯔꯦ ꯉꯁꯤꯗꯤ ꯉꯜꯂꯤꯗꯅ ꯅꯪꯅ ꯍꯜꯂꯛꯄꯁꯦ ꯏꯃꯥ ꯀꯩꯊꯦꯜ ꯂꯥꯟ ꯇꯍꯧꯔꯦ ꯊꯥꯡꯖꯤꯡ ꯊꯣꯡꯕꯅ ꯊꯣꯡꯕ ꯃꯥꯏꯔꯦꯟ ꯊꯣꯡꯕꯅ ꯊꯣꯡꯕ ꯑꯁ ꯑꯩ ꯀꯣꯛꯀ ꯉꯥꯎꯏ ꯏꯃꯥ ꯍꯩꯃꯥ ꯑꯗꯨꯕꯨ ꯀꯔꯤ ꯃꯔꯝꯗꯒꯤꯅꯣ ꯍꯥꯏꯕꯅꯤ ꯀꯔꯝꯍꯥꯏꯅ ꯇꯧꯔꯤꯕꯅꯣ ꯑꯩ ꯃꯔꯝꯒ ꯈꯪꯗꯦꯗ ꯏꯃꯥ ꯃꯤ ꯈꯠꯅꯕ ꯃꯈꯣꯟ ꯇꯥꯏ ꯍꯥꯏꯗꯅ ꯌꯦꯡꯂꯨꯕꯅꯤ ꯑꯗꯣ ꯀꯔꯝꯗꯒꯤꯅꯣ ꯈꯪꯗꯦ ꯍꯦꯛꯇꯅꯦ ꯄꯣꯠ ꯆꯩ ꯊꯣꯝꯅꯕ ꯍꯧꯔꯛꯏ ꯑꯩ ꯐꯥꯎꯕ ꯂꯐꯣꯏ ꯂꯐꯥꯡꯅ ꯄꯥꯜꯂꯤꯅꯦ ꯏꯃꯥ ꯏꯆꯦ ꯑꯣꯟꯊꯣꯛꯄꯅꯤꯗ ꯁꯟ ꯑꯉꯥꯎꯕꯅꯤ ꯋꯥꯏꯅꯕꯗ ꯏꯃꯨꯡꯁꯨ ꯁꯣꯛꯂꯕꯣꯏꯔꯦ ꯀꯔꯤꯁꯨ ꯑꯍꯦꯟꯕ ꯁꯣꯛꯇꯕ ꯅꯠꯇ꯭ꯔꯣ ꯐꯔꯦꯁꯦ ꯏꯃꯨꯡ ꯆꯪꯗꯨꯅ ꯆꯥꯛ ꯏꯁꯤꯡꯒꯅꯦ ꯆꯥꯊꯣꯛꯂꯨꯔꯣ ꯆꯠꯂꯣ ꯍꯣꯏ ꯏꯃꯥ ꯑꯩ ꯍꯌꯦꯡꯗꯤ ꯀꯩꯊꯦꯜ ꯆꯠꯂꯔꯣꯏ ꯏꯔꯥꯡꯗꯣ ꯃꯇꯥ ꯑꯃꯅꯤ ꯅꯣꯡꯃ ꯅꯤꯅꯤꯗꯤ ꯂꯦꯞꯊꯣꯛꯂꯒꯦ ꯏꯃꯥ ꯍꯣꯏ ꯆꯠꯂꯨꯔꯅꯨ ꯏꯃꯧꯁꯤꯗꯤ ꯃꯊꯪꯒꯤ ꯅꯨꯃꯤꯠꯇꯗꯤ ꯂꯩꯕꯥꯛ ꯑꯗꯨꯒꯤ ꯅꯤꯡꯊꯧꯅ ꯏꯟꯁꯥꯡ ꯌꯣꯟꯕꯤ ꯑꯃꯗꯤ ꯉꯥ ꯌꯣꯟꯕꯤ ꯄꯨꯝꯕ ꯀꯣꯅꯨꯡꯗ ꯀꯧꯈꯠꯇꯨꯅ ꯋꯥꯌꯦꯜꯂꯝꯃꯤ ꯍꯩ ꯅꯥꯀꯜ ꯑꯅꯤꯃꯛꯀꯤ ꯋꯥ ꯇꯥꯒꯦ ꯅꯨꯄꯤ ꯅꯪ ꯍꯥꯟꯅ ꯍꯥꯏꯌꯨ ꯍꯥꯏꯗꯨꯅ ꯇꯣꯝꯕꯤꯗ ꯃꯈꯨꯠ ꯊꯤꯜꯂꯛꯏ ꯏꯅꯤꯡꯊꯧ ꯅꯅꯥꯏꯅ ꯄꯨꯅꯦꯝꯖꯔꯤ ꯑꯩꯒꯤ ꯋꯥꯈꯠ ꯑꯃꯠꯇ ꯍꯥꯏꯖꯒꯦ ꯌꯦꯡꯕꯤꯌꯨ ꯏꯅꯤꯡꯊꯧ ꯀꯩꯊꯦꯜ ꯑꯁꯤꯗ ꯏꯟꯁꯥꯡ ꯌꯣꯟꯕꯤ ꯑꯩꯈꯣꯏꯒꯤ ꯃꯐꯝ ꯑꯃ ꯏꯅꯤꯡꯊꯧꯅ ꯁꯪ ꯁꯥꯕꯤꯔꯤ ꯑꯗꯨꯗ ꯃꯈꯣꯏ ꯑꯁꯣꯝꯒꯤ ꯀꯥꯡꯕꯨꯁꯤꯅ ꯂꯩꯃꯥꯏꯗ ꯃꯆꯤ ꯊꯥꯗꯨꯅ ꯌꯣꯟꯁꯤꯜꯂꯤ ꯃꯔꯝ ꯑꯁꯤꯅ ꯆꯨꯝꯅ ꯏꯟꯁꯥꯡ ꯌꯣꯟꯖꯔꯤꯕ ꯑꯩꯈꯣꯏꯒꯤ ꯄꯣꯠꯁꯤ ꯍꯟꯊꯔꯛꯂꯦ ꯏꯅꯤꯡꯊꯧ ꯑꯗꯨꯗꯤ ꯅꯥꯀꯜ ꯑꯃꯒꯤ ꯋꯥꯃꯨꯛ ꯍꯥꯏꯔꯣ ꯇꯥꯔꯒꯦ ꯊꯥꯔꯣꯅ ꯏꯅꯤꯡꯊꯧ ꯅꯅꯥꯏꯅ ꯈꯨꯔꯨꯝꯖꯔꯤ ꯑꯩꯅ ꯍꯥꯏꯖꯅꯤꯡꯕꯗꯤ ꯏꯅꯤꯡꯊꯧ ꯂꯥꯟꯕꯗꯤ ꯑꯩꯈꯣꯏ ꯄꯣꯠꯐꯝ ꯂꯩꯖꯗꯕꯁꯤꯡꯅ ꯂꯥꯟꯕ ꯑꯗꯨꯃꯛ ꯇꯥꯔꯕꯗꯨꯅꯤ ꯑꯗꯨꯕꯨꯅꯦ ꯏꯅꯤꯡꯊꯧ ꯑꯁꯨꯝꯅ ꯏꯀꯥꯏꯕ ꯍꯦꯛ ꯊꯥꯗꯣꯛꯇꯨꯅ ꯃꯐꯝ ꯑꯃꯗ ꯍꯦꯛꯇ ꯏꯟꯁꯥꯡ ꯌꯣꯟꯅꯤꯡꯕꯕꯨ ꯀꯅꯥ ꯂꯩꯔꯝꯒꯅꯤ ꯍꯤꯡꯅꯕꯒꯤ ꯂꯥꯟꯐꯝꯗ ꯏꯆꯥ ꯃꯕꯨꯛ ꯊꯟꯅꯕꯗ ꯍꯣꯠꯅꯕꯗ ꯑꯉꯝꯕ ꯊꯕꯛ ꯊꯤꯔꯛꯄꯅ ꯑꯁꯤ ꯄꯨꯝꯕ ꯊꯣꯛꯂꯤꯕꯅꯤ ꯏꯅꯤꯡꯊꯧ ꯅꯥꯀꯜ ꯑꯅꯤꯃꯛꯀꯤ ꯋꯥ ꯇꯥꯔꯕ ꯇꯨꯡ ꯅꯤꯡꯊꯧꯅ ꯑꯁꯨꯝꯅ ꯋꯥꯌꯦꯜꯂꯛꯂꯝꯃꯤ ꯐꯔꯦ ꯑꯗꯨꯗꯤ ꯑꯁꯤꯒꯨꯝꯕ ꯈꯠꯅ ꯆꯩꯅꯕꯁꯦ ꯊꯣꯛꯇꯅꯕ ꯅꯤꯡꯊꯧ ꯑꯩꯒꯤ ꯃꯤꯡꯗ ꯁꯪ ꯑꯅꯧꯕ ꯑꯃ ꯁꯥꯔꯒꯦ ꯃꯗꯨꯅ ꯄꯣꯠꯐꯝ ꯂꯩꯇꯕ ꯅꯈꯣꯏ ꯁꯤꯡꯐꯝꯂꯣꯀꯣ ꯊꯥꯔꯣꯅ ꯏꯅꯤꯡꯊꯧ ꯅꯨꯡꯉꯥꯏꯖꯔꯦꯗ ꯃꯗꯨꯃꯛ ꯍꯦꯛ ꯑꯩꯈꯣꯏꯒꯤ ꯄꯥꯝꯖꯕꯅꯤ ꯏꯅꯤꯡꯊꯧ ꯑꯗꯨꯗꯤ ꯍꯌꯦꯡꯃꯛꯇꯒꯤ ꯁꯪ ꯑꯃ ꯁꯥꯕ ꯍꯧꯔꯒꯦ ꯅꯈꯣꯏ ꯑꯃꯨꯛ ꯈꯠꯅꯔꯅꯨꯀꯣ ꯅꯈꯣꯏꯅ ꯑꯗꯨꯝꯅ ꯈꯠꯅꯕꯗꯒꯤ ꯃꯤꯆꯝꯁꯨ ꯑꯁꯣꯛ ꯑꯄꯟ ꯌꯥꯎꯔꯦ ꯃꯇꯨꯡ ꯑꯗꯨꯝꯅ ꯇꯧꯔꯕꯗꯤ ꯅꯤꯡꯊꯧ ꯑꯩꯕꯨ ꯐꯠꯇꯦ ꯍꯥꯏꯒꯅꯨꯀꯣ ꯍꯟꯗꯛꯀꯤ ꯃꯇꯥꯡꯁꯤꯗꯤ ꯑꯔꯩ ꯂꯩꯇꯕ ꯌꯦꯡꯅꯔꯒ ꯑꯩꯅ ꯉꯥꯛꯄꯤꯔꯕꯅꯤꯀꯣ ꯊꯥꯔꯣꯅ ꯐꯒꯅꯤ ꯏꯅꯤꯡꯊꯧ ꯑꯗꯨꯗꯤ ꯃꯌꯥꯝ ꯑꯃꯨꯛꯇ ꯄꯨꯟꯅ ꯂꯥꯎꯁꯦ ꯏꯅꯤꯡꯊꯧꯅ ꯌꯥꯏꯐꯔꯦ ꯍꯥꯏꯗꯨꯅ ꯅꯨꯄꯤ ꯃꯈꯣꯏ ꯄꯨꯝꯅꯃꯛ ꯂꯥꯎꯔꯤ ꯀꯅꯥꯅ ꯑꯔꯥꯟꯕꯅꯣ ꯀꯅꯥꯅ ꯑꯆꯨꯝꯕꯅꯣ ꯂꯥꯟꯗꯕ ꯉꯝꯕ ꯃꯤꯕꯨ ꯇꯥꯏꯕꯪ ꯑꯁꯤꯗ ꯂꯩꯕꯔꯥ ꯑꯆꯨꯝꯕ ꯊꯕꯛ ꯇꯧꯅꯤꯡꯕ ꯉꯥꯛꯇꯅꯤ ꯃꯐꯝꯅ ꯇꯥꯟꯖꯥꯅ ꯃꯑꯣꯡꯅ ꯁꯣꯏꯈ꯭ꯔ ꯂꯥꯟꯈ꯭ꯔꯕꯁꯨ ꯋꯥꯈꯜ ꯇꯥꯟꯅꯔꯕꯗ ꯌꯥꯁꯤꯟꯅꯕ ꯄꯨꯔꯛꯈꯤ ꯆꯦꯜꯂꯕꯁꯨ ꯄꯨꯊꯕ ꯂꯦꯞꯂꯕꯁꯨ ꯄꯨꯊꯕ ꯆꯥꯡ ꯑꯃꯗ ꯆꯠꯂꯨ ꯇꯥꯛꯄꯤꯔꯝꯕꯅꯤ ꯄꯨꯟꯁꯤ ꯂꯝꯕꯤ ꯉꯁꯤꯗꯤ ꯀꯩꯊꯦꯜ ꯑꯗꯨꯗ ꯁꯪꯂꯦꯟ ꯑꯅꯧꯕ ꯑꯃ ꯅꯤꯡꯊꯧ ꯃꯥꯅ ꯁꯥꯕꯤꯔꯕꯗ ꯂꯝꯕꯤ ꯃꯆꯤ ꯑꯃꯗꯤ ꯂꯩꯃꯥꯏꯗ ꯄꯣꯠꯐꯝ ꯊꯥꯗꯨꯅ ꯏꯟꯁꯥꯡ ꯌꯣꯜꯂꯝꯕꯤ ꯉꯥ ꯌꯣꯜꯂꯝꯕꯤ ꯄꯨꯝꯕ ꯁꯪ ꯑꯅꯧꯕꯗꯨꯗ ꯃꯥꯒꯤ ꯃꯐꯝ ꯀꯟꯅꯗꯨꯅ ꯐꯝꯕ ꯍꯧꯈꯤꯔꯝꯃꯤ ꯈꯠꯅ ꯆꯩꯅꯕ ꯅꯨꯡꯉꯥꯏꯅꯗꯕ ꯄꯨꯝꯕꯁꯨ ꯅꯨꯃꯤꯠ ꯑꯁꯤꯗꯒꯤ ꯊꯣꯛꯈꯤꯗꯦ ꯉꯜꯂꯤꯉꯩ ꯃꯇꯝꯒꯤ ꯋꯥꯔꯤꯅꯤ ꯈꯨꯡꯒꯪ ꯑꯃꯗ ꯊꯣꯏꯕ ꯀꯧꯕ ꯅꯨꯄꯥ ꯑꯃ ꯂꯩꯔꯝꯃꯤ ꯊꯣꯏꯕ ꯌꯥꯝꯅ ꯃꯔꯝ ꯃꯣꯛꯄ ꯁꯨꯕ ꯅꯣꯝꯕ ꯀꯟꯕ ꯅꯨꯄꯥ ꯑꯃꯅꯤ ꯊꯣꯏꯕꯒꯤ ꯃꯃꯥ ꯃꯄꯥ ꯑꯁꯤ ꯊꯣꯏꯕꯅ ꯆꯍꯤ ꯑꯃ ꯐꯥꯔꯛꯄ ꯃꯇꯝꯗ ꯑꯅꯥꯕ ꯑꯃꯗ ꯂꯥꯏꯀꯠꯅꯕ ꯉꯝꯗꯅ ꯂꯩꯈꯤꯔꯝꯗꯦ ꯊꯣꯏꯕꯕꯨ ꯃꯈꯨꯔꯥ ꯑꯃꯗꯤ ꯃꯗꯣꯝꯆꯥꯅ ꯌꯣꯛꯄꯤꯔꯝꯃꯤ ꯊꯣꯏꯕꯒꯤ ꯃꯈꯨꯔꯥ ꯑꯃꯗꯤ ꯃꯗꯣꯝꯆꯥꯗꯨ ꯃꯃꯤꯠꯇ ꯃꯆꯥ ꯑꯃ ꯐꯥꯎ ꯎꯔꯝꯗꯦ ꯑꯗꯨꯅ ꯊꯣꯏꯕꯕꯨ ꯌꯥꯝꯅ ꯂꯨꯅ ꯆꯥꯅ ꯇꯧꯕꯤꯔꯝꯃꯤ ꯃꯆꯥꯗ ꯃꯆꯥꯗꯧꯅ ꯑꯁꯨꯝꯅ ꯊꯣꯏꯕꯗꯨ ꯁꯨꯝ ꯃꯇꯝꯒꯤ ꯃꯇꯨꯡ ꯏꯟꯅ ꯆꯥꯎꯔꯛꯂꯝꯃꯤ ꯃꯈꯨꯔꯥ ꯑꯃꯗꯤ ꯃꯗꯣꯝꯆꯥꯒꯤ ꯊꯕꯛꯇ ꯊꯣꯏꯕꯅ ꯃꯇꯦꯡ ꯄꯥꯡꯕ ꯍꯧꯔꯛꯂꯝꯃꯤ ꯑꯁꯨꯝꯅ ꯊꯣꯏꯕ ꯁꯟ ꯁꯦꯟꯕꯒꯤ ꯊꯕꯛ ꯑꯃ ꯐꯪꯂꯝꯃꯤ ꯈꯨꯟꯒꯤ ꯁꯟꯁꯤꯡꯗꯨ ꯊꯣꯏꯕꯅ ꯁꯦꯜꯂꯝꯃꯤ ꯁꯟ ꯁꯦꯟꯕꯤꯕꯒꯤ ꯈꯨꯟꯖꯥꯁꯤꯡꯗꯨꯅ ꯊꯣꯏꯕꯗ ꯁꯦꯜ ꯀꯌꯥ ꯄꯤꯕꯤꯔꯝꯃꯤ ꯁꯦꯜ ꯀꯌꯥ ꯐꯪꯉꯕꯅꯤꯅ ꯊꯣꯏꯕꯁꯨ ꯌꯥꯝꯅ ꯍꯔꯥꯎꯖꯔꯝꯃꯤ ꯃꯥꯒꯤ ꯑꯋꯥꯃꯜ ꯐꯪꯖꯔꯦ ꯈꯟꯗꯨꯅ ꯊꯣꯏꯕ ꯁꯟ ꯁꯦꯟꯕꯗ ꯅꯠꯇꯅ ꯂꯧꯁꯤꯡ ꯃꯇꯝꯗꯁꯨ ꯂꯧꯍꯣꯟ ꯁꯠꯄ ꯂꯧꯍꯣꯟ ꯊꯥꯡꯕ ꯂꯧ ꯂꯤꯡꯕ ꯂꯧ ꯄꯦꯡꯕ ꯀꯌꯥ ꯆꯠꯂꯝꯃꯤ ꯊꯕꯛꯇ ꯆꯤꯜꯍꯥꯎ ꯊꯤꯔꯝꯗꯦ
ꯁꯨꯕ ꯅꯣꯝꯕ ꯀꯟꯕꯅ ꯂꯩꯀꯥꯏ ꯃꯤꯌꯥꯝꯅꯁꯨ ꯊꯣꯏꯕꯕꯨ ꯌꯥꯝꯅ ꯅꯨꯡꯁꯤꯕꯤꯔꯝꯃꯤ꯫ ꯃꯃꯥ ꯃꯄꯥꯁꯨ ꯂꯩꯇ꯭ꯔꯦ, ꯀꯌꯥꯗ ꯋꯥꯅ ꯍꯣꯠꯅꯖꯔꯤꯕꯅꯣ ꯍꯥꯏꯔꯝꯃꯤ꯫ ꯑꯁꯨꯝꯅ ꯃꯇꯝ ꯈꯔ ꯍꯧꯈ꯭ꯔꯦ꯫ ꯊꯣꯏꯕꯗꯨ ꯅꯣꯡꯃ ꯃꯈꯣꯏ ꯈꯨꯟ ꯂꯣꯟꯅꯕꯗ ꯃꯤꯒꯤ ꯂꯧꯍꯣꯟ ꯐꯣꯏꯕ ꯆꯠꯂꯝꯃꯤ꯫ ꯊꯣꯏꯕꯅ "ꯉꯔꯥꯡ ꯇꯥꯗ ꯑꯃꯅ ꯑꯩꯕꯨ ꯂꯧꯍꯣꯟ ꯐꯣꯏꯕ ꯂꯥꯛꯄꯤꯌꯨ ꯍꯥꯏꯔꯝꯕꯗꯣ ꯀꯔꯝꯕ ꯂꯧꯐꯝ ꯑꯣꯏꯔꯕꯖꯥꯠꯅꯣ? ꯑꯩꯕꯨ ꯃꯐꯝꯁꯤꯗꯤ ꯀꯌꯥ ꯈꯪꯗꯦꯅꯦ꯫ ꯑꯣꯏꯗ ꯇꯥꯗꯗꯨ ꯂꯥꯛꯄ ꯉꯥꯏꯔꯒꯦ" ꯍꯥꯏꯔꯗꯨꯅ ꯐꯝꯗꯨꯅ ꯂꯩ꯫ ꯉꯥꯏꯍꯥꯛ ꯂꯣꯏꯔꯒ ꯊꯧꯕꯕꯨ ꯂꯧꯍꯣꯟ ꯐꯣꯏꯕ ꯂꯥꯛꯄꯤꯌꯨ ꯍꯥꯏꯔꯝꯕ ꯅꯨꯄꯥꯗꯨ ꯂꯥꯛꯂꯝꯃꯤ꯫ ꯊꯣꯏꯕꯗꯨꯕꯨ ꯂꯥꯛꯑꯕ ꯖꯥꯠꯂꯥ? ꯉꯔꯥꯡ ꯑꯩꯅ ꯉꯟꯇꯥ ꯂꯥꯛꯎ, ꯂꯧꯍꯣꯟ ꯐꯣꯏꯒꯗꯕ ꯌꯥꯝꯅ ꯂꯩ ꯍꯥꯏꯈꯤꯕꯅꯤ, ꯂꯥꯛꯑꯕ ꯖꯥꯠꯂꯥ ꯍꯥꯏꯗꯨꯅ ꯌꯦꯡꯗꯨꯅ ꯂꯥꯛꯑꯝꯃꯤ꯫ ꯊꯣꯏꯕꯅ ꯀꯧꯔꯛꯏ, "ꯇꯥꯗꯥ, ꯑꯩ ꯁꯤꯗ ꯂꯩꯔꯦ ꯇꯥꯗꯥ, ꯁꯣꯝꯗ." "ꯑꯣ ꯊꯣꯏꯕ, ꯅꯪ ꯑꯗꯨꯗ ꯂꯩꯔꯕ꯭ꯔꯥ? ꯐꯔꯦ ꯐꯔꯦ, ꯅꯪ ꯉꯟꯅ ꯂꯥꯛꯄ꯫ ꯑꯗꯨꯗꯤ ꯂꯥꯛꯑꯣ, ꯃꯥꯡꯗ ꯎꯔꯤꯕ ꯂꯧꯐꯝ ꯑꯁꯤꯅꯤ, ꯂꯧꯍꯣꯟ ꯐꯣꯏꯔꯨ ꯂꯥꯛꯑꯣ" ꯍꯥꯏꯔꯒ ꯊꯣꯏꯕꯕꯨ ꯄꯨꯔꯛꯂꯝꯃꯤ꯫ ꯑꯁꯨꯝꯅ ꯊꯣꯏꯕ ꯇꯥꯗ ꯑꯗꯨꯒ ꯂꯧꯍꯣꯟ ꯁꯨꯝ ꯐꯣꯏꯔꯝꯃꯤ꯫ ꯁꯨꯝ ꯐꯣꯏꯔꯛꯄꯅ ꯅꯨꯡꯊꯤꯜ ꯃꯇꯝ ꯑꯣꯏꯔꯛꯂꯝꯃꯤ꯫ ꯇꯥꯗꯗꯨꯅ "ꯃꯇꯝꯁꯤ ꯌꯥꯝ ꯊꯦꯡꯂꯝꯃꯤꯗꯅ, ꯑꯩꯈꯣꯏ ꯏꯆꯟ ꯂꯩꯁꯅꯥꯗꯨ ꯆꯥꯛ ꯊꯤꯟꯕ ꯂꯥꯛꯈꯤꯔꯣꯏꯗ ꯖꯥꯠꯂꯥ? ꯊꯣꯏꯕ, ꯅꯪꯕꯨ ꯆꯥꯛ ꯂꯥꯝꯗ꯭ꯔꯤꯕꯣ? ꯃꯇꯝꯁꯤ ꯌꯥꯝ ꯊꯦꯡꯉꯤꯅꯦ, ꯂꯥꯛꯑꯣ ꯂꯥꯛꯑꯣ ꯀꯥꯔꯁꯤ, ꯂꯥꯛꯑꯣ꯫ ꯑꯥꯗ ꯈꯣꯡꯅꯥꯡ ꯄꯥꯝꯕꯤ ꯑꯃ ꯂꯩꯔꯤꯕꯁꯤ, ꯑꯁꯤꯒꯤ ꯃꯈꯣꯡꯗ ꯉꯥꯏꯍꯥꯛ ꯄꯣꯊꯥꯔꯨꯔꯁꯤ." "ꯍꯣꯏ ꯇꯥꯗ" ꯍꯥꯏꯗꯨꯅ ꯃꯈꯣꯏ ꯑꯅꯤ ꯂꯧꯍꯣꯟ ꯐꯣꯏꯔꯝꯕꯗꯨ ꯇꯣꯛꯂꯒ ꯂꯧꯕꯨꯛꯇꯒꯤ ꯀꯥꯈꯠꯂꯛꯏ꯫ ꯉꯥꯏꯍꯥꯛ ꯊꯣꯏꯕ ꯑꯃꯗꯤ ꯇꯥꯗ ꯑꯗꯨ ꯂꯩꯔꯤꯉꯩꯗ ꯁꯦꯅꯨ ꯑꯗꯨ ꯆꯥꯛꯌꯣꯝ ꯑꯃ ꯄꯥꯏꯔꯗꯨꯅ ꯅꯣꯛ ꯅꯣꯛꯇꯨꯅ ꯂꯥꯛꯄꯗꯨ ꯎꯕꯗ ꯇꯥꯗꯅ "ꯁꯦꯅꯨꯁꯤ ꯂꯥꯛꯇꯤ ꯂꯥꯛꯑꯦꯗꯅ, ꯃꯁꯤꯒꯤ ꯑꯉꯥꯡꯁꯤ ꯉꯁꯥꯏꯅ ꯆꯥꯛ ꯊꯤꯜꯂꯛꯄ ꯌꯥꯔꯕꯁꯦ ꯀꯔꯤꯒꯤꯅꯣ ꯍꯧꯖꯤꯛꯇ ꯊꯤꯜꯂꯛꯏꯁꯤꯕꯣ? ꯅꯨꯃꯤꯠꯁꯤ ꯀꯗꯥꯏ ꯌꯧꯈ꯭ꯔꯒꯦ ꯈꯪꯗꯕ ꯖꯥꯠꯂꯥ ꯃꯁꯤꯒꯤ ꯑꯉꯥꯡꯁꯤꯃ?" ꯊꯣꯏꯕꯅ "ꯑꯣ ꯇꯥꯗꯥ, ꯑꯥꯗ ꯅꯨꯄꯤ ꯑꯃ ꯂꯥꯛꯂꯤꯕꯁꯤꯔꯥ, ꯇꯥꯗꯒꯤ ꯏꯆꯟ ꯍꯥꯏꯗꯣ?" "ꯍꯣꯏ ꯍꯣꯏ ꯍꯣꯏ, ꯃꯥꯅꯤ ꯃꯥꯅꯤ ꯊꯣꯏꯕ." ꯑꯁꯨꯝꯅ ꯍꯥꯏꯅꯔꯤꯉꯩ ꯁꯦꯅꯨ ꯃꯈꯣꯏꯒꯤ ꯃꯅꯥꯛꯇ ꯌꯧꯔꯛꯏ꯫ "ꯁꯦꯅꯨ, ꯅꯪꯕꯨ ꯉꯁꯥꯏꯗꯤ ꯀꯔꯤ ꯇꯧꯔꯨꯒꯦ? ꯅꯨꯃꯤꯠꯁꯤ ꯀꯗꯥꯏ ꯌꯧꯔꯒꯦ ꯌꯦꯡꯉꯨꯅꯤ ꯅꯪꯕꯣ." ꯁꯦꯅꯨ ꯃꯆꯤꯟ ꯀꯟꯕꯤ ꯑꯃꯅꯤ꯫ ꯃꯕꯨꯡꯅ ꯑꯁꯨꯝꯅ ꯃꯉꯣꯟꯗ ꯆꯩꯔꯛꯄꯁꯤꯗ ꯁꯥꯎꯅ "ꯉꯁꯥꯏꯗꯒꯤ ꯂꯦꯝꯅ ꯂꯩꯕ ꯅꯠꯇꯤꯌꯦ, ꯅꯣꯡꯉꯥꯟꯕꯗꯒꯤ ꯑꯩꯁꯨꯅꯦ ꯋꯥꯏ ꯑꯃꯨꯛ ꯁꯤꯠ, ꯋꯥꯏ ꯑꯃꯨꯛ ꯇꯩ, ꯆꯥꯛ ꯑꯃꯨꯛ ꯊꯣꯡ ꯇꯧꯔꯤꯅꯦ, ꯈꯪꯗꯤ ꯈꯪꯗꯅ ꯌꯥꯝ ꯉꯥꯡꯒꯅꯨ." ꯇꯥꯗꯗꯨ ꯁꯥꯎꯅꯤꯡꯕ ꯑꯃꯗꯤ ꯏꯀꯥꯏꯕꯅ ꯂꯣꯏꯔꯝꯃꯤ ꯃꯆꯟꯅꯨꯄꯤ ꯁꯦꯅꯨꯒꯤ ꯋꯥꯉꯥꯡ ꯑꯗꯨꯗ꯫ "ꯍꯣꯏꯅꯦ, ꯅꯪ ꯊꯕꯛ ꯆꯤꯜꯂꯝꯒꯅꯤ, ꯑꯗꯣ ꯅꯪꯕꯨ ꯃꯤ ꯂꯧꯍꯣꯟ ꯐꯨꯛꯄ ꯆꯠꯈꯤ ꯍꯥꯏꯕ ꯈꯪꯂꯤꯕꯅꯤ, ꯈꯔ ꯉꯟꯅ ꯍꯧꯒꯠꯂꯒ ꯇꯧꯕ ꯌꯥꯗ꯭ꯔꯥ ꯍꯥꯏꯕꯅꯤꯗ." "ꯍꯣ ꯌꯥꯔꯦ, ꯇꯥꯖꯅꯤꯡꯗ꯭ꯔꯦ, ꯆꯥꯛꯁꯦ ꯆꯥꯔꯣ" ꯍꯥꯏꯗꯨꯅ ꯆꯥꯛꯌꯣꯝ ꯑꯗꯨ ꯄꯤꯔꯝꯃꯒ "ꯆꯥꯛꯁꯦ ꯆꯥꯔꯣ, ꯑꯩ ꯑꯁ꯭ꯋꯥꯏꯗ ꯂꯩꯔꯨꯈꯤꯒꯦ" ꯍꯥꯏꯔꯝꯗꯨꯅ ꯊꯣꯛꯈꯤ꯫ "ꯊꯣꯏꯕ, ꯅꯪ ꯁꯥꯎꯅꯨꯀꯣ, ꯅꯆꯟꯁꯦ ꯑꯁꯨꯃꯥꯏꯅ ꯑꯗꯨꯝ ꯇꯧꯕꯅꯤ." "ꯁꯥꯎꯗꯦꯗ ꯇꯥꯗ" ꯍꯥꯏꯗꯨꯅ ꯃꯈꯣꯏ ꯄꯨꯟꯅ ꯆꯥꯃꯤꯟꯅꯔꯝꯃꯤ꯫ ꯑꯁꯨꯝꯅ ꯊꯣꯏꯕ ꯑꯃꯗꯤ ꯇꯥꯗ ꯑꯅꯤꯗꯨ ꯆꯥꯛ ꯇꯣꯛꯂꯗꯨꯅ ꯂꯧꯍꯣꯟ ꯑꯃꯨꯛ ꯐꯣꯏꯕ ꯍꯧꯔꯝꯃꯤ꯫ ꯁꯦꯅꯨꯁꯨ ꯊꯣꯏꯕꯒꯤ ꯏꯆꯝ ꯆꯝꯖꯕ ꯏꯄꯪ ꯄꯪꯖꯕ ꯑꯗꯨꯗ ꯊꯣꯏꯕꯁꯦ ꯁꯦꯅꯨꯅ ꯄꯥꯝꯂꯝꯃꯤ꯫ ꯁꯦꯅꯨꯁꯨ ꯆꯠꯈ꯭ꯔꯦ꯫ ꯑꯁꯨꯝꯅ ꯂꯧꯍꯣꯟ ꯐꯣꯏꯕ ꯂꯣꯏꯔꯗꯨꯅ ꯃꯌꯨꯝ ꯍꯜꯂꯛꯂꯝꯃꯤ꯫ ꯊꯣꯏꯕ ꯉꯁꯥꯏ ꯁꯦꯅꯨꯒꯤ ꯃꯑꯣꯡ ꯃꯇꯧꯗꯨ ꯎꯕꯗ ꯁꯦꯅꯨꯕꯨ ꯊꯣꯏꯕꯅꯁꯨ ꯅꯨꯡꯁꯤꯕ ꯐꯥꯎꯔꯝꯃꯤ꯫ ꯃꯇꯝ ꯈꯔ ꯍꯧꯈ꯭ꯔꯦ꯫ ꯊꯣꯏꯕꯁꯨ ꯅꯨꯄꯤ ꯑꯉꯥꯡ ꯊꯤꯕ ꯌꯥꯕ ꯃꯇꯥꯡ ꯑꯣꯏꯔꯛꯂꯝꯃꯤ꯫ ꯃꯗꯣꯝꯆꯥꯗꯨꯅ "ꯏꯕꯨꯡꯉꯣ, ꯊꯣꯏꯕ, ꯅꯪꯕꯨ ꯅꯪꯒꯤ ꯈꯪꯅꯖꯕ ꯅꯨꯄꯤꯒ ꯂꯩꯕ꯭ꯔꯥ? ꯂꯩꯔꯒꯅ ꯄꯨꯁꯤꯜꯂꯛꯑꯣ." ꯊꯣꯏꯕ ꯏꯀꯥꯏꯅ "ꯏꯗꯣꯝꯆꯥ, ꯂꯩꯇꯦꯗ, ꯑꯗꯣ ꯑꯩꯅ ꯄꯥꯝꯖꯕ ꯅꯨꯄꯤ ꯑꯃꯗꯤ ꯂꯩ. ꯅꯨꯄꯤꯗꯣ ꯑꯩꯅ ꯂꯧꯍꯣꯟ ꯐꯣꯏꯔꯨꯕ ꯇꯥꯗꯗꯣ ꯑꯗꯨꯒꯤ ꯃꯆꯟꯅꯨꯄꯤꯅꯤ." ꯃꯗꯣꯝꯆꯥꯗꯣ ꯍꯔꯥꯎꯅ "ꯑꯣ, ꯑꯗꯨ ꯑꯣꯏꯔꯒꯅ ꯑꯩꯈꯣꯏ ꯍꯥꯏꯅꯕ ꯆꯠꯂꯁꯤꯔꯣ?" "ꯍꯣꯏ ꯏꯗꯣꯝꯆꯥ, ꯏꯗꯣꯝꯆꯥ ꯑꯣꯏꯅ ꯐꯒꯗꯕꯗꯣ ꯑꯗꯨꯝ ꯇꯧꯕꯤꯔꯣ." "ꯍꯣꯏ ꯍꯣꯏ ꯍꯣꯏ, ꯑꯗꯨꯗꯤ ꯑꯩ ꯅꯨꯄꯤꯗꯣ ꯍꯥꯏꯅꯕ ꯆꯠꯂꯒꯦꯀꯣ" ꯍꯥꯏꯔꯝꯗꯨꯅ ꯆꯠꯈꯤ꯫ ꯑꯁꯨꯝꯅ ꯊꯣꯏꯕꯒꯤ ꯃꯗꯣꯝꯆꯥꯅ ꯁꯦꯅꯨꯕꯨ ꯍꯥꯏꯕ ꯂꯥꯛꯂꯝꯃꯤ꯫ ꯁꯦꯅꯨꯗꯣ ꯍꯥꯟꯅꯅ ꯊꯣꯏꯕꯕꯨ ꯄꯥꯝꯅ ꯂꯩꯔꯝꯕꯒ ꯌꯥꯝꯅ ꯍꯔꯥꯎꯔꯝꯃꯤ꯫ ꯊꯣꯏꯕ ꯑꯃꯗꯤ ꯁꯦꯅꯨꯕꯨ ꯃꯌꯥꯝ ꯆꯪꯗꯨꯅ ꯂꯨꯍꯣꯡꯕꯤꯔꯝꯃꯤ꯫ ꯊꯣꯏꯕꯅ "ꯑꯣ ꯅꯨꯄꯤ, ꯅꯪꯕꯨ ꯆꯥꯛꯇ ꯂꯣꯏꯔꯕ꯭ꯔꯣ? ꯑꯩ ꯊꯕꯛ ꯆꯠꯄ ꯊꯦꯡꯈ꯭ꯔꯅꯤꯅꯦ." ꯁꯦꯅꯨꯅ "ꯑꯣ ꯂꯣꯏꯗ꯭ꯔꯤꯗ, ꯀꯅꯥꯒꯤ ꯆꯥꯛꯅꯣ ꯅꯨꯄꯥ? ꯅꯪ ꯉꯁꯤꯗꯤ ꯆꯥꯛꯇꯣ ꯆꯥꯗꯕꯤꯗ ꯆꯠꯂꯣ." ꯊꯣꯏꯕ ꯁꯥꯎꯅ "ꯀꯔꯤꯅꯣ ꯅꯨꯄꯤ ꯅꯪꯕꯣ? ꯊꯕꯛ ꯆꯠꯄꯗ ꯆꯥꯛꯄꯨ ꯆꯥꯗꯕꯤꯗ ꯆꯠꯂꯣꯏ, ꯅꯪꯕꯨ ꯀꯔꯤꯅꯣ ꯍꯥ? ꯍꯣꯔꯦꯟ ꯐꯥꯎꯕꯅꯤ ꯑꯩꯅ ꯊꯕꯛ ꯁꯨꯔꯨꯗꯣꯏꯁꯦ ꯀꯣ." "ꯍꯣ, ꯑꯩꯗꯣ ꯉꯝꯗ꯭ꯔꯦ, ꯏꯃꯨꯡꯒꯤ ꯊꯕꯛ ꯃꯌꯥꯝꯁꯨ ꯇꯧ, ꯅꯪꯒꯤ ꯊꯕꯛ ꯆꯠꯄ ꯅꯪꯅꯕ ꯆꯥꯛꯄ ꯊꯣꯡꯒꯗ꯭ꯔꯥ? ꯋꯥꯔꯦ, ꯌꯨꯝꯗꯗꯤ ꯁꯨꯃꯥꯏꯅ ꯇꯧꯖꯔꯛꯇꯦ ꯑꯩ" ꯍꯥꯏꯅ ꯀꯞꯁꯤꯟꯅꯔꯝꯃꯤ꯫ ꯊꯣꯏꯕ ꯈꯔ ꯇꯞꯊꯅ "ꯅꯨꯄꯤ, ꯑꯩꯅ ꯍꯥꯏꯕꯗꯤ ꯅꯪꯕꯨ ꯑꯩꯒꯤ ꯊꯕꯛ ꯆꯠꯄꯒꯤ ꯆꯥꯛꯁꯤ ꯈꯛ ꯊꯣꯡꯕ ꯈꯛꯇꯅꯤ,
nang atopa thabak amata su daude idom jana su mateng yang pangliba dudi nang bu kayang waragen aina nang bu asok nungai na thamliba sibu nang bu yang wara bro chakak thong bada aina nang mandi yam otpi ba nei bi bagi mong dangang ganu ko nupi ho aina haijabati ne ai su ing tham tham matam na go oire thabak khara tawbata matam se a hekta yawi aduna idom cha si su ne chak to khara thong bi ba yari ne madom cha se su chani da khangi sak thong ni di khang de ne thoi ba sauna magi nupi bu phudara I nang na dumai hai bi ya idom cha da ha idom cha se amadi ikhura se ai bu chawna bu hna bada wajarak labani ahal oire ba idom cha amadi ikhura bu ai khoi na ma khoi gi pe na ba se ba taw ga da bani hai na thoi ba do magi nupi bu tap ta ba makai phuram duna thonga thoki senu kapla duna ayo is karino ai bu ba se gi no pasible karai da gi thengna rui na khang de ne nahan mai khoi ta da ga lawon phoi ba de wa ga ka ya ngang de bi to mi na mo ha da na pak tak su tak tawi adu ga hok ching na karino ai bu si mi ma na phu ba da ai she madam cha to pa khanna imong da gi thorak lammi senu a kai dau re nang na mangon chi da kap li ba de o ya ne hang bi da ka du idom cha su mangai ta thui ba gi thabak chat ba gi chak tu da di nang na ba thong ya idom cha su nong he ngan ba da gi na mai thek ta dri phau ba hin kol da som le kari ka da ba da e kari no ni mo nang na hai ri do ba ai bu ahala moi ba gi hin kol koi tu na hin chang tha jin tu na matam gi hin chang adum sari ai no wa ta na ba taw ri adu ka nang na chak khak thong ba si gi ro nang na su yam na ngang li ba se ma si di mau amoi ba gi ma thong ni hai tu na chai ram mi yari noi na khang la ba ni ai bu kari no gi ma pham se de yom palak pa no ai bo hai da tu na saw nei mok da chang ki asum na thoi ba ma di se nu matam ayam bada khana du na lai ram mi thoi ba na hai ba di se nu do ma gi nu pi mo oi ba gi yom gi phisa lon cha taw du na yom da idom cha hoi ka phasana lai yo hai ba ni adu ba se nu na adu pam da ba gi lai kai koi du na lai ning ba gi ma khoi ani toi na khana ram mi se nu na ngasi di kan de awang gi ini lai moi da chalu ge chatta ba koi re hai ne se nu prap mau amoi ba gi chak ising thong ani so khang de nongan baga mapuroi bagi ngarang thabak su bagi phangak pa se lupa manga leibadu mana lupa lau thoklami aduga lupa ani adu thamlam duna chatki thoibana o nupi nang bu kai da leige mapa dam ta thorong ne ngarang gi sida se lupa manga thamlam bani adu lupa ni khangai ram ne lupa hom du nang bu leiram dre ne nang bu low bro madom ja du thorak duna thoiba senu de yum da leite ne ngasai na thokrabani nangi sel mangi hairi baduna karai da thambada no ne idom ja senu du karai da sakrage nongan bada sungai ai gi sel du di ngarang ai thabak suru bagi phangak pa sel ni lupa manga pirak pani adu bu lupa ni khangai ram senu na ga lobra hang gi taw bani da idom ja hai du na hai o senu do horen halaga he khang karai da bu sakri no khang de ne ma so ayok shida thoiba magi nu pi gi ma taw shida yamna sauning lami Senudu handa halakisanu ma khang ne haine singduna thabak chatta khaingai rami somda senu lekai gi ma gamba mau kayama punsiladuna wathingang lami senuna oi ne ai khoi gi di as noi ne di khangoi ko ai gi nupa madom cha makhura loi ni he ai ga matayan dik haujik so ai ne masak singdo amata hek oning da bagi ai nupa na ngarang thabuk suru bagi phangak pa se lupa hum se puduna ne aina chaning ba charu rage haina thora abani kaidau ni yamda suru nei duna leidana e sinua nangi nu pagi se lauri do di horen mana khanga ga phubi roi dra nangbo loge so haira ga loba ya dro nangi nu pa thoi bado yamna di phadi su bano mana kaliba nangbo mana di nungai na di thambani he senu ai khoi da bu noi gi nu pa sigum ba se thok da bagi sum isa na suru leirabani sinua nang de narai bakti thamba sa lagom bani nupa aphaba phangba kai se haiduna makhoi nokminarami senuna inia karai de ki nupa phaba no da madom cha makhura hoi gi ta khali ai gi ti nong ba ta khan bi de ai na hairu ra basune ma de ai ngon da tani ngang li se laikai gi inia duna o atu di masu nangi mi changa chang bi de natte ni
माबु फनदि फबनि हे नंग नै खोइ ग सुम पुन बसिदा नंग सु एखोइ ग चप मानरेदना नंग सु नोइ आ युम दगिदि हाना सुनिंग दबदुम तौरि हाइदा मीना हाइबदा सेनु साउना कनाना हाइरि नोइने मथौ लेक्तदना ngangnariनि इने होइसु मीना तमकपो पाउ तौबिरुनुदा कै कांदबदा हाइरमदुना सेनु साउना चटकी लेकाई इने खोइ मौ मयामदा इस सेनु से साउख्रमा लेमी ai खोइना से हाइरुबगे हाइना दुना नोक्लमी सेनु सु कै कांदबदा मी वांगंगनदना कांदे सेलसिनाने पाना मतप अमा चारगा युमदा मुक इसौ लांगुगे हाइना अद्वाइदा लैबा पटफम अमदा मुक चंगदुना अचत अवंग सिंग येंगदुना ngang noknaduna laithoi सेनु ngaiहak leiraga mayada pana matap ama charaduna isai ka ngangladun laklami thoibana nubi nang asai digi kadai chaloi ha ngara ngai gi thabak subagi se lupa manga pirakpani odu lupa ni khangai nang lowthokpra सेनु sauna mapurai bagi wadu dabada nupa kari no nang na hairi do ba ai ti nang wandagi se lokide I odu de nupi सेल दु कना लौरिबा नंग लौद्रदे सेनु मागी ngamnaba khumla ami o khangde ai khataro yom sida lairiba sibo idom chawi khura hoide sangu wasita bada thoibadu sauna magi nupi bu phurami सेनु mapurai bana phubada kapalau ba hauraklammi thoibagi madom chama khura du maningde hingkhole sang tha du na lairambani mamong nupi सेनु na kapagi makhol dabada pakhatna chen thorei thoibani सेनु phurambadu ubada khamdorei थैबा यारि तो ओने नंगसो खरा फुरदे इमौसिना करी दौरंबगिनो नंगना फुरिबसे मदोम चादुना मो थैबा तो यारि लेकाई ममंगदे इकाई जेको खनरगा ngangnarasune tapna ngangno karigino nupiरा फुरिबदबो फजना हाइनौने नंगबो सेनुना इदोम चासुने फुबा लोइकै लोइरकांदा थोरागा फबगा साबिरनु मखुरादुना इहे मौ नंगबो करिनोने ꯑꯩꯈꯣꯏꯗꯤ ꯅꯪꯕꯨ ꯊꯣꯏꯕꯅ ꯐꯨꯏ ꯍꯥꯏꯕꯁꯤ ꯈꯪꯗꯦꯅꯦ ꯉꯁꯥꯏꯗꯒꯤ ꯃꯅꯤꯡꯗ ꯏꯪꯈꯣꯜꯗ ꯀꯣꯕꯤ ꯆꯥꯔ ꯊꯥꯗꯨꯅ ꯂꯩꯅꯦ ꯅꯣꯏ ꯑꯅꯤ ꯈꯠꯅꯕꯒꯤ ꯃꯈꯣꯜ ꯇꯥꯕꯗ ꯆꯦꯟꯊꯣꯔꯛꯂꯤꯕꯅꯤ ꯑꯗꯨꯒ ꯀꯔꯤꯅꯣ ꯅꯪꯅ ꯍꯥꯏꯔꯤꯕꯗꯨꯕꯣ ꯊꯣꯏꯕꯅ ꯃꯁꯤꯒꯤ ꯅꯨꯄꯤꯁꯦ ꯑꯩꯁꯨ ꯃꯥꯕꯨ ꯌꯥꯝꯅ ꯐꯔꯝꯒꯅꯤ ꯍꯥꯏꯅ ꯂꯧꯔꯨꯕꯅꯤ ꯑꯗꯨꯕꯨ ꯉꯁꯤ ꯃꯥꯅ ꯇꯧꯔꯤꯕ ꯃꯑꯣꯡ ꯃꯇꯧꯁꯤꯕꯨ ꯌꯥꯅꯤꯡꯂꯤꯕ꯭ꯔꯥ ꯍꯥꯏꯕ ꯍꯥꯏꯅ ꯊꯣꯏꯕꯗꯨ ꯁꯦꯅꯨꯗ ꯉꯥꯡꯂꯤ ꯁꯦꯅꯨꯅ ꯑꯣ ꯌꯥꯔꯦ ꯑꯩꯅ ꯂꯥꯟꯕ ꯉꯥꯛꯇꯅꯤ ꯌꯥꯔꯦ नोई कनामता कोनचिना बै पामदे अखोइदी मौ फटबिनिना हाइरमदुना फुक हौगतुना चंखी मदम चामदी मखुराना थोइबदा ngangbirurनुको हाइरमलगा मनिंगदा हेनसांग थाबा चंख्री थोइबसु करिनोंगी मसिगी नुपीसे लौरुबना हाइदुना सोनदुना लेहवी असुमना नुमिदांग असिसु सेनुदु चाका चानिंगदे हाइदुना चादबिदा तोंखी थोइबना चाकलो चाव हाइरबसु सेनुना चानिंगदे हाइदुना यादबदगी थोइबा मदम चामदी मखुरा मखोइसु चाकलो खरा चारगा चानिंगद्रे हाइदुना लोइना होगनखी असुमना तौदुना नोंगा लग्लमी नोंगा लग्लबनिना थोइबगी मदम चादुना सुमांग थेलो वाइशिक वाइरम तौदुना इरुजरमी लोइरगा लाइदुक थाउमै थारमी लोइरगा थोइबगी थबक चटपा नंगनबा चाक थोंगे हाइदुना तौरमी हिंखोलदगी हंगाम खरा हेक्तुना पुख्रीदा चामुरी अदुगा चाखम चंगदुना चाक थोंखी ngaiहak leiraga thoibasु ममानबा मा उनरुदुना युमदा थबक चटपा नंगनबा हंजिलक्लमी थोइबना इस मतम सिदि यामना थेंख्रेदा तौरसे मैबु सेनुदुबु थबक चटपगी चाक लोइख्रबा जाला हाइदुना सेनुबु कौरई सेनु नंगबु चाक लोइरब्रो आई थेंगेने पुथोरओ अवांगलोंगी तादना हाइरंबा मागी युमगी फक्लांग वाइतैबदो nganta lau हाइबनी थेंगबदि सावरनी नंगबो पुथोरओने मदोम चादुना ओ लोरे बुंगो नंग थबक चटपा नंगनबा हाइदना आइना ngसाइना चाक असे लोइदुना लैरबनी लाओ चारो लाओ आइना थिदोक्लगा थंबिरबनी इदोमचा सेनुदि काइदा लेख्रगे ओ सेनुदो मसा ngamdabra khangdene hojik phau hokate is karigi made hojik phau thamiba numit awaton yokrakansida idomcha ai masigi nupisha kamai tawdino khangdreda ngangbasu lawde khangdre ibunga ihengoi masu gyan maina tajaraksani kaim khalluranu adu sharu nangi chatkadaba thabakdo thengkini sakdo satho aduga chatloko asumna hainaduna thoibasu thabak chatkirami thoibagi madom chasu chakumda changki
नुमित असुम थेंजिलक्लमी सेनु तुम्बा याबा तुमुरगा ngarang numidangsu chak chadabagi mabuktu kaimta yawdrabanina chaklablaklammi aduna koina tomsinbadu yadraduna hogalai senuna is matamsidi ayokramалини ahidi onthokna phajana tumuridana ngarang numidangsu chak chadabanina puksisu kaimte yawdre aikoi nupasu thabak chetkhrabanina phare idom chana chakloire haina haikibani ngasaido aduna ai hojikna sinarage aduga chakdo chaba yanaba nare hairadi idom cha so ibo harau harau tobirani khanduna idom cha kai de lege madom cha duna o senu kaidaurage idom cha lai haiduna maningde hingkol surambadu praprapsen thoraklami aduga kaidaure mo nasa ngamdabro nangbo idom cha ai kok sengaudana nongan basu khangaudre numichisu ayau leirami numidangsu saksu sadrabanina saksu yamna lami aduna idom cha ai cha khra sage aduga isase khara phabri yengi haima nangbu ngarang chak chaw haibadi yadido nangsu hoi phare ai chak tu lok thokhige leiramuko idom cha sesu aina haibadi yari poni ai soba aina tanman basidani aduga ina muk achumba saduna ngangineba haiduna matom tanok jerami ngai hak leiraga matom chadu hangam thongba ma yongchak singso matawduna mataida ukabe ayai ba masaplai madu ubada senudi chak amuke hena lamlaklami senua se charu haiduna thami hoidom cha ngarang dege chaka charakta baga yamna lami haiduna chakadu loini hek chathoklami loiraga makok ngawbada phatre haiduna imungda changki masigi mausibu kari mongdone makok ngawbaga sosari chaklam gailamlaga natte aina haibadi masana chabagi kolsi phawbadi phengjaba yaribani hek phengdana changki ai ba mawlaklaga imogi mapa charani khalluba aina oina imobu seba tawbi leire haiduna ngang koladu phengami asumna numit kharani hawkri senu nungaibada mapa leitre nasinaduna thabak lekthokduna leirami thoiba wakhal ama khanduna leirami ngasidi magi nupi si wakhal khara tanaba ma thaurang ama silage khalami madudi senubu gyan taraknaba mana senubu mirai ba hauragi aduga heng mana gyan amuk taraklaba kanda amuk luna nungsina tawbirage khanduna thoiba senubu mirai ba nungsida ba haurai senuna nupa horendi nangna halakpada ngaki saw ayai bado khare hek leiro ei chaningeba thoibana nupi adabu kaino nang horen he kaithel macha dei leiro ei thabak chat pasida yam pharak tani yaroi is karino nupa nangbo aina nong khadok chaninge haibani toina haiba sunati masida yaroi ka haridubu nate nupa nangi se ngonda khana ba hauri raba karino nupi nangbo ngobro yaroi di yaroi nangna suyam chaga ngang libsi karigina ha mina thabai khang chalam dai shida chalo ada is hegi purai basi karino ne hadak marak siba idom cha phabe malai shina loin hek ai ki nupa se ai gi yana dana bataw khraba khangde ai sum saun ngak tawre hairam duna sauna imong da changki thoi basu magi nupi bo khara khanghan ge khanduna magi nupi na haiba wa amata hekta da khailei rami asumna matam khara hawkre nong masenu si kaithel da mana chaning bangadu leige haiduna kaithel da laklammi mapurei ba thoi banasu mana haiba wa amata tabi trabanina masu talladuna masana chaning behen chang adu leiraga chajarage khanduna laglibani asumna senu kaithel aduda sum changlaktuna ngayon phamaduda mana pamliba porong adu leige haiduna khanduna leirami ngaihak asumna nga khanduna leiringai magi manakta nupi ani khagwari sanai asumna ohoi bema nang di handak nupa aphaba ma khangnei hai chumbro nupi amana hoi ni khangnei ye mabuka pha akhrasani ko nupa do adubu ai nupa du da leibadi yaroi aduna thawa yamna nungaite e keidaurage nupa ado phaba do bo nupa do magi nupi leikhidra haidai hoi leikhidra haibani aduna nupa se magi awanungai tatok tasin topham leijadaba jani aduna machani duga yang waraba chani daini o adu oiradi nupa dusu suba no bakali nang mangonda leirodana
nang sunarai bukti dana nupa ngana laikidre nupa dusu magi nupi laikidre nakhoi ani suba nomba kala loire mi na ngang na bataro ni be ma mi kharadi magi nupa adu yamna phari ba nupa do suba nomba kali ba nupa dugi nupi phattaba yam laikhrajani da mapuroi badugi thabak chatpagi ne chak phau thongning daba phururabasu hekta on khatuna chabi imong dugi mi kanam taga tinaba yadabi yam leida ado noi ani di adu oiroi yam nungai na leidoi ni kaino haiduna nupi ani du nokminarami ngasai dei sanari bawari du tabada senu sauning bana loirami aduga magi mathau sunatana mathau saduna masak sukang khangna daba nupi ani dugi manakta changlaklaga khatna ba horaklami senuna o ine amadi ije ai wa mata haijage ine hoina ngasai degi sanari bawari do tabi yadre kari wari no do bo wari sanafam irai leidabadawna swaisida sanari do bo e kari no ni bema nangna prap changlaklaga sidai isau muklang bidi do nangbu khara ngau bro wari sidaraga nangbu pande yaw bro ha nangbu nang nupaga ga sauna bro nangna sawam irai leidabadawna sida changa ga sauri sibo haina tuna makhoi nupi ani do noklami senu sauna mangondaga panba yaw bra kaina hairakpaduda madi magi nupa thoibaga haujik saunaribanina sauningladuna senudu nupi aduda phurui nupi atopaduna senuna nupi amadubu phubaduda manasu senugi masam phoiduna bakhoi ahum ngayon phamaduda phunarei senubu nupi ani aduna taptai phubirami makhoi ahum phunabadu ubada manak adoida nga leiramba mi miyam ama chinchilakduna makhoi ahum bu khamdoklami senudu masam manaka ipapha sauna ngaga mata leidabida mayumda hanki senu sauna khangni masi pumnamakse idom cha phabistabiduna inchin dana aigi nupana ibu mirai hanbani khangni ngasi haiduna sauna mayumda halakduna sumangdagi laktuna madom cha bu kauri idom cha madom cha do maningda henchang makong somduna leirambani senu na kaubudu tabada pakhatna chenthorei mau kaidore haibanu nangbo nangna aduk kana lauri du bong o aphabi sabina no idom cha na aigi nupadi inchin duna aigi yana handriba natro madom cha du sauna mau kari no ne nangna hairi du bong aina thoibada nangga khana na bakari se inchin de ne nangna nabuk aduk yamna phatri du kari gi no ne noibu icha dau na khali bani aidi aduga nangna aduga makai de wa khal no ne nangbo idom cha na phanamak aphabi sa du na su yara ro ye haujikti kana ra roi hairam du na changki ha khangdrida aidi aigi mausenu si icha dau na nuksi bani adu mana khali basina karino ai khangdre masibu karam ka de gyan ka tarak toino khangdre ne ngai hak leiraga thoibasu mayum halaklami thoiba halaktuna magi ka da changakpada senu do isau sauna leirambadu uribani adubu thoiba senu da kai daurage hangdi senu bu matam khara gyan danaba mana dauriba singsi lale haibadu mana khangjatri phawbudi haina khanduna thoiba wa kaimta nganglamdi sakcha thoklaga tumina tumki senu magi nupada sauningna yenglaga khalli masi nupase kari nupano aina thawai asap nungaitana leiri siphaw hek hangbide hairamduna masu domki asumna nongaladuna thoiba haugalami aduga hanage matawgum thabak adum chatki aduga senu namaga manaba maulam kelam haibi khara leiri dugi manakta masu chatki aduga makhoi ponduna laikai asigi mi kana kaidoba kari tawba haina wari sanaduna noknaduna leirami numidang taraga mayum halaktuna amuk matom chada khanaba hawi asigumba senugi matawsida madom cha amadi makhura sutallabani adubu maulam kelam haibiga manaba hauna de khanduna makhoi senuga manaramdi senuna khanaba haurabasu makhoi tumina laithui asigumba matawsina hena senudu madom cha amadi makhurabu sauning behelami adubu makhoi na tumina lairabanina ma matom ta ngangbadu talladuna hekta maktok chaki asumna senubu magi mapuraiba amadi madom cha makhurana kaimta haibidabadagi laikai de senuna makhoi imongse phattaba miga leiminarabanina yamna ware haiduna matam ayambada lei senuga puliba nupi singchesu makhoi gi imungda tinaba yadaba ngaktanina senuga chapmani makhoi masen makhoi gi wari linaduna amana amabu thaugatna duna leini
असुमना मतम खरा हौखि चही अमगी अमुक्तंग लाकपा निंगोल चाकौबसु लाकलम्मी सेनुसु मनाउ नुपाना चाकौबगी पाउ हाइबा लाकलम्मी सेनुसु चत्तोइने हाइदुना के मौबा हौरम्मी मपामदा पुनबा पोचैसु मागी नुपा थोइबना सेल ओइना पिरकलम्मी सेनुसु सेल सिंदु लौसिन्दुना मागी अपाम अपाम्बा पोचै लैरदुना केथादुना चटके खलम्मी अदुगा मागी ममानबी सिंदुसु मागी मागी अपाम्बा कया हाइनादुना मखोइ पुन्ना हिया कैगी निंगोल चाकौबा ngainaki असुमना खंदुना लैरकपना निंगोल चाकौबसु यौरक्लदुना मिपुम खुदिंगमक महै महै चाकौबा चटनारम्मी सेनुदु मपामदा निंगोल चाकौबा चटलम्मी लंबीदा मतै मनाउ अमा कैथेल मचादा चाकौबगी हैरा अहाउ अथुम कया मागी नुपीना पुनबा लैबीदुना लैरम्मी सेनुसु मपामदा चाकौबा चटपगी मासु कैथेलदगी पोचै खरा लैखिगा हाइदुना चंगकपनी नुपादुना नुपी नंगबु यारद्रने खरगा लैखिसिनी होरे नंगबु मयामने यामना पुरकलगा नंगना खितंग पुरकपदु इकाइनिने नुपीदुना नुपा यारनिदा असुक याम लैरसिबो होरेन ऐ माइ कैसु सोपरोय नंगना असुक यामना लैबिरिसिदी नंगना इबु नुक्सिना लुना तौबिरिसिना याजरेदा चाकौबगी पोती नंगना ngahandigi लैरकपना असुक यामसिबु ऐ पुबगा ngammaroida हाइनादुना हराउना नोकमिनादुना चटकी नुपादुना होय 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 फरसे नंग थेंख्रनी थिनबिरगे लाओ हाइदुना चटमिनाखी मसी उबदा सेनुदु मथमोइदा यामना नुंगाइरमदे मासु मागी नुपा थोइबना असुमना तौबिरदि खलकलम्मी अदुबु ममांगदा माना मागी मपुरैबा थोइबबु थवैबिदबा थबक चटपगी चाकफाउ थोंबिदबा कयासि निंगसिंगलुरगा ngasi सेनु मतोमदा यामना नुंगाइदबु पोक्लम्मी सेनुसु पोचै खरा लैरदुना मपामदा लाक्ले ममाना थोंगालदा सेनु पोक्लम्मी अदुगा मखोइ चंगमिनरेई ममादुना इबेमा सेनुआ नंगबु थोइबना थिलक्ट्रदि कैदौरे माबु ngasi चाकौबा नुमिचिदा थबक चटखिब्रो सेनु इकाइना माना मयुमदा तौरिबा सिंगदुदि ममा होइदि खंगदबनिना सेनुना हाइरेई इमा ऐना यारनी ऐ खोंगना सुम चेख्रगे हाइदुना इथंदा लाक्लबनी होय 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 अदु बोइनदि फरेसि लाओ लाओ ऐना ngसाइना चाक लोइरबनी चारुरसि ननाउ नुपाना सुने नंग मंगाइरिबनी हाइरदुना मखै पुन्ना हराउ हराउ चाक चामिनादुना लोइरगा सेनुना ngसाइ कैथेलदगी लैरकपा हैयदु चामिनारमी नमिदांग वाइरम ओइरदुना सेनु मयुमदा हलक्लमी थोइबदु हिंखोलगी संबल अतेकपदु सेमजिनदुना लैरमी ngasidi senudu ngahankhaiga manade ngasidi mama wamo oibagi waishit wairam dauduna sandi haya changlakpagi dukat pathoraklami adu ubada madom chadu ngai madom chaduna asibu senu nadro kainu maadi ngasidi laidu kathaine mabu gyan taraba sala gyan batarabadi ahidinu ngai charani dako haina murum soli senu laidu kat paloiduna madom chabu kauri इथोमचा ngasiदगिदि ऐखोइ पुन्ना चामिनरसि ऐ इथोमचाने यादबा अमदा तौररोय ऐ इथोमचाबु ऐगी इनिमपोकनि हाइना खंजरगे हाइदुना खरुमि मदोमचादुना सेनुआ अदुनि मौ हाइसिदि अदुमना ज्ञान दाना लैगदबनि नपुरैबगी सेबा निंगथीना तौदुना लैगदबनि नंगबु इथोमचानसु इचा निंगोलमकनि खंदुना नुक्सिरिबनिने हाइदुना नुक्सिना कोनबिरमि असुमना मखोइ हराउ हराउ चाक थोंमिनरमी ngaihak leiraga thoiba sohalakle ngahan kai tawdaba mawng ama ubaduda thoiba yamna ngakna khalami korino ni ngasi sibo eigi nupi senu si gyan tarba jala idom jaga chaka thongminarami sibo haina khanduna thoibana idom chak loirbo ai jarage hoi loire ibongo ngasi di senu na thongi senu se gyan tarabani nangi chak thiragi ibongo सेनु मपुरैबा थोइबदा हाइरमी ऐ लानख्रे ऐना ngahankhai तौरिबा सिंगदो ngasiदगी हानाको ऐखोइ पुन्ना नुंगसिनना लैमिनरसि मखुरादुसु चाकसाबा चंगलकलमी सेनुना खुरा ऐ लानख्रे नमौबु ngakपियो हाइदुना खुरुममी थोइबना नुपी नंगना सुमना ग्यान तारकपा मिकुपसिबनी ऐना ngairibasi हाइदुना मखोइ पुन्ना हराउना चाक चामिनरमी नोंगालदुना सेनु मौ ओइबगी थबक पुमना मक्तौरदुना लैरमी
ꯍꯥꯟꯅꯒꯤ ꯃꯤꯋꯥ ꯉꯥꯡꯕ ꯂꯝꯀꯦꯠꯂꯝ ꯍꯩꯕꯤ ꯃꯧꯗꯨ ꯑꯣꯏꯗ꯭ꯔꯦ꯫ ꯑꯁꯨꯝꯅ ꯁꯦꯅꯨ ꯒ꯭ꯌꯥꯟ ꯇꯥꯅ ꯂꯩꯗꯨꯅ ꯃꯄꯨꯔꯣꯏꯕ ꯑꯃꯗꯤ ꯃꯗꯣꯝꯆꯥ ꯃꯈꯨꯔꯥ ꯂꯩꯀꯥꯏꯒꯤ ꯃꯧꯁꯤꯡꯒ ꯂꯣꯏꯅꯅ ꯍꯔꯥꯎꯅ ꯅꯨꯡꯉꯥꯏꯅ ꯄꯥꯟꯈꯤ꯫ ꯈꯨꯟꯗꯨꯒꯤ ꯆꯥꯎꯈꯠꯄ ꯌꯥꯅꯅꯕ ꯊꯕꯛ ꯊꯧꯔꯝ ꯀꯌꯥ ꯇꯧꯗꯨꯅ ꯂꯩꯀꯥꯏꯒꯤ ꯅꯨꯄꯤꯁꯤꯡꯗ ꯁꯦꯟꯊꯣꯛ ꯂꯝꯕꯤ ꯀꯌꯥ ꯄꯤꯕꯤꯗꯨꯅ ꯂꯩꯀꯥꯏ ꯑꯁꯤꯕꯨ ꯆꯥꯎꯈꯠꯅꯕ ꯍꯣꯠꯅꯔꯝꯃꯤ꯫ ꯂꯩꯀꯥꯏꯅ ꯊꯣꯏꯕ ꯑꯃꯗꯤ ꯁꯦꯅꯨꯕꯨ ꯌꯥꯝꯅ ꯅꯨꯡꯁꯤꯕꯤꯗꯨꯅ ꯃꯈꯣꯏ ꯄꯨꯟꯅ ꯍꯔꯥꯎꯅ ꯅꯨꯡꯉꯥꯏꯅ ꯂꯩꯃꯤꯟꯅꯈꯤ꯫